ꯃꯌꯥꯝꯕꯨ ꯑꯍꯥꯟꯕꯃꯛꯇꯗ ꯖꯦꯁꯤ ꯅꯤꯡꯊꯧꯖꯥꯅ ꯏꯀꯥꯏ ꯈꯨꯝꯅꯕ ꯎꯠꯆꯔꯤ꯫ ꯉꯁꯤꯁꯨ ꯃꯍꯧꯁꯥꯒꯨꯝ ꯃꯌꯥꯝꯒꯤ ꯑꯋꯥ ꯄꯣꯊꯥꯕꯗ ꯉꯥꯏꯍꯥꯛꯇ ꯑꯣꯏꯔꯕꯁꯨ ꯃꯇꯦꯡ ꯄꯥꯡꯖꯕ ꯑꯣꯏꯅ ꯅꯤꯡꯊꯧ ꯒꯗꯥꯙꯔ ꯍꯥꯏꯕ ꯋꯥꯔꯤꯗꯨꯒꯤ ꯐꯨꯜ ꯁ꯭ꯇꯣꯔꯤ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯃꯥꯡꯉꯩꯗ ꯂꯥꯏꯒ ꯃꯤꯒ ꯁꯝꯅꯔꯤꯉꯩꯗ ꯅꯨꯃꯤꯠꯀꯤ ꯃꯖꯥ ꯏꯕꯦꯝꯃ ꯁꯥꯕꯣꯜꯂꯩꯃ ꯀꯧꯕꯤ ꯑꯁꯤꯒꯤ ꯃꯁꯛ ꯃꯐꯖ ꯑꯁꯤ ꯍꯥꯏꯅꯤꯡꯉꯥꯏ ꯂꯩꯇꯅ ꯐꯖꯩ꯫ ꯃꯥꯒꯤ ꯃꯁꯥꯗ ꯑꯋꯥꯠꯄ ꯂꯩꯇꯅ ꯅꯤꯡꯊꯤꯖꯕ ꯐꯖꯕ ꯑꯁꯤꯗ ꯃꯤ ꯂꯥꯏ ꯄꯨꯝꯅꯃꯛꯅ ꯃꯥꯕꯨ ꯀꯜꯂꯛꯇꯕ ꯂꯩꯔꯝꯗꯦ꯫ ꯑꯁꯨꯝꯅ ꯂꯩꯔꯛꯄꯅ ꯃꯥꯕꯨ ꯎꯔꯨꯕ ꯃꯤ ꯂꯥꯏꯒꯤ ꯄꯥꯈꯪꯁꯤꯡꯅ ꯃꯥꯕꯨ ꯄꯥꯝꯖꯩ, ꯅꯨꯡꯁꯤꯖꯩ ꯍꯥꯏꯗꯕ ꯅꯤꯄꯥ ꯑꯃꯠꯇ ꯌꯥꯎꯔꯝꯗꯦ꯫ ꯃꯤꯄꯨꯝ ꯈꯨꯗꯤꯡꯒꯤ ꯃꯐꯝꯗ ꯃꯥꯕꯨ ꯃꯤꯇꯥꯕ ꯄꯣꯛꯄꯤ ꯅꯨꯄꯤ ꯂꯩꯁꯥꯕꯤ ꯍꯥꯏꯕꯗꯨ ꯑꯣꯏꯗꯨꯅ ꯂꯩꯔꯦ꯫ ꯃꯇꯝ ꯑꯁꯤꯗ ꯕ꯭ꯔꯍꯃꯟ ꯅꯤꯄꯥ ꯃꯍꯩ ꯅꯤꯡꯊꯤꯅ ꯍꯩꯔꯕ ꯅꯟꯗꯂꯥꯟ ꯀꯧꯕ ꯑꯁꯤꯅ ꯃꯥꯒꯤ ꯅꯥꯛꯇ ꯂꯥꯛꯇꯨꯅ ꯃꯥꯕꯨ ꯄꯥꯝꯖꯩ, ꯅꯨꯡꯁꯤꯖꯩ ꯍꯥꯏꯔꯔꯦ꯫ ꯋꯥꯗꯨ ꯇꯥꯕꯗ ꯁꯥꯕꯣꯜꯂꯩꯃ ꯏꯕꯦꯝꯃꯅ ꯕ꯭ꯔꯍꯃꯟ ꯃꯆꯥꯒꯤ ꯃꯐꯝꯗ ꯑꯁꯨꯝꯅ ꯍꯥꯏꯖꯔꯛꯈꯤ, "ꯍꯦ ꯕ꯭ꯔꯍꯃꯟ ꯑꯊꯣꯏꯕ, ꯑꯩꯗꯤ ꯅꯨꯃꯤꯠ ꯀꯧꯕ ꯂꯥꯏꯒꯤ ꯃꯆꯥꯅꯤ, ꯑꯗꯨꯒ ꯅꯪꯅ ꯇꯥꯏꯕꯪ ꯃꯤꯑꯣꯏꯕꯅꯤ꯫ ꯑꯗꯨꯅ ꯅꯪꯒ ꯑꯩꯒ ꯂꯩꯃꯤꯟꯅꯕꯗ ꯂꯥꯏ ꯑꯣꯏꯕ ꯑꯩꯈꯣꯏꯒꯤ ꯃꯒꯨꯟ ꯃꯌꯦꯡ ꯇꯥꯏ꯫ ꯑꯗꯨꯒꯤꯁꯨ ꯃꯊꯛꯇ ꯑꯩꯕꯨ ꯄꯣꯛꯄ ꯏꯄꯥ ꯏꯕꯨꯡꯉꯣ ꯑꯁꯤꯁꯨ ꯇꯥꯏꯕꯪ ꯄꯥꯟꯕꯕꯨ ꯑꯃꯝꯕ ꯑꯉꯥꯟꯕ ꯈꯥꯏꯕꯤꯔꯤꯕ, ꯇꯥꯏꯕꯪꯅ ꯑꯌꯨꯛ ꯅꯨꯃꯤꯗꯥꯡ ꯈꯨꯔꯨꯝꯅꯔꯤꯕ, ꯃꯇꯝ ꯑꯍꯨꯝꯒꯤ ꯆꯀ꯭ꯔꯅꯨꯡꯗ ꯀꯥꯏꯍꯟꯗꯅ ꯆꯠꯂꯤꯕ ꯏꯄꯥꯅꯤ꯫ ꯃꯍꯥꯛꯀꯤ ꯃꯐꯝꯗ ꯎꯗꯕ ꯈꯪꯗꯕ ꯂꯩꯇꯕꯅꯤ" ꯍꯥꯏꯔꯛꯈꯤ꯫ ꯋꯥꯗꯨ ꯇꯥꯔꯒ ꯕ꯭ꯔꯍꯃꯟ ꯃꯆꯥ ꯑꯗꯨꯅ ꯑꯃꯨꯛ ꯍꯥꯏꯔꯛꯏ, "ꯑꯩꯅ ꯅꯪꯕꯨ ꯍꯦꯟꯅ ꯄꯥꯝꯂꯤꯕꯁꯤ ꯑꯗꯨꯒꯨꯝꯕ ꯃꯇꯝ ꯑꯍꯨꯝꯕꯨ ꯄꯨꯕꯤꯔꯤꯕ, ꯇꯥꯏꯕꯪꯕꯨ ꯑꯃꯝ ꯑꯉꯥꯟ ꯈꯥꯏꯕꯤꯔꯤꯕ ꯏꯕꯨꯡꯉꯣ ꯃꯥꯒꯤ ꯃꯆꯥꯅꯤ ꯍꯥꯏꯕꯗꯨꯅ ꯍꯦꯟꯅ ꯄꯥꯝꯕ ꯍꯦꯟꯖꯤꯜꯂꯛꯂꯦ꯫ ꯏꯕꯦꯝꯃꯅ ꯆꯥꯟꯕꯤꯗꯨꯅ ꯑꯩꯕꯨ ꯅꯪꯒꯤ ꯅꯨꯡꯁꯤꯕ ꯆꯥꯟꯅꯕ ꯅꯤꯄꯥ ꯑꯣꯏꯍꯟꯕꯤꯌꯨ" ꯍꯥꯏꯔꯕꯗ, ꯏꯕꯦꯝꯃꯅ ꯍꯟꯅ ꯍꯟꯅ ꯇꯤꯟꯅꯕ ꯇꯣꯠꯅꯕ ꯌꯥꯗꯦ, ꯑꯗꯨꯒ ꯂꯥꯏ ꯑꯩꯈꯣꯏꯗꯤ ꯃꯅꯝꯗ ꯂꯧꯗꯨꯅ ꯆꯥꯕꯅꯤ, ꯑꯗꯨꯒ ꯇꯥꯏꯕꯪ ꯅꯈꯣꯏꯅ ꯃꯍꯥꯎ ꯈꯪꯅꯕ ꯆꯥꯕꯅꯤ꯫ ꯃꯔꯝ ꯀꯌꯥꯃꯔꯨꯝ ꯂꯩꯕꯅ ꯇꯥꯏꯕꯪ ꯃꯤ ꯅꯈꯣꯏꯒ ꯂꯥꯏ ꯑꯩꯈꯣꯏꯒ ꯀꯔꯝꯅ ꯌꯨꯝ ꯄꯥꯟꯃꯤꯟꯅꯒꯗꯧꯔꯤꯕꯅꯣ? ꯑꯩꯕꯨ ꯂꯥꯌꯥꯝꯁꯤꯡꯅ ꯅꯣꯛꯅꯔꯛꯀꯅꯤ꯫ ꯃꯇꯝ ꯑꯗꯨꯗ ꯏꯄꯥ ꯏꯕꯨꯡꯉꯣꯅ ꯏꯀꯥꯏꯗꯨꯅ ꯏꯊꯛꯇ ꯁꯥꯞ ꯇꯧꯈꯤꯕ ꯊꯣꯛꯂꯕꯗꯤ ꯑꯩꯗꯤ ꯃꯥꯡꯖꯕ ꯍꯥꯏꯕꯗꯨ ꯑꯣꯏꯔꯒꯅꯤ꯫ ꯑꯗꯨꯅ ꯍꯦ ꯕ꯭ꯔꯍ꯭ꯃꯟ ꯑꯊꯣꯏꯕ, ꯅꯪꯅ ꯑꯩꯕꯨ ꯉꯥꯛꯄꯤꯌꯨ, ꯅꯠꯇ꯭ꯔꯕꯗꯤ ꯑꯩꯈꯣꯏ ꯑꯅꯤꯃꯛ ꯑꯋꯥꯕ ꯁꯣꯏꯗꯅ ꯇꯥꯔꯒꯅꯤ" ꯍꯥꯏꯔꯛꯈꯤ꯫ ꯋꯥꯗꯨ ꯇꯥꯔꯕ ꯐꯥꯎꯕ ꯕ꯭ꯔꯍ꯭ꯃꯟ ꯃꯆꯥ ꯑꯗꯨꯅ ꯍꯟꯕ ꯂꯩꯇꯅ ꯃꯥꯕꯨ ꯅꯨꯡꯁꯤ ꯄꯥꯝꯃꯤ ꯍꯥꯏꯕ ꯋꯥꯍꯩ ꯑꯗꯨ ꯂꯦꯞꯇꯅ ꯍꯥꯏꯔꯕꯗ, ꯄꯨꯝꯅꯃꯛꯅ ꯆꯠꯂꯤꯕ, ꯉꯥꯡꯂꯤꯕ, ꯈꯪꯂꯤꯕ, ꯎꯔꯤꯕ ꯅꯨꯃꯤꯠ ꯀꯧꯕ ꯂꯥꯏꯅ ꯁꯥꯎꯔꯗꯨꯅ ꯑꯁꯨꯝꯅ ꯁꯥꯞ ꯇꯧꯔꯛꯈꯤ, "ꯍꯦ ꯕ꯭ꯔꯍ꯭ꯃꯟ ꯃꯆꯥ, ꯅꯪꯅ ꯀꯔꯤꯒꯤ ꯅꯨꯄꯤ ꯃꯁꯥꯅ ꯌꯥꯗꯅ ꯑꯁꯦꯡꯕ ꯃꯊꯃꯣꯏꯒꯤ ꯑꯣꯏꯕ ꯋꯥꯐꯝꯁꯤꯡ ꯍꯥꯏꯖꯔꯕ ꯐꯥꯎꯕ ꯅꯪꯅ ꯅꯤꯄꯥꯅꯤ ꯈꯟꯗꯨꯅ ꯍꯟꯅ ꯍꯟꯅ ꯏꯆꯥꯅꯨꯄꯤꯒꯤ ꯃꯐꯝꯗ ꯋꯥꯐꯝ ꯑꯗꯨ ꯍꯥꯏꯔꯤꯕꯅꯣ? ꯅꯍꯥꯛ ꯕꯦꯗ ꯐꯅ ꯍꯩꯔꯕꯁꯨ ꯕꯦꯗꯒꯤ ꯋꯥꯐꯝꯗꯤ ꯈꯪꯗ꯭ꯔꯤ꯫ ꯑꯗꯨꯅ ꯅꯐꯝꯗ ꯕꯣꯔ ꯑꯃ ꯄꯤꯔꯕꯅꯤ꯫ ꯑꯩꯒꯤ ꯏꯆꯥꯗꯤ ꯇꯥꯏꯕꯪ ꯅꯍꯥꯛꯀ ꯂꯩꯃꯤꯟꯅꯕ ꯌꯥꯗꯕꯅ ꯅꯪꯅ ꯍꯥꯏꯕꯗ ꯌꯥꯗ꯭ꯔꯦ꯫ ꯅꯪꯅꯗꯤ ꯏꯆꯥꯅꯨꯄꯤ ꯂꯥꯏ ꯑꯣꯏꯕꯤꯕꯨ ꯅꯪꯒꯤ ꯑꯣꯏꯅꯤꯡꯏ꯫ ꯅꯍꯥꯛ ꯙꯔꯃ ꯃꯁꯛ ꯈꯪꯗꯕ ꯕ꯭ꯔꯍ꯭ꯃꯟꯅꯤ꯫ ꯑꯗꯨꯅ ꯅꯍꯥꯛ ꯃꯊꯪꯒꯤ ꯃꯄꯣꯛꯇ ꯍꯤꯡꯆꯥꯕ ꯃꯌꯥ ꯌꯥꯝꯅ ꯍꯩꯕ ꯑꯃ ꯑꯣꯏꯅ ꯄꯣꯛꯂꯨꯔꯣ" ꯍꯥꯏꯅ ꯁꯥꯞ ꯇꯧꯔꯛꯈꯤ꯫ ꯅꯨꯃꯤꯠ ꯀꯧꯕ ꯂꯥꯏꯒꯤ ꯑꯁꯥꯎꯕꯒꯤ ꯃꯇꯧꯅ ꯄꯤꯔꯛꯈꯤꯕ ꯁꯥꯞ ꯑꯗꯨ ꯇꯥꯔꯒ ꯕ꯭ꯔꯍ꯭ꯃꯟ ꯃꯆꯥ ꯍꯤꯡꯅ ꯍꯤꯡꯅ ꯀꯞꯄ ꯍꯧꯔꯛꯂꯦ꯫ ꯃꯥꯅ ꯃꯈꯨꯠ ꯑꯅꯤ ꯂꯣꯟꯅꯗꯨꯅ ꯍꯥꯏꯖꯔꯛꯈꯤ, "ꯍꯦ ꯏꯕꯨꯡꯉꯣ, ꯑꯃꯝꯕ ꯑꯉꯥꯟꯕ ꯈꯥꯏꯕꯤꯔꯤꯕ ꯏꯕꯨꯡꯉꯣ, ꯅꯪꯗꯤ ꯃꯇꯝ ꯑꯍꯨꯝ ꯄꯨꯗꯨꯅ ꯇꯥꯏꯕꯪ ꯖꯤꯕꯁꯤꯡꯕꯨ ꯌꯣꯛꯄꯤ ꯊꯥꯛꯄꯤꯔꯤꯕ ꯂꯥꯏ ꯄꯨꯝꯅꯃꯛꯇꯒꯤ ꯑꯊꯣꯏꯕ ꯂꯥꯏ ꯑꯣꯏꯅ ꯂꯩꯕꯤꯔꯤꯕ ꯏꯕꯨꯡꯉꯣ, ꯅꯅꯥꯏ ꯇꯣꯜꯂꯕ ꯕ꯭ꯔꯍ꯭ꯃꯟ ꯃꯆꯥ ꯑꯩꯉꯣꯟꯗ ꯄꯤꯕꯤꯔꯤꯕ ꯌꯥꯊꯪ ꯑꯗꯨ ꯅꯅꯥꯏ ꯑꯩꯅ ꯈꯟꯖꯕꯗ ꯈꯔ ꯂꯨꯝꯃꯟꯕ ꯃꯥꯜꯂꯤ꯫ ꯇꯥꯏꯕꯪꯗꯤ ꯃꯄꯨ ꯃꯥꯅ ꯁꯦꯝꯕꯤꯔꯛꯄꯗ ꯑꯄꯥꯝꯕ ꯅꯨꯡꯁꯤꯕ ꯍꯥꯏꯕꯁꯤ ꯊꯝꯕꯤꯔꯝꯕꯗꯒꯤ ꯅꯅꯥꯏ ꯕ꯭ꯔꯍ꯭ꯃꯟ ꯃꯆꯥ ꯑꯩꯅ ꯏꯟꯈꯠꯂꯛꯄꯒꯤ ꯍꯧꯅꯕ ꯂꯧꯅꯕ ꯌꯥꯏ ꯅꯠꯇ꯭ꯔꯒ ꯌꯥꯗꯦ ꯍꯥꯏꯕ ꯋꯥꯐꯝꯗꯨ ꯅꯥꯊꯩꯗꯨꯅ ꯊꯝꯈ꯭ꯔꯒ, ꯑꯄꯥꯝꯕꯅ ꯍꯦꯜꯂꯛꯇꯨꯅ ꯅꯆꯥ ꯏꯕꯦꯝꯃꯒꯤ ꯃꯐꯝꯗ ꯑꯄꯥꯝ ꯅꯨꯡꯁꯤ ꯍꯥꯏꯕ ꯋꯥꯐꯝ ꯑꯁꯤ ꯊꯝꯖꯔꯨꯔꯦ꯫ ꯅꯅꯥꯏ ꯑꯩꯅ ꯈꯟꯖꯕꯗꯗꯤ ꯏꯕꯨꯡꯉꯣ, ꯅꯪꯅ ꯅꯅꯥꯏꯗ ꯄꯤꯕꯤꯔꯤꯕ ꯌꯥꯊꯪ ꯑꯗꯨ ꯈꯔ ꯀꯟꯃꯟꯕ ꯍꯦꯟꯖꯟꯕ ꯃꯥꯜꯂꯤ꯫ ꯑꯗꯨꯅ ꯕꯦꯗꯅ ꯍꯥꯏꯕꯗ ꯑꯄꯥꯝꯕ ꯅꯨꯡꯁꯤꯕ ꯍꯥꯏꯕꯁꯤꯗꯤ ꯗꯣꯁ ꯂꯩꯇꯦ ꯍꯥꯏꯅ ꯅꯅꯥꯏꯅ ꯇꯥꯖꯩ꯫ ꯑꯗꯨꯅ ꯅꯅꯥꯏ ꯑꯩꯅ ꯅꯨꯡꯁꯤꯖꯕ ꯑꯄꯥꯝꯕꯗꯨ ꯃꯥꯒꯤ ꯃꯐꯝꯗ ꯐꯣꯡꯗꯣꯛꯆꯔꯨꯔꯦ꯫ ꯃꯁꯤꯗ ꯅꯅꯥꯏ ꯕ꯭ꯔꯍ꯭ꯃꯟꯒꯤ ꯀꯔꯤ ꯏꯔꯥꯜ ꯂꯩꯕꯒꯦ ꯍꯪꯖꯔꯛꯈꯤ꯫ ꯕ꯭ꯔꯥꯍꯃꯟ ꯃꯆꯥꯒꯤ ꯋꯥꯗꯨ ꯇꯥꯔꯒ ꯅꯨꯃꯤꯠ ꯀꯧꯕ ꯂꯥꯏ ꯑꯗꯨꯅ ꯍꯥꯏꯔꯛꯈꯤ, "ꯍꯦ ꯕ꯭ꯔꯥꯍꯃꯟ ꯃꯆꯥ, ꯅꯪꯅ ꯍꯥꯏꯔꯤꯕꯗꯨ ꯑꯩꯁꯨ ꯈꯪꯏ꯫ ꯑꯗꯨꯝ ꯑꯣꯏꯅꯃꯛ ꯅꯨꯡꯁꯤ ꯄꯥꯝꯃꯤ ꯍꯥꯏꯗꯨꯅꯁꯨ ꯃꯁꯥꯅ ꯌꯥꯗꯕ ꯃꯤꯁꯛꯇ ꯇꯠꯇꯅ ꯅꯨꯡꯁꯤ ꯄꯥꯝꯃꯤ ꯍꯥꯏꯔꯨꯔꯕꯗꯤ ꯃꯗꯨꯒꯤ ꯗꯣꯁ ꯁꯣꯏꯗꯅ ꯐꯪꯒꯅꯤ꯫ ꯅꯪꯅꯗꯤ ꯅꯨꯡꯁꯤꯖꯕ, ꯃꯤ ꯑꯗꯨꯅꯗꯤ ꯄꯥꯝꯖꯗꯕ ꯑꯣꯏꯔꯕꯗꯤ ꯑꯅꯤꯗꯨꯒꯤ ꯃꯔꯛꯇ ꯅꯤꯡꯕ ꯀꯥꯏꯕ ꯑꯃ ꯌꯥꯎꯒꯗꯧꯔꯤꯕꯅꯤ꯫ ꯅꯪꯅꯗꯤ ꯏꯆꯥꯕꯨ ꯅꯨꯡꯁꯤ ꯄꯥꯝꯕꯗ ꯑꯀꯥꯏꯕ ꯂꯩꯇꯦ ꯍꯥꯏꯔꯤꯕ, ꯑꯗꯨꯒ ꯏꯆꯥ ꯅꯨꯄꯤꯅꯗꯤ ꯃꯥꯒꯤ ꯑꯄꯥꯝꯕ ꯑꯅꯤꯡꯕ ꯑꯃ ꯂꯩꯔꯝꯕ ꯊꯣꯛꯂꯕꯗꯤ ꯃꯥꯒꯤ ꯑꯅꯤꯡꯕ ꯑꯄꯥꯝꯕꯗꯨ ꯊꯨꯒꯥꯏꯕꯒꯤ ꯅꯪꯒꯤ ꯅꯐꯝꯗ ꯑꯆꯧꯕ ꯗꯣꯁ ꯑꯃ ꯐꯪꯒꯗꯧꯔꯤꯕꯅꯤ꯫ ꯑꯗꯨꯅ ꯑꯩꯅ ꯁꯥꯎꯗꯨꯅ ꯅꯐꯝꯗ ꯁꯥꯞ ꯑꯁꯤ ꯇꯧꯔꯤꯕꯅꯤ" ꯍꯥꯏꯔꯛꯂꯤ꯫ ꯋꯥꯗꯨ ꯇꯥꯔꯒ ꯕ꯭ꯔꯥꯍꯃꯟ ꯃꯆꯥ ꯑꯗꯨꯅ ꯈꯜꯂꯤ, "ꯍꯥꯏꯔꯤꯕ ꯋꯥꯐꯝ ꯑꯁꯤꯗꯤ ꯆꯨꯝꯃꯤꯅ꯫ ꯑꯩꯅ ꯃꯥꯕꯨ ꯐꯅ ꯌꯥꯝꯅ ꯅꯨꯡꯁꯤꯖꯔꯕꯁꯨ, ꯃꯥꯅ ꯑꯩꯅ ꯄꯥꯝꯂꯤꯕ, ꯅꯨꯡꯁꯤꯔꯤꯕ ꯑꯁꯤꯒꯨꯝ ꯑꯇꯣꯞꯄ ꯑꯩꯒꯨꯝꯕ ꯑꯃ ꯂꯩꯔꯝꯕ ꯇꯥꯔꯕꯗꯤ, ꯕ꯭ꯔꯥꯍꯃꯟ ꯃꯆꯥ ꯑꯩꯕꯨ ꯀꯤꯕꯗꯒꯤ ꯃꯥꯅ ꯌꯥꯕ ꯇꯥꯔꯕꯁꯨ, ꯃꯄꯨꯛꯅꯤꯡꯗꯗꯤ ꯃꯥꯅ ꯄꯥꯝꯈꯤꯕ, ꯅꯨꯡꯁꯤꯈꯤꯕ ꯑꯗꯨꯒꯤ ꯋꯥꯈꯜꯗ ꯃꯥꯒꯤ ꯁꯌꯥꯒꯤ ꯃꯨꯔꯇꯤꯗ ꯃꯃꯤꯠꯇ ꯎꯗꯨꯅ ꯃꯇꯝ ꯈꯨꯗꯤꯡꯗ ꯂꯩꯒꯗꯧꯔꯤꯕꯅꯤ" ꯈꯟꯗꯨꯅ ꯕ꯭ꯔꯥꯍꯃꯟ ꯃꯆꯥꯗꯨꯅ ꯃꯈꯨꯠ ꯂꯣꯟꯅꯔꯒ ꯅꯨꯃꯤꯠ ꯀꯧꯕ ꯂꯥꯏ ꯃꯤꯀꯨꯞ ꯑꯃꯠꯇ ꯄꯣꯊꯥꯕ ꯇꯧꯗꯅ ꯇꯥꯏꯕꯪꯗ ꯑꯃꯝ ꯃꯉꯥꯟ ꯈꯥꯏꯕꯤꯔꯤꯕ ꯏꯕꯨꯡꯉꯣ ꯃꯥꯒꯤ ꯃꯐꯝꯗ ꯈꯨꯔꯨꯝꯖꯔꯛꯂꯦ꯫ "ꯍꯦ ꯅꯨꯃꯤꯠ ꯀꯧꯕ ꯂꯥꯏꯑꯣ, ꯅꯍꯥꯛꯇꯤ ꯇꯥꯏꯕꯪꯗ ꯂꯩꯔꯤꯕ ꯑꯆꯠ ꯆꯠꯇ ꯄꯨꯝꯅꯃꯛꯀꯤ ꯃꯄꯨ ꯑꯣꯏꯕꯤꯔꯤꯕ ꯇꯣꯜꯂꯕ ꯕ꯭ꯔꯥꯍꯃꯟ ꯃꯆꯥ ꯑꯩꯕꯨ ꯅꯨꯡꯁꯤꯕꯤꯌꯨ꯫ ꯏꯕꯨꯡꯉꯣ ꯅꯪꯅ ꯇꯥꯛꯄꯤꯕ ꯅꯌꯥꯊꯪꯗꯤ ꯂꯦꯝꯅ ꯃꯥꯡꯕ ꯌꯥꯗꯕꯅ, ꯅꯅꯥꯏ ꯑꯩꯍꯥꯛ ꯃꯊꯪꯒꯤ ꯃꯄꯣꯛꯇ ꯁꯣꯏꯗꯅ ꯍꯤꯡꯆꯥꯕꯒꯤ ꯂꯝꯆꯠ ꯆꯠꯄ ꯍꯤꯡꯆꯥꯕ ꯍꯥꯏꯕꯗꯨ ꯑꯣꯏꯅ ꯄꯣꯛꯂꯒꯅꯤ꯫ ꯑꯗꯨꯅ ꯏꯕꯨꯡꯉꯣ ꯅꯪꯒꯤ ꯊꯧꯖꯥꯜꯗꯒꯤ ꯅꯅꯥꯏ ꯑꯩꯍꯥꯛꯀꯤ ꯏꯄꯥꯞꯀꯤ ꯗꯣꯁ ꯑꯗꯨ ꯀꯣꯛꯆꯅꯕ ꯂꯝꯕꯤ ꯑꯃꯇꯪꯒ ꯏꯐꯝꯗ ꯇꯥꯛꯄꯤꯌꯨ" ꯍꯥꯏꯅ ꯅꯤꯖꯔꯛꯂꯤ꯫ ꯕ꯭ꯔꯥꯍꯃꯟ ꯃꯆꯥꯗꯨꯒꯤ ꯅꯤꯡꯉꯝꯗꯕ ꯃꯇꯧꯅ ꯃꯃꯤꯠꯇ ꯃꯄꯤ ꯇꯥꯅ ꯍꯥꯏꯖꯗꯨꯅ ꯈꯨꯔꯨꯝꯖꯔꯤꯕ ꯑꯗꯨ ꯎꯔꯒ ꯅꯨꯃꯤꯠ ꯀꯧꯕ ꯂꯥꯏꯅ ꯃꯥꯕꯨ ꯅꯨꯡꯁꯤꯕꯤꯔꯗꯨꯅ ꯑꯁꯨꯝꯅ ꯍꯥꯏꯔꯛꯈꯤ, "ꯍꯦ ꯕ꯭ꯔꯥꯍꯃꯟ ꯃꯆꯥ ꯑꯊꯣꯏꯕ, ꯑꯩꯍꯥꯛ ꯑꯁꯤꯁꯨ ꯀꯥꯏꯁꯣꯝ ꯀꯧꯕ ꯃꯨꯅꯤ ꯕ꯭ꯔꯥꯍꯃꯟ ꯑꯃꯒꯤ ꯃꯆꯥꯅꯤ꯫ ꯑꯗꯨꯒ ꯅꯪꯅ ꯅꯊ꯭ꯋꯥꯏ ꯋꯥꯅ ꯃꯊꯪꯒꯤ ꯃꯄꯣꯛꯀꯤꯗꯃꯛ ꯋꯥꯗꯨꯅ ꯀꯞꯂꯤꯕꯗꯨ ꯇꯣꯛꯂꯣ꯫ ꯃꯁꯤ ꯅꯪꯒꯤ ꯂꯥꯏꯕꯛꯇ ꯅꯣꯡꯗꯝꯕ ꯃꯥꯅ ꯇꯝꯈꯤꯕꯅꯅꯤ꯫ ꯃꯄꯣꯛ ꯑꯗꯨꯗ ꯅꯪꯅ ꯕ꯭ꯔꯥꯍꯃꯟ ꯃꯆꯥ ꯑꯣꯏꯅ ꯄꯣꯛꯂꯕꯁꯨ, ꯅꯍꯥꯛꯀꯤ ꯂꯝꯆꯠꯇꯤ ꯍꯤꯡꯆꯥꯕꯒꯤ ꯂꯝꯆꯠ ꯆꯠꯇꯨꯅ ꯃꯌꯥꯝ ꯃꯍꯩꯗ ꯅꯪꯒꯨꯝꯅ ꯈꯪꯕ ꯍꯩꯕ ꯅꯄꯥ ꯂꯩꯇ꯭ꯔꯕꯗ, ꯅꯣꯡꯃꯗꯤ ꯅꯍꯥꯛꯅ ꯅꯤꯡꯊꯧꯒꯤ ꯃꯆꯥ ꯏꯕꯦꯝꯃꯕꯨ ꯎꯔꯨꯕꯗꯒꯤ ꯅꯍꯥꯛꯅ ꯅꯤꯡꯊꯧ ꯑꯗꯨꯗ ꯃꯆꯥ ꯏꯕꯦꯝꯃꯗꯨ ꯅꯉꯣꯟꯗ ꯄꯤꯌꯨ ꯍꯥꯏꯔꯕꯗ, ꯅꯤꯡꯊꯧꯅ ꯁꯥꯎꯔꯗꯨꯅ ꯅꯪꯕꯨ ꯐꯥꯔꯣ ꯄꯨꯜꯂꯣ ꯍꯥꯏꯅ ꯃꯅꯥꯏꯁꯤꯡꯗ ꯌꯥꯊꯪ ꯄꯤꯔꯕꯗ, ꯅꯤꯡꯊꯧ ꯃꯅꯥꯏꯁꯤꯡꯅ ꯅꯪꯕꯨ ꯌꯩꯒꯗꯕꯒꯤ ꯇꯧꯔꯛꯄ ꯃꯇꯝ ꯑꯗꯨꯗ, ꯅꯪꯒꯤ ꯃꯌꯥꯒꯤ ꯁꯛꯇꯤꯅ ꯂꯩꯔꯤꯕ ꯑꯉꯝ ꯑꯊꯧ ꯄꯨꯝꯅꯃꯛ ꯅꯤꯡꯊꯧꯒ ꯀꯣꯟꯅꯅ ꯍꯥꯠꯇꯨꯅ, ꯅꯤꯡꯊꯧꯒꯤ ꯃꯆꯥ ꯏꯕꯦꯝꯃꯕꯨ ꯐꯥꯗꯨꯅ ꯄꯨꯔꯒ, ꯃꯤꯅ ꯌꯧꯕ ꯉꯝꯂꯣꯏꯗꯕ ꯃꯐꯝ ꯑꯃꯗ ꯑꯆꯧꯕ ꯀꯣꯅꯨꯡ ꯑꯃ ꯅꯪꯒꯤ ꯃꯌꯥꯒꯤ ꯁꯛꯇꯤꯅ ꯁꯦꯝꯗꯨꯅ, ꯅꯤꯡꯊꯧꯒꯤ ꯃꯆꯥ ꯏꯕꯦꯝꯃꯒ ꯂꯩꯃꯤꯟꯅꯕ ꯃꯇꯝ ꯑꯗꯨꯗ, ꯅꯤꯡꯊꯧꯒꯤ ꯔꯥꯅꯤꯁꯤꯡ ꯑꯗꯨꯅ ꯃꯆꯥ ꯏꯕꯦꯝꯃ ꯐꯥꯗꯨꯅ ꯄꯨꯈꯤꯕꯗꯨ ꯁꯤꯈ꯭ꯔꯕ꯭ꯔꯥ ꯍꯤꯡꯂꯤꯕ꯭ꯔꯥ ꯈꯪꯗꯕꯗꯒꯤ ꯌꯥꯝꯅ ꯃꯊ꯭ꯋꯥꯏ ꯋꯥꯅ ꯀꯞꯇꯨꯅ ꯂꯩꯔꯤꯉꯩꯗ, ꯑꯩꯒꯤ ꯏꯆꯥꯅꯨꯄꯤ ꯅꯪꯅ ꯄꯥꯝꯖꯕꯤ ꯑꯁꯤꯅ ꯃꯊꯪꯒꯤ ꯃꯄꯣꯛ ꯑꯗꯨꯗ ꯇꯥꯏꯕꯪ ꯃꯤ ꯑꯣꯏꯅ ꯄꯣꯛꯇꯨꯅ, ꯃꯥꯅ ꯅꯨꯡꯁꯤꯖꯕ ꯅꯤꯄꯥ ꯑꯃꯒ ꯂꯣꯏꯅꯅ ꯅꯈꯣꯏꯕꯨ ꯊꯤꯔꯛꯇꯨꯅ, ꯑꯩꯒꯤ ꯏꯆꯥꯅ ꯑꯣꯟꯗꯨꯅ ꯄꯣꯛꯂꯤꯕ ꯅꯨꯄꯤ ꯃꯆꯥ ꯑꯗꯨꯒ ꯃꯥꯅ ꯅꯨꯡꯁꯤꯖꯕ ꯅꯤꯄꯥ ꯑꯗꯨꯒꯅ ꯅꯪꯅ ꯐꯥꯔꯤꯕ ꯅꯤꯡꯊꯧꯒꯤ ꯃꯆꯥ ꯏꯕꯦꯝꯃꯕꯨ ꯀꯟꯕ ꯂꯥꯛꯄꯗ, ꯃꯈꯣꯏ ꯑꯅꯤꯒꯤ ꯈꯨꯠꯇ ꯅꯍꯥꯛ ꯅꯊ꯭ꯋꯥꯏ ꯊꯥꯖꯗꯨꯅ ꯗꯣꯁ ꯀꯣꯛꯆꯕ ꯑꯣꯏꯖꯔꯣ ꯍꯥꯏꯅ ꯅꯨꯃꯤꯠ ꯀꯧꯕ ꯂꯥꯏ ꯑꯗꯨꯅ ꯃꯊꯪꯒꯤ ꯃꯈꯣꯏꯒꯤ ꯂꯤꯂꯥ ꯑꯗꯨꯒꯤꯗꯃꯛ ꯃꯍꯩ ꯑꯣꯏꯅ ꯕꯣꯔ ꯄꯤꯈꯤ꯫ ꯋꯥꯗꯨ ꯇꯥꯔꯒ ꯕ꯭ꯔꯍꯃꯟ ꯃꯆꯥ ꯀꯞꯅ ꯀꯞꯅ ꯃꯄꯣꯛ ꯑꯃꯗ ꯃꯥꯕꯨ ꯍꯥꯠꯂꯒꯗꯕ ꯅꯨꯃꯤꯠꯀꯤ ꯃꯆꯥ ꯏꯕꯦꯝꯃ ꯁꯥꯕꯣꯜꯂꯩꯃꯕꯨ ꯌꯦꯡꯖꯔꯒ ꯀꯞꯅ ꯀꯞꯅ ꯍꯟꯈꯤ꯫ ꯕ꯭ꯔꯍꯃꯟ ꯃꯆꯥꯗꯨ ꯀꯨꯏꯗꯅ ꯃꯍꯥꯛ ꯁꯤꯔꯗꯨꯅ ꯃꯊꯪꯒꯤ ꯃꯄꯣꯛꯇ ꯃꯤ ꯑꯣꯏꯅ ꯑꯃꯨꯛ ꯄꯣꯛꯈꯤ꯫ ꯃꯄꯥꯒꯤ ꯕꯣꯔꯒꯤ ꯃꯇꯨꯡ ꯏꯟꯅ ꯅꯨꯃꯤꯠꯀꯤ ꯃꯆꯥ ꯏꯕꯦꯝꯃ ꯁꯥꯕꯣꯜꯂꯩꯃ ꯍꯥꯏꯔꯤꯕꯁꯤꯁꯨ ꯂꯩꯕꯥꯛ ꯑꯃꯗ ꯅꯤꯡꯊꯧꯒꯤ ꯃꯆꯥ ꯏꯕꯦꯝꯃ ꯗꯤꯅꯃꯅꯤ ꯍꯥꯏꯅ ꯀꯧꯗꯨꯅ ꯄꯣꯛꯈꯤ꯫ ꯑꯗꯨꯒ ꯂꯩꯕꯥꯛ ꯑꯃꯗꯅ ꯅꯨꯃꯤꯠ ꯀꯧꯕ ꯂꯥꯏꯅ ꯂꯥꯏꯒ ꯃꯤꯒ ꯂꯧꯅꯕ ꯌꯥꯕ꯭ꯔꯥ ꯍꯥꯏꯅ ꯁꯥꯎꯈꯤꯕꯗꯨꯕꯨ, ꯕ꯭ꯔꯍꯃꯟ ꯃꯆꯥ ꯑꯗꯨꯅꯗꯤ ꯅꯨꯃꯤꯠ ꯀꯧꯕ ꯂꯥꯏꯒꯤ ꯃꯆꯥꯕꯨ ꯄꯥꯝꯂꯨꯕꯒꯤ ꯃꯍꯩꯅ ꯁꯣꯔꯥꯔꯦꯟ ꯀꯧꯕ ꯒꯨꯔꯨꯅ ꯎꯔꯗꯨꯅ ꯃꯆꯥ ꯏꯕꯦꯝꯃ ꯑꯇꯣꯝꯕꯤꯗ ꯑꯁꯨꯝꯅ ꯍꯥꯏꯔꯛꯈꯤ, "ꯏꯄꯥꯒꯤ ꯏꯕꯦꯝꯃ, ꯅꯍꯥꯛꯅ ꯃꯥꯂꯦꯝꯗ ꯆꯠꯇꯨꯅ ꯃꯆꯥ ꯄꯣꯛꯆꯗ꯭ꯔꯕ ꯅꯤꯡꯊꯧ ꯚꯤꯃꯥꯟ ꯀꯧꯕ ꯑꯁꯤꯒꯤ ꯃꯆꯥ ꯑꯣꯏꯅ ꯂꯩꯔꯨꯔꯣ꯫ ꯅꯍꯥꯛꯅ ꯆꯥꯎꯔꯛꯄ ꯃꯇꯝꯗ ꯕ꯭ꯔꯍꯃꯟ ꯃꯆꯥ ꯕꯁꯞꯅ ꯅꯪꯕꯨ ꯍꯦꯛ ꯎꯕꯗ ꯃꯥꯒꯤ ꯊꯃꯣꯏꯗ ꯑꯉꯛꯄ ꯐꯪꯅ ꯑꯄꯥꯝꯕ ꯍꯥꯏꯕꯗꯨ ꯑꯣꯏꯔꯗꯨꯅ ꯅꯪꯕꯨ ꯃꯥꯒꯤ ꯔꯥꯅꯤ ꯑꯣꯏꯕꯤꯌꯨ ꯍꯥꯏꯖꯔꯕꯗ, ꯅꯪꯅ ꯌꯥꯗ꯭ꯔꯕꯗ ꯕ꯭ꯔꯍꯃꯟ ꯃꯆꯥ ꯃꯌꯥ ꯍꯩꯕ ꯑꯗꯨꯅ ꯅꯪꯕꯨ ꯐꯥꯅꯕ ꯇꯧꯔꯛꯂꯕꯗ, ꯂꯩꯔꯤꯕ ꯅꯤꯡꯊꯧ ꯑꯃꯗꯤ ꯀꯣꯅꯨꯡꯒꯤ ꯑꯉꯝ ꯑꯊꯧ ꯄꯨꯝꯅꯃꯛꯀ ꯂꯣꯏꯅꯅ ꯕ꯭ꯔꯍꯃꯟ ꯃꯆꯥꯕꯨ ꯍꯥꯠꯅꯕ ꯇꯧꯔꯛꯄ ꯃꯇꯝꯗ, ꯕ꯭ꯔꯍꯃꯟ ꯃꯆꯥ ꯍꯤꯡꯆꯥꯕꯒꯤ ꯂꯤꯆꯠ ꯆꯠꯄ ꯑꯗꯨꯅ ꯅꯤꯡꯊꯧꯒ ꯀꯣꯟꯅꯅ ꯂꯣꯏꯅꯃꯛ ꯍꯥꯠꯂꯕꯗ, ꯅꯪꯕꯨ ꯃꯥꯅ ꯐꯥꯗꯨꯅ ꯐꯖꯕ ꯀꯣꯅꯨꯡꯒꯤ ꯂꯩꯁꯥꯕꯤ ꯇꯔꯨꯛꯀ ꯀꯣꯟꯅꯅ ꯐꯥꯗꯨꯅ ꯅꯈꯣꯏ ꯇꯔꯦꯠꯄꯨ ꯃꯤꯅ ꯂꯩꯇꯕ ꯑꯔꯥꯞꯄ ꯃꯐꯝ ꯑꯃꯗ ꯃꯥꯒꯤ ꯃꯌꯥꯒꯤ ꯁꯛꯇꯤꯅ ꯗꯂꯥꯟ ꯁꯥꯗꯨꯅ ꯃꯗꯨꯗ ꯅꯪꯕꯨ ꯃꯥꯒꯤ ꯔꯥꯅꯤ ꯑꯣꯏꯍꯟꯗꯨꯅ ꯅꯨꯡꯉꯥꯏꯅ ꯄꯥꯟꯃꯤꯟꯅꯔꯕ ꯃꯇꯨꯡꯗ, ꯅꯪꯒꯤ ꯅꯃꯥ ꯃꯍꯥꯔꯥꯅꯤꯁꯤꯡꯅ ꯅꯪ ꯑꯃꯁꯨꯡ ꯀꯩꯅꯥ ꯇꯔꯨꯛ ꯑꯗꯨꯒꯤꯗꯃꯛ ꯋꯥꯅ ꯀꯞꯇꯨꯅ ꯂꯩꯔꯕꯗ, ꯅꯣꯡꯃ ꯃꯨꯅꯤ ꯂꯥꯏꯅꯤꯡꯕ ꯑꯃ ꯀꯣꯅꯨꯡꯗ ꯂꯥꯛꯄ ꯎꯖꯔꯕꯗ, ꯃꯍꯥꯔꯥꯅꯤꯁꯤꯡ ꯑꯗꯨꯅ ꯃꯨꯅꯤꯕꯨ ꯅꯤꯡꯊꯤꯅ ꯁꯦꯕꯥ ꯇꯧꯖꯔꯗꯨꯅ ꯅꯤꯡꯊꯤꯅ ꯄꯤꯖ ꯄꯤꯊꯛ ꯇꯧꯔꯕ ꯃꯇꯨꯡꯗ ꯍꯪꯖꯔꯛꯈꯤ, "ꯃꯨꯅꯤꯗꯦꯕ, ꯍꯟꯗꯛ ꯃꯤꯅꯤꯁꯨ ꯈꯪꯗꯕ, ꯍꯤꯡꯆꯥꯕꯅꯤꯁꯨ ꯈꯪꯗꯕ ꯑꯃ ꯂꯥꯛꯇꯨꯅ ꯏꯅꯤꯡꯊꯧꯗ ꯅꯆꯥꯅꯨꯄꯤ ꯄꯤꯌꯨ, ꯃꯥꯒꯤ ꯔꯥꯅꯤ ꯑꯣꯏꯍꯟꯒꯦ, ꯅꯠꯇ꯭ꯔꯕꯗꯤ ꯅꯈꯣꯏ ꯄꯨꯝꯅꯃꯛ ꯍꯥꯠꯀꯅꯤ ꯍꯥꯏꯅ ꯌꯥꯝꯅ ꯎꯁꯤꯠꯇꯅ ꯍꯥꯏꯔꯕꯗ, ꯏꯅꯤꯡꯊꯧꯅ ꯁꯥꯎꯔꯗꯨꯅ ꯃꯥꯕꯨ ꯐꯥꯗꯨꯅ ꯗꯟꯗꯤ ꯄꯤꯌꯨ ꯍꯥꯏꯔꯕꯗ, ꯀꯣꯅꯨꯡꯗ ꯂꯩꯕ ꯑꯉꯝ ꯑꯊꯧ ꯄꯨꯝꯅꯃꯛꯅ ꯃꯥꯕꯨ ꯐꯥꯅꯕ ꯇꯧꯕꯗ, ꯃꯥꯅ ꯁꯥꯎꯔꯗꯨꯅ ꯅꯤꯡꯊꯧꯒ ꯀꯣꯟꯅꯅ ꯂꯩꯔꯤꯕ ꯅꯤꯄꯥ ꯄꯨꯝꯅꯃꯛ ꯍꯥꯠꯂꯕꯗ, ꯏꯆꯥꯅꯨꯄꯤ ꯇꯝꯐꯥꯁꯅꯥ ꯀꯧꯕꯤ ꯏꯕꯦꯝꯃ ꯑꯗꯨꯒ ꯀꯣꯟꯅꯅ ꯀꯩꯅꯥ ꯇꯔꯨꯛ ꯐꯥꯗꯨꯅ ꯃꯥꯒꯤ ꯃꯅꯥꯏ ꯑꯣꯏꯍꯟꯒꯅꯤ ꯍꯥꯏꯗꯨꯅ ꯄꯨꯗꯨꯅ ꯆꯠꯈ꯭ꯔꯦ꯫ ꯏꯆꯥꯅꯨꯄꯤꯗꯨ ꯑꯩꯈꯣꯏ ꯔꯥꯅꯤ ꯃꯌꯥꯝ ꯑꯁꯤꯅ ꯄꯣꯛꯆꯕ ꯅꯠꯇꯦ꯫ ꯏꯅꯤꯡꯊꯧꯅ ꯔꯥꯅꯤ ꯑꯩꯈꯣꯏ ꯃꯌꯥꯝ ꯑꯃ ꯔꯥꯅꯤ ꯍꯥꯞꯇꯨꯅ ꯏꯆꯥ ꯑꯃꯇꯪ ꯐꯪꯖꯔꯕꯗꯤ ꯈꯟꯗꯨꯅ ꯂꯥꯏ ꯅꯤꯡꯗꯨꯅ ꯍꯣꯠꯅꯖꯕꯅꯤ꯫ ꯑꯗꯨꯕꯨ ꯂꯥꯏꯕꯛ ꯊꯤꯕꯅ ꯑꯁꯨꯛ ꯌꯥꯝꯈ꯭ꯔꯕ ꯏꯅꯤꯡꯊꯧꯒꯤ ꯔꯥꯅꯤꯁꯤꯡ ꯑꯃꯠꯇ ꯑꯉꯥꯡ ꯐꯪꯗ꯭ꯔꯕꯗ ꯏꯅꯤꯡꯊꯧꯒꯤ ꯄꯨꯛꯅꯤꯡ ꯌꯥꯝꯅ ꯋꯥꯖꯔꯝꯃꯤ꯫ ꯏꯅꯤꯡꯊꯧꯅ ꯈꯜꯂꯤ, "ꯑꯩꯅ ꯏꯆꯥ ꯐꯪꯗ꯭ꯔꯤꯕꯁꯤ ꯑꯩꯅ ꯏꯄꯥ ꯏꯄꯨꯁꯤꯡꯒꯤ ꯃꯐꯝꯗ ꯎꯁꯣꯞ ꯀꯠꯇꯕꯅ ꯑꯣꯏꯔꯒꯅꯤ" ꯈꯟꯗꯨꯅ ꯅꯣꯡꯃ ꯏꯅꯤꯡꯊꯧꯅ ꯁꯒꯣꯜ ꯇꯣꯡꯗꯨꯅ ꯁꯖꯤ ꯐꯥꯅꯕ ꯕꯣꯟꯗ ꯆꯠꯂꯤ꯫ ꯃꯥꯅ ꯅꯨꯃꯤꯠ ꯑꯗꯨ ꯉꯟꯅ ꯆꯥꯡꯉꯟ ꯆꯥꯔꯒ ꯕꯣꯟꯗ ꯆꯠꯇꯨꯅ ꯁꯖꯤ ꯐꯥꯔꯒ ꯑꯄꯣꯛꯄ ꯏꯄꯥ ꯏꯄꯨꯁꯤꯡꯒꯤ ꯄꯦꯟꯕꯤꯅꯕ ꯑꯆꯧꯕ ꯎꯁꯣꯞ ꯑꯃꯇꯪ ꯀꯠꯆꯅꯤꯡꯗꯨꯅ ꯆꯠꯄꯅꯤ꯫ ꯑꯗꯨꯕꯨ ꯂꯥꯏꯒꯤ ꯅꯣꯡꯗꯝ ꯀꯅꯥꯅ ꯈꯪꯕ ꯉꯝꯒꯅꯤ? ꯅꯨꯃꯤꯠ ꯑꯗꯨ ꯁꯖꯤ ꯑꯃꯠꯇ ꯊꯦꯡꯅꯗ꯭ꯔꯦ꯫ ꯅꯤꯡꯊꯧꯒꯤ ꯄꯨꯛꯅꯤꯡ ꯌꯥꯝꯅ ꯅꯨꯡꯉꯥꯏꯔꯝꯗꯦ꯫ ꯅꯨꯃꯤꯠ ꯇꯥꯈꯤꯒꯗꯧꯔꯕ ꯃꯇꯝꯗ ꯅꯤꯡꯊꯧꯗꯨ ꯀꯣꯅꯨꯡꯗ ꯍꯟꯅꯕ ꯁꯒꯣꯜ ꯇꯣꯡꯗꯨꯅ ꯂꯥꯛꯄꯗ, ꯑꯁꯣꯡꯕ ꯅꯔꯛ ꯑꯗꯨꯗ ꯑꯉꯥꯡ ꯀꯞꯄꯒꯤ ꯃꯈꯣꯜ ꯑꯃ ꯇꯥꯔꯛꯈꯤ꯫ ꯅꯤꯡꯊꯧꯅ ꯑꯉꯥꯡꯒꯤ ꯈꯣꯟꯖꯦꯜ ꯇꯥꯔꯤꯕ ꯃꯐꯝ ꯑꯗꯨꯗ ꯁꯒꯣꯜ ꯊꯧꯖꯤꯟꯗꯨꯅ ꯌꯦꯡꯕꯗ, ꯃꯐꯝ ꯑꯗꯨꯗ ꯂꯩꯕ ꯅꯨꯡꯄꯥꯛ ꯑꯆꯧꯕ ꯑꯃꯒꯤ ꯃꯊꯛꯇ ꯊꯥ ꯐꯥꯗ꯭ꯔꯤꯕ ꯑꯉꯥꯡ ꯑꯃ ꯀꯞꯇꯨꯅ ꯂꯩꯔꯤꯕꯗꯨ ꯅꯤꯡꯊꯧꯅ ꯎꯔꯦ꯫ ꯑꯉꯥꯡ ꯑꯗꯨ ꯎꯕꯗ ꯅꯤꯡꯊꯧ ꯁꯒꯣꯜ ꯈꯥꯝꯂꯦ꯫ ꯁꯒꯣꯜꯗꯒꯤ ꯀꯨꯝꯊꯗꯨꯅ ꯑꯉꯥꯡ ꯑꯗꯨꯕꯨ ꯃꯨꯟꯅ ꯌꯦꯡꯂꯒ ꯅꯤꯡꯊꯧꯅ ꯍꯥꯏꯔꯛꯈꯤ, "ꯀꯔꯝꯕ ꯑꯣꯛꯇꯕꯤ ꯑꯣꯛꯇꯕꯅ ꯑꯉꯥꯡ ꯑꯁꯤꯕꯨ ꯃꯐꯝ ꯑꯁꯤꯗ ꯍꯨꯟꯗꯣꯛꯇꯨꯅ ꯊꯅꯝꯂꯤꯕꯅꯣ? ꯅꯠꯇ꯭ꯔꯒ ꯃꯁꯤꯕꯨ ꯀꯔꯝꯕ ꯁꯥꯅ ꯄꯣꯛꯄ ꯑꯣꯏꯔꯤꯒꯗ꯭ꯔꯥ?" ꯑꯁꯨꯝꯅ ꯅꯤꯡꯊꯧꯒꯤ ꯄꯨꯛꯅꯤꯡ ꯃꯑꯣꯟ ꯃꯑꯣꯟ ꯈꯟꯗꯨꯅ ꯑꯉꯥꯡꯕꯨ ꯃꯨꯟꯅ ꯌꯦꯡꯗꯨꯅ ꯂꯩ꯫ ꯑꯉꯥꯡ ꯑꯗꯨꯅ ꯀꯞꯄ ꯍꯦꯟꯖꯤꯜꯂꯛꯂꯕꯗ ꯅꯤꯡꯊꯧꯒꯤ ꯊꯃꯣꯏ ꯑꯗꯨ ꯄꯨꯖꯕ ꯉꯝꯗꯗꯨꯅ ꯑꯉꯥꯡ ꯑꯗꯨꯕꯨ ꯀꯣꯟꯈꯠꯆꯔꯒ ꯁꯨꯝꯅ ꯍꯥꯏꯔꯛꯈꯤ, "ꯍꯦ ꯁꯤꯡꯉꯨ ꯈꯣꯌꯨꯝ ꯂꯥꯏꯌꯣ, ꯅꯅꯥꯏ ꯏꯆꯥ ꯐꯪꯖꯗꯕꯗꯒꯤ ꯏꯆꯥ ꯐꯪꯖꯅꯕ ꯑꯄꯣꯛꯄ ꯏꯄꯥ ꯏꯄꯨꯁꯤꯡꯗ ꯁꯖꯤ ꯊꯣꯡꯗꯨꯅ ꯀꯠꯆꯒꯦ ꯈꯟꯗꯨꯅ ꯁꯥ ꯇꯥꯟꯕ ꯆꯠꯆꯔꯨꯕꯅꯤ꯫ ꯑꯗꯨꯕꯨ ꯅꯣꯡꯗꯝ ꯊꯤꯕꯅ ꯉꯁꯤ ꯀꯣꯔꯧꯅꯣꯡꯗ ꯌꯥꯔꯧꯁꯥ ꯑꯃꯠꯇ ꯎꯖꯕ ꯐꯪꯗꯗꯨꯅ ꯍꯟꯖꯔꯛꯂꯕꯗ, ꯑꯁꯣꯡꯕ ꯅꯔꯛꯀꯤ ꯅꯨꯡꯄꯥꯛ ꯊꯛꯇ ꯅꯅꯥꯏꯅ ꯅꯤꯖꯔꯤꯕ ꯏꯆꯥ ꯑꯗꯨ ꯃꯄꯨ ꯅꯪꯅ ꯄꯤꯅꯕꯤꯔꯦ꯫ ꯉꯁꯤ ꯀꯣꯔꯧꯅꯣꯡ ꯑꯁꯤꯗꯒꯤ ꯑꯉꯥꯡ ꯑꯁꯤꯕꯨ ꯅꯅꯥꯏꯒꯤ ꯏꯆꯥ ꯑꯣꯏꯖꯔꯕꯅꯤ꯫ ꯏꯆꯥꯒꯤ ꯃꯤꯡꯗꯤ ꯅꯄꯥ ꯄꯟꯊꯧ ꯑꯩꯅ ꯇꯝꯐꯥꯌꯥꯏ ꯍꯥꯏꯅ ꯀꯧꯖꯔꯕꯅꯤ꯫ ꯅꯍꯥꯛ ꯑꯁꯤ ꯏꯄꯥꯒꯤ ꯃꯐꯝꯗꯗꯤ ꯇꯝꯐꯥꯌꯥꯏ ꯑꯣꯏꯔꯕꯅꯤ" ꯍꯥꯏꯔꯒ ꯑꯉꯥꯡ ꯑꯗꯨꯕꯨ ꯏꯅꯤꯡꯊꯧꯒꯤ ꯀꯣꯌꯦꯠ ꯐꯤꯗꯨ ꯂꯧꯊꯣꯛꯇꯨꯅ ꯃꯅꯪꯒꯟꯗ ꯄꯣꯗꯨꯅ ꯂꯥꯛꯈꯤ꯫ ꯅꯨꯃꯤꯠ ꯑꯗꯨꯗꯒꯤ ꯇꯥꯡꯅ ꯐꯪꯕ ꯏꯆꯥꯕꯨ ꯃꯄꯥ ꯅꯤꯡꯊꯧꯅ ꯏꯄꯥꯒꯤ ꯅꯨꯡꯁꯤꯔꯕꯤ ꯇꯝꯐꯥꯌꯥꯏ ꯍꯥꯏꯅ ꯀꯧꯕꯤꯗꯨꯅ ꯏꯆꯥꯅꯨꯄꯤ ꯑꯗꯨꯒꯤ ꯃꯑꯣꯡ ꯃꯇꯧ ꯌꯦꯡꯖꯗꯨꯅ ꯂꯦꯟꯖꯔꯛꯄꯅꯤ꯫ ꯐꯠꯇ꯭ꯔꯕ ꯍꯤꯡꯆꯥꯕꯒꯤ ꯂꯤꯆꯠ ꯆꯠꯄ ꯅꯤꯄꯥ ꯑꯗꯨꯅ ꯀꯣꯅꯨꯡꯗ ꯂꯩꯕ ꯅꯤꯄꯥ ꯄꯨꯝꯅꯃꯛ ꯍꯥꯠꯇꯣꯛꯄꯤꯔꯝꯂꯒ ꯏꯆꯥꯕꯨ ꯀꯩꯅꯥ ꯇꯔꯨꯛꯀ ꯀꯣꯟꯅꯅ ꯐꯥꯗꯨꯅ ꯄꯨꯕꯤꯈ꯭ꯔꯦ꯫ ꯃꯍꯥꯛ ꯁꯤꯔꯝꯒꯗ꯭ꯔꯥ ꯂꯩꯔꯝꯒꯗ꯭ꯔꯥ ꯍꯥꯏꯕ ꯈꯪꯗꯕꯅ ꯑꯩꯈꯣꯏ ꯃꯃꯥ ꯑꯣꯏꯕꯤ ꯄꯨꯝꯅꯃꯛ ꯏꯆꯥꯒꯤ ꯃꯩꯅ ꯑꯋꯥꯕ ꯑꯣꯏꯗꯨꯅ ꯆꯥꯅꯤꯡ ꯊꯛꯅꯤꯡꯕ ꯐꯥꯎꯗꯨꯅ ꯂꯩꯔꯤꯕꯅꯤ ꯍꯥꯏꯔꯕꯗ, ꯃꯨꯅꯤ ꯑꯗꯨꯅ ꯙ꯭ꯌꯥꯟ ꯇꯧꯗꯨꯅ ꯌꯦꯡꯂꯛꯄꯗ ꯊꯣꯛꯈꯤꯕ ꯄꯨꯝꯅꯃꯛ ꯎꯔꯦ꯫ ꯃꯔꯝ ꯄꯨꯝꯅꯃꯛ ꯈꯪꯂꯕꯗ ꯃꯨꯅꯤ ꯑꯗꯨꯅ ꯍꯥꯏꯔꯛꯈꯤ, "ꯃꯍꯥꯔꯥꯅꯤ, ꯄꯨꯝꯅꯃꯛ ꯀꯥ ꯍꯦꯟꯅ ꯋꯥꯕꯤꯕ ꯇꯧꯕꯤꯒꯅꯨ꯫ ꯅꯖꯥ ꯏꯕꯦꯝꯃ ꯑꯗꯨ ꯍꯤꯡꯆꯥꯕꯒꯤ ꯂꯤꯆꯠ ꯆꯠꯄ ꯕ꯭ꯔꯥꯍꯃꯟ ꯃꯆꯥꯗꯨꯅ ꯐꯥꯗꯨꯅ ꯄꯨꯈꯤꯕ ꯇꯥꯔꯕꯁꯨ, ꯃꯍꯥꯛꯀꯤ ꯃꯁꯥꯗ ꯃꯌꯥ ꯆꯪꯕ ꯉꯝꯗꯕ ꯑꯊꯣꯏꯕ ꯒꯨꯟ ꯑꯃ ꯌꯥꯎꯔꯤ꯫ ꯃꯍꯥꯛꯀꯤ ꯑꯗꯨꯒꯨꯝꯕ ꯁꯛꯇꯤ ꯑꯗꯨꯅ ꯃꯌꯥ ꯍꯩꯕ ꯕ꯭ꯔꯥꯍꯃꯟ ꯍꯤꯡꯆꯥꯕꯒꯤ ꯂꯤꯆꯠ ꯆꯠꯄ ꯑꯗꯨꯅ ꯆꯪꯕ ꯉꯝꯗꯦ꯫ ꯅꯖꯥ ꯏꯕꯦꯝꯃꯅ ꯉꯥꯏꯔꯤꯕꯗꯤ ꯐꯠꯇ꯭ꯔꯕ ꯕ꯭ꯔꯥꯍꯃꯟ ꯃꯆꯥ ꯍꯤꯡꯆꯥꯕꯒꯤ ꯂꯤꯆꯠ ꯆꯠꯄ ꯑꯗꯨꯕꯨ ꯂꯥꯟꯕꯤꯕ ꯉꯝꯒꯗꯕ ꯃꯕꯨꯡꯉꯣ ꯃꯥꯕꯨ ꯋꯥꯅ ꯉꯥꯏꯖꯔꯤ꯫ ꯃꯍꯥꯛ ꯍꯧꯖꯤꯛꯃꯛ ꯃꯥꯒꯤ ꯁꯌꯥꯗꯒꯤ ꯃꯥꯒꯨꯝꯕ ꯃꯁꯛ ꯆꯞ ꯃꯥꯟꯅꯕ ꯑꯃ ꯄꯨꯊꯣꯛꯇꯨꯅ ꯃꯈꯣꯏ ꯅꯤꯄꯥꯟ ꯁꯨꯔꯦ꯫ ꯕ꯭ꯔꯥꯍꯃꯟ ꯃꯆꯥꯗꯨꯅ ꯃꯥꯅ ꯄꯨꯔꯛꯈꯤꯕꯗꯤ ꯀꯩꯅꯥ ꯇꯔꯨꯛꯀ ꯔꯥꯖꯀꯨꯃꯥꯔꯤꯒ ꯂꯣꯏꯅꯅ ꯇꯔꯦꯠ ꯈꯛꯇꯅꯤ꯫ ꯑꯗꯨꯒ ꯃꯇꯧ ꯀꯔꯝꯅ ꯀꯩꯅꯥ ꯅꯤꯄꯥꯟ ꯁꯨꯔꯤꯕꯅꯣ ꯍꯥꯏꯅ ꯙ꯭ꯌꯥꯟ ꯇꯧꯗꯨꯅ ꯌꯦꯡꯕꯗ, ꯍꯤꯡꯆꯥꯕ ꯑꯣꯏꯔꯤꯕ ꯕ꯭ꯔꯥꯍꯃꯟ ꯃꯆꯥꯗꯨꯒꯤ ꯋꯥꯈꯜ ꯑꯗꯨ ꯂꯥꯝꯕ ꯐꯪꯈꯤꯗ꯭ꯔꯦ꯫ ꯃꯥꯅ ꯀꯔꯤꯅꯣ ꯃꯈꯣꯏ ꯑꯁꯤꯅ ꯇꯧꯔꯤꯕ ꯃꯑꯣꯡ ꯑꯁꯤꯕꯨ? ꯑꯩꯒꯤ ꯃꯌꯥꯒꯤ ꯃꯍꯩ ꯁꯛꯇꯤꯅ ꯃꯈꯣꯏ ꯅꯤꯄꯥꯟ ꯁꯨꯔꯤꯕꯒꯤ ꯃꯔꯝ ꯄꯨꯊꯣꯛꯄ ꯑꯁꯦꯡꯕ ꯈꯪꯕ ꯉꯝꯗ꯭ꯔꯕꯗ, ꯍꯤꯡꯆꯥꯕꯗꯨ ꯃꯈꯣꯏ ꯅꯤꯄꯥꯟꯕꯨ ꯀꯤꯗꯨꯅ ꯃꯈꯣꯏ ꯑꯃꯠꯇꯒ ꯇꯤꯟꯅꯕ ꯈꯣꯠꯅꯕ ꯇꯧꯗꯅ, ꯃꯥꯒꯤ ꯐꯖꯈ꯭ꯔꯕ ꯃꯌꯥꯒꯤ ꯐꯨꯔꯥ ꯗꯂꯥꯟ ꯑꯗꯨꯒꯤ ꯃꯅꯨꯡꯗ ꯃꯥꯕꯨ ꯇꯥꯛꯄꯤ ꯇꯝꯕꯤꯒꯗꯕ ꯑꯊꯣꯏꯕ ꯃꯤꯁꯛ ꯉꯥꯏꯗꯨꯅ ꯂꯩꯔꯤ꯫ ꯅꯖꯥ ꯏꯕꯦꯝꯃꯅ ꯍꯟꯗꯛ ꯃꯥꯒꯤ ꯁꯌꯥꯗꯒꯤ ꯄꯨꯊꯣꯛꯂꯤꯕꯤ ꯃꯥꯒꯨꯝꯕꯤ ꯅꯨꯄꯤ ꯑꯁꯤꯅ ꯃꯥꯒꯤ ꯁꯦꯕꯥ ꯇꯧꯍꯟꯗꯨꯅ ꯂꯩ꯫ ꯍꯤꯡꯆꯥꯕꯅ ꯅꯣꯡꯃꯒꯤ ꯃꯈꯣꯏ ꯅꯤꯄꯥꯟ ꯁꯨꯔꯤꯕꯒꯤ ꯃꯔꯝ ꯈꯪꯅꯕ ꯍꯣꯠꯅꯗꯨꯅ ꯂꯩꯔꯤ꯫ ꯃꯍꯥꯛꯅ ꯃꯇꯧ ꯀꯔꯝꯅ ꯃꯈꯣꯏ ꯇꯔꯦꯠꯅ ꯅꯤꯄꯥꯟ ꯁꯨꯔꯤꯕꯅꯣ ꯈꯟꯗꯨꯅ ꯃꯔꯝ ꯑꯁꯤ ꯄꯨꯊꯣꯛꯄ ꯉꯝꯗꯕꯗꯒꯤ ꯅꯖꯥ ꯏꯕꯦꯝꯃ ꯄꯨꯝꯅꯃꯛ ꯍꯧꯖꯤꯛ ꯐꯥꯎꯕ ꯀꯩꯅꯥ ꯑꯣꯏꯕꯒꯤ ꯃꯑꯣꯡ ꯑꯃꯠꯇ ꯀꯥꯏꯗꯅ ꯂꯩꯕ ꯉꯝꯂꯤꯕꯅꯤ꯫ ꯊꯣꯏꯅ ꯋꯥꯔꯨꯔꯒꯅꯨ꯫ ꯑꯩꯕꯨ ꯔꯥꯅꯤ ꯄꯨꯝꯅꯃꯛꯅ ꯑꯄꯣꯛꯄ ꯅꯄꯥꯒꯨꯝ, ꯒꯨꯔꯨꯒꯨꯝ ꯂꯨꯅ ꯆꯥꯟꯅ ꯇꯧꯔꯤꯕ, ꯅꯨꯡꯁꯤꯕꯤꯅ ꯏꯀꯥꯏ ꯈꯨꯝꯅꯔꯤꯕ ꯑꯁꯤ ꯎꯖꯔꯒ ꯃꯨꯅꯤ ꯑꯩꯒꯤ ꯊꯃꯣꯏ ꯑꯁꯤ ꯄꯦꯜꯂꯤ꯫ ꯃꯔꯝ ꯑꯁꯤ ꯂꯩꯕꯅ ꯑꯩꯅ ꯅꯆꯥ ꯏꯕꯦꯝꯃꯒꯤ ꯕꯣꯔ ꯑꯣꯏꯒꯗꯕ ꯑꯊꯣꯏꯕ ꯅꯤꯄꯥ ꯈꯟꯗꯨꯅ ꯃꯥꯕꯨ ꯀꯟꯅꯕꯒꯤꯗꯃꯛꯇ ꯅꯖꯥ ꯏꯕꯦꯝꯃꯅ ꯄꯨꯊꯣꯛꯂꯤꯕ ꯅꯨꯡꯒꯥꯡ ꯃꯔꯨ ꯑꯣꯏꯕ ꯁꯌꯥ ꯃꯤꯔꯦꯟ ꯑꯁꯤꯕꯨ ꯍꯤꯡꯆꯥꯕꯒꯤ ꯃꯃꯥꯡꯗ ꯄꯨꯖꯥ ꯖꯩꯒ ꯇꯧꯔꯕ ꯃꯇꯝꯗ ꯁꯣꯏꯗꯅ ꯍꯤꯡꯆꯥꯕ ꯑꯣꯜꯂꯤꯕ ꯕ꯭ꯔꯥꯍꯃꯟ ꯃꯆꯥꯗꯨ ꯃꯊ꯭ꯋꯥꯏ ꯑꯗꯨ ꯂꯥꯟꯈꯤꯗꯨꯅ ꯃꯄꯨꯒꯤ ꯅꯥꯛ ꯌꯧꯈꯤꯒꯅꯤ꯫ ꯃꯍꯥꯛ ꯂꯩꯇ꯭ꯔꯕꯗꯤ ꯃꯥꯒꯤ ꯃꯌꯥꯒꯤ ꯐꯨꯔꯥ ꯗꯂꯥꯟ ꯄꯨꯝꯅꯃꯛ ꯅꯤꯡꯈꯥꯏꯗꯨꯅ ꯃꯥꯡꯈꯤꯒꯅꯤ꯫" ꯑꯁꯨꯝ ꯍꯥꯏꯅ ꯃꯨꯅꯤ ꯑꯗꯨꯅ ꯔꯥꯅꯤꯁꯤꯡꯒꯤ ꯃꯐꯝꯗ ꯋꯥꯔꯤ ꯂꯤꯗꯨꯅ ꯇꯥꯍꯜꯂꯤ꯫ ꯃꯗꯨꯗ ꯔꯥꯅꯤꯁꯤꯡꯅ ꯃꯨꯅꯤꯒꯤ ꯃꯐꯝꯗ ꯍꯪꯖꯔꯛꯈꯤ, "ꯃꯨꯅꯤꯗꯦꯕ, ꯃꯇꯧ ꯀꯔꯝꯅꯅꯣ ꯏꯆꯥꯅꯨꯄꯤꯅ ꯄꯨꯊꯣꯛꯂꯤꯕ ꯅꯨꯡꯒꯥꯡ ꯃꯔꯨ ꯍꯥꯏꯔꯤꯕꯗꯨꯕꯨ?" ꯍꯥꯏꯔꯕꯗ, ꯃꯨꯅꯤꯅ, "ꯏꯕꯦꯝꯃꯁꯤꯡ, ꯃꯁꯤꯗꯤ ꯆꯠꯀꯗꯕ ꯍꯤꯡꯆꯥꯕ ꯑꯗꯨꯒ ꯊꯦꯡꯅꯒꯗꯕ ꯃꯤꯁꯛ ꯑꯗꯨꯗ ꯅꯤꯡꯊꯤꯅ ꯇꯝꯕꯤꯒꯗꯕ ꯃꯔꯝꯅꯤ꯫ ꯑꯗꯨꯕꯨ ꯅꯈꯣꯏꯅ ꯈꯪꯅꯤꯡꯅ ꯍꯪꯂꯕꯅꯤꯅ ꯃꯔꯝ ꯈꯔꯗꯪ ꯍꯥꯏꯒꯦ꯫ ꯂꯣꯏꯅ ꯍꯥꯏꯗꯣꯛꯄꯗꯤ ꯌꯥꯗꯦ꯫ ꯃꯔꯝꯁꯤꯡ ꯑꯗꯨꯗꯤ ꯆꯠꯀꯗꯣꯔꯤꯕ, ꯊꯤꯒꯗꯣꯔꯤꯕ ꯃꯤꯁꯛ ꯑꯗꯨꯗꯗꯤ ꯅꯤꯡꯊꯤꯅ ꯍꯩꯍꯟꯗꯕ ꯌꯥꯗꯦ꯫ ꯑꯗꯨꯅ ꯅꯈꯣꯏ ꯈꯔꯗ ꯑꯣꯏꯔꯕꯁꯨ ꯚꯥꯞ ꯇꯥꯅꯕ ꯍꯥꯏꯒꯦ, ꯃꯨꯟꯅ ꯇꯥꯔꯣ꯫ ꯑꯩꯈꯣꯏꯅ ꯆꯌꯣꯜ ꯑꯃꯒꯤ ꯅꯨꯃꯤꯠꯁꯤ 7ꯅꯤ ꯍꯥꯏꯕꯗꯤ ꯅꯣꯡꯃꯥꯏꯖꯤꯡ ꯑꯁꯤꯗꯒꯤ ꯊꯤꯔꯒ ꯊꯥꯡꯖ ꯐꯥꯎꯕ ꯅꯨꯃꯤꯠ 7ꯅꯤ ꯑꯣꯏ꯫ ꯑꯗꯨꯕꯨ ꯑꯃꯨꯛ ꯊꯥꯡꯖ ꯌꯧꯔꯕꯗ ꯅꯣꯡꯃꯥꯏꯖꯤꯡ ꯍꯥꯏꯗꯨꯅ ꯂꯥꯛꯀꯗꯕ ꯅꯨꯃꯤꯠ ꯑꯗꯨꯒ ꯍꯥꯞꯆꯤꯜꯂꯒ 8ꯅꯤ ꯇꯥꯍꯜꯂꯤ꯫ ꯃꯗꯨꯕꯨꯅꯤ ꯅꯖꯥ ꯏꯕꯦꯝꯃꯅ ꯍꯟꯗꯛ ꯄꯨꯊꯣꯛꯂꯤꯕ ꯅꯨꯡꯒꯥꯡ ꯀꯧꯕ ꯅꯨꯃꯤꯠꯇꯨ꯫ ꯃꯁꯤꯗꯒꯤ ꯍꯧꯗꯨꯅ ꯁꯥꯈꯤ ꯅꯤꯄꯥꯟ ꯁꯨꯏ ꯍꯥꯏꯅ ꯇꯥꯏꯕꯪꯅ ꯈꯪꯅꯒꯗꯧꯔꯤꯕꯅꯤ꯫ ꯅꯄꯨꯛꯅꯤꯡꯗ ꯆꯤꯡꯅꯕ ꯇꯧꯒꯅꯨ꯫ ꯃꯁꯤꯒꯤ ꯈꯣꯠ ꯑꯁꯤꯕꯨ ꯑꯩꯅ ꯆꯠꯀꯗꯧꯔꯤꯕ ꯅꯖꯥ ꯏꯕꯦꯝꯃꯁꯤꯡꯕꯨ ꯀꯟꯕꯤꯒꯗꯧꯔꯤꯕ ꯅꯤꯄꯥ ꯑꯗꯨꯗ ꯅꯤꯡꯊꯤꯅ ꯇꯝꯕꯤꯗꯨꯅ ꯈꯪꯍꯜꯂꯒ ꯊꯥꯈꯤꯒꯗꯧꯔꯤꯕꯅꯤ꯫ ꯏꯄꯥꯅ ꯅꯤꯡꯊꯤꯅ ꯇꯝꯕꯤꯗꯨꯅ ꯊꯥꯈ꯭ꯔꯤꯕ ꯅꯤꯄꯥ ꯑꯗꯨꯅ ꯍꯤꯡꯆꯥꯕ ꯑꯗꯨꯕꯨ ꯊꯦꯡꯅꯔꯕ ꯃꯇꯨꯡꯗ ꯅꯆꯥꯅꯨꯄꯤ ꯔꯥꯖꯀꯩꯅꯥꯁꯤꯡ ꯑꯗꯨ ꯀꯟꯕ ꯉꯝꯒꯅꯤ꯫ ꯅꯖꯥ ꯏꯕꯦꯝꯃꯗꯤ ꯔꯥꯅꯤ ꯌꯥꯏꯃ ꯑꯣꯏꯒꯅꯤ꯫ ꯑꯍꯟꯗꯤ ꯅꯆꯥ ꯏꯕꯦꯝꯃꯁꯤꯡꯕꯨ ꯀꯟꯕ ꯆꯠꯄꯗ ꯆꯠꯂꯤꯕ ꯅꯤꯄꯥꯗꯨꯒꯤ ꯃꯇꯨꯡ ꯏꯟꯗꯨꯅ ꯆꯠꯂꯤꯕꯤ ꯅꯨꯄꯤ ꯑꯗꯨꯅ ꯑꯣꯏꯍꯜꯂꯨ꯫ ꯃꯗꯨ ꯅꯠꯇ꯭ꯔꯕꯗꯤ ꯆꯠꯃꯤꯟꯅꯔꯤꯕꯤ ꯔꯥꯖꯀꯨꯃꯥꯔꯤ ꯑꯗꯨꯅ ꯃꯥꯒꯤ ꯃꯄꯥꯕꯨꯡꯒꯤ ꯀꯣꯅꯨꯡꯗ ꯄꯨꯗꯨꯅ ꯆꯠꯈꯤꯗꯨꯅ ꯃꯈꯣꯏ ꯑꯅꯤ ꯑꯃꯅ ꯅꯤꯡꯊꯧ ꯑꯣꯏꯔꯒ ꯑꯃꯅ ꯃꯍꯥꯔꯥꯅꯤ ꯑꯣꯏꯗꯨꯅ ꯄꯥꯟꯈꯤꯒꯅꯤ꯫ ꯑꯩꯅ ꯍꯥꯏꯔꯝꯂꯤꯕ ꯄꯨꯝꯅꯃꯛ ꯀꯥꯎꯒꯅꯨ, ꯏꯄꯥ ꯆꯠꯂꯒꯦ꯫ ꯅꯖꯥ ꯏꯕꯦꯝꯃꯕꯨ ꯀꯟꯕꯤꯒꯗꯕ ꯅꯤꯄꯥ ꯑꯗꯨ ꯃꯐꯝ ꯀꯗꯥꯏꯗ ꯂꯩꯕꯒꯦ ꯌꯦꯡꯗꯨꯅ ꯃꯍꯥꯛꯄꯨ ꯅꯤꯡꯊꯤꯅ ꯍꯥꯏꯔꯤꯕ ꯍꯤꯡꯆꯥꯕ ꯑꯗꯨ ꯉꯝꯅꯕ ꯃꯍꯩ ꯃꯁꯤꯡ ꯇꯝꯕꯤꯔꯨꯈꯤꯒꯦ ꯍꯥꯏꯔꯝꯂꯒ ꯃꯨꯅꯤꯗꯨ ꯀꯣꯅꯨꯡ ꯊꯥꯗꯣꯛꯇꯨꯅ ꯆꯠꯈꯤ꯫ ꯂꯩꯕꯥꯛ ꯑꯃꯗ ꯄꯥꯟꯕ ꯅꯤꯡꯊꯧ ꯕꯤꯒꯔꯥꯖꯒꯤ ꯃꯖꯥ ꯏꯕꯦꯝꯃ ꯑꯣꯏꯅ ꯅꯨꯃꯤꯠꯀꯤ ꯃꯖꯥ ꯏꯕꯦꯝꯃ ꯁꯥꯕꯣꯂꯩꯃ ꯍꯥꯏꯔꯤꯕꯁꯤ ꯄꯣꯛꯈ꯭ꯔꯦ꯫ ꯃꯍꯥꯛ ꯃꯄꯥ ꯅꯤꯡꯊꯧ ꯑꯃꯗꯤ ꯃꯃꯥ ꯏꯕꯦꯝꯃ ꯎꯠꯁꯥꯔꯥꯅꯤꯅ ꯃꯆꯥꯕꯨ ꯇꯥꯡꯅ ꯅꯨꯃꯤꯠꯀꯨꯝ ꯃꯉꯥꯜ ꯅꯥꯏꯅ ꯐꯪꯖꯕꯤ ꯃꯆꯥꯅꯤ ꯍꯥꯏꯗꯨꯅ ꯃꯥꯒꯤ ꯃꯃꯤꯡꯕꯨ ꯗꯤꯅꯃꯅꯤ ꯍꯥꯏꯅ ꯊꯣꯜꯂꯦ꯫ ꯗꯤꯅꯃꯅꯤ ꯀꯧꯕꯤ ꯏꯕꯦꯝ ꯑꯁꯤ ꯃꯇꯝ ꯂꯩꯕ ꯈꯤꯕꯤꯛꯇ ꯙꯔꯃ ꯀꯔꯃꯒꯤ ꯅꯤꯌꯝ ꯅꯤꯇꯤ ꯊꯤꯗꯨꯅ ꯂꯩ꯫ ꯃꯁꯤꯗ ꯃꯄꯥ ꯅꯤꯡꯊꯧ ꯑꯁꯤꯅ ꯈꯜꯂꯤ, "ꯑꯩꯒꯤ ꯏꯆꯥꯅꯨꯄꯤ ꯑꯁꯤ ꯀꯔꯝꯕ ꯃꯑꯣꯡꯅꯣ? ꯃꯥꯒꯤ ꯃꯁꯥꯗ ꯔꯥꯖ ꯀꯩꯅꯥ ꯑꯣꯏꯕꯒꯤ ꯑꯆꯥꯎꯔꯝ ꯍꯥꯏꯕꯗꯨ ꯃꯆꯦꯠ ꯑꯃꯠꯇ ꯌꯥꯎꯗꯅ ꯑꯇꯣꯟ ꯑꯇꯥꯁꯤꯡꯒꯤ ꯃꯇꯦꯡ ꯄꯥꯡꯅꯕ ꯍꯣꯠꯅꯗꯨꯅ ꯂꯩ꯫ ꯑꯗꯨꯒ ꯑꯃꯔꯣꯝꯗꯅ ꯃꯥꯅ ꯀꯔꯤ ꯃꯔꯝꯒꯤꯗꯃꯛ ꯊꯥꯡ ꯇꯥꯁꯨ ꯇꯝꯂꯤꯕꯅꯣ? ꯑꯩꯅꯗꯤ ꯏꯆꯥꯅꯨꯄꯤ ꯃꯊꯟꯇꯅꯤ, ꯃꯕꯨꯡꯁꯤꯡꯒꯤ ꯃꯔꯛꯇ ꯌꯥꯎꯖꯕ ꯍꯥꯏꯗꯨꯅ ꯀꯦꯅ ꯂꯩꯍꯟꯖꯅꯤꯡꯏ꯫ ꯑꯗꯨꯒ ꯃꯥꯅ ꯀꯦꯅ ꯂꯩꯇꯗꯨꯅ ꯑꯇꯣꯟꯕ ꯃꯔꯥꯏꯕꯛ ꯊꯤꯔꯕ ꯃꯤꯁꯤꯡꯒꯤ ꯃꯇꯦꯡ ꯄꯥꯡꯗꯨꯅ, ꯑꯗꯨꯒ ꯑꯃꯨꯛꯁꯨ ꯃꯥꯅ ꯊꯥꯡ ꯇꯥ ꯍꯩꯕ ꯑꯣꯖꯥꯁꯤꯡ ꯑꯁꯤꯕꯨ ꯃꯥꯕꯨ ꯊꯥꯡ ꯇꯥ ꯍꯩꯅꯕ ꯇꯝꯂꯤ꯫ ꯃꯥꯒꯤ ꯃꯁꯥꯗ ꯙꯔꯃ ꯂꯩꯈ꯭ꯔꯕ ꯃꯍꯥꯛꯅ ꯊꯥꯡ ꯇꯥꯁꯨ ꯇꯝꯂꯤꯕ?" ꯃꯗꯨꯗ ꯃꯄꯥ ꯅꯤꯡꯊꯧ ꯑꯗꯨꯅ ꯍꯪꯂꯛꯈꯤ, "ꯏꯕꯦꯝꯃ, ꯏꯆꯥꯅ ꯀꯔꯤ ꯃꯔꯝ ꯂꯩꯕꯒꯤꯅꯣ ꯏꯆꯥꯅ ꯊꯥꯡ ꯇꯥ ꯍꯩꯅꯕ ꯇꯝꯂꯤꯕ ꯑꯁꯤꯕꯨ? ꯅꯪꯗꯤ ꯂꯥꯏꯔꯕ ꯑꯇꯣꯟꯕꯁꯤꯡꯕꯨ ꯗꯥꯟ ꯇꯧꯕꯤꯗꯨꯅ ꯂꯩꯕ ꯑꯗꯨꯅ ꯍꯦꯟꯅ ꯐꯕ꯭ꯔꯥ ꯍꯥꯏꯅ ꯏꯄꯥꯅ ꯈꯜꯂꯤ" ꯍꯥꯏꯔꯛꯈꯤ꯫ ꯃꯄꯥ ꯅꯤꯡꯊꯧꯒꯤ ꯋꯥꯗꯨ ꯇꯥꯔꯒ ꯔꯥꯖꯀꯨꯃꯥꯔꯤ ꯗꯤꯅꯃꯅꯤ ꯀꯧꯕꯤꯅ ꯅꯣꯜꯂꯨꯛꯅ ꯈꯨꯝꯖꯔꯛꯈꯤ, "ꯏꯄꯥ ꯏꯕꯨꯡꯉꯣ, ꯅꯅꯥꯏ ꯅꯆꯥꯅ ꯇꯧꯖꯔꯤꯕ ꯑꯁꯤ ꯑꯇꯩ ꯑꯃꯒꯤ ꯅꯠꯆꯗꯦ, ꯑꯇꯣꯟꯕ ꯑꯋꯥꯕ ꯇꯥꯔꯕꯁꯤꯡ ꯑꯗꯨꯒꯤꯗꯃꯛꯇꯅꯤ" ꯈꯨꯝꯖꯔꯛꯈꯤ꯫ ꯅꯤꯡꯊꯧ ꯑꯗꯨꯅ ꯃꯇꯧ ꯀꯔꯝꯅ ꯊꯥꯡ ꯇꯥ ꯇꯝꯂꯒ ꯑꯋꯥꯕ ꯂꯥꯏꯔꯕꯁꯤꯡꯒꯤ ꯑꯣꯏꯒꯗꯧꯔꯤꯕꯅꯣ? ꯋꯥꯗꯨ ꯇꯥꯔꯒ ꯔꯥꯖꯀꯨꯃꯥꯔꯤꯅ ꯃꯄꯥ ꯅꯤꯡꯊꯧ ꯌꯦꯡꯂꯒ, "ꯏꯄꯥ ꯏꯕꯨꯡꯉꯣ, ꯂꯥꯏꯔꯕ ꯑꯇꯣꯟꯕꯁꯤꯡ ꯑꯁꯤꯒꯤꯗꯃꯛ ꯑꯋꯥꯠꯄꯁꯤ ꯁꯅꯥ ꯂꯨꯄꯥ ꯉꯥꯛꯇ ꯅꯠꯇꯦ꯫ ꯀꯅꯥꯒꯨꯝꯕ ꯃꯈꯣꯏꯕꯨ ꯎꯁꯤꯠꯇꯕꯁꯤꯡꯅ ꯃꯈꯣꯏꯒꯤ ꯃꯐꯝꯗ ꯑꯀꯟ ꯑꯔꯤꯡ ꯁꯤꯡꯅꯗꯨꯅ ꯇꯥꯊꯤ ꯇꯥꯑꯣꯏꯅ ꯇꯧꯕꯤꯔꯕꯗ, ꯃꯈꯣꯏꯅꯗꯤ ꯃꯥꯌꯣꯛꯅꯖꯕ ꯉꯝꯗꯕꯗꯒꯤ ꯀꯞꯇꯨꯅ ꯂꯩꯔꯕꯗ, ꯃꯈꯣꯏꯒꯤꯗꯃꯛꯇ ꯀꯟꯕꯤꯅꯕ ꯀꯅꯥ ꯂꯩꯇ꯭ꯔꯦ ꯈꯟꯗꯨꯅ ꯂꯩꯔꯤꯕ, ꯃꯈꯣꯏꯒꯤ ꯎꯄꯥꯏ ꯑꯣꯏꯅꯕ ꯅꯆꯥ ꯊꯥꯡ ꯇꯥꯒꯤ ꯀꯥꯡꯂꯣꯟ ꯁꯨꯅ ꯍꯩꯇꯕ ꯌꯥꯗꯕꯅꯤ꯫ ꯑꯩꯅ ꯍꯤꯡꯂꯤꯕꯁꯤ ꯑꯇꯣꯟꯕ ꯃꯔꯥꯏꯕꯛ ꯊꯤꯔꯕ ꯃꯈꯣꯏꯒꯤꯗꯃꯛꯇꯅꯤ" ꯍꯥꯏꯔꯛꯈꯤ꯫ ꯃꯖꯥ ꯏꯕꯦꯝꯃꯒꯤ ꯋꯥꯗꯨ ꯇꯥꯔꯒ ꯅꯤꯡꯊꯧꯅ ꯃꯄꯨꯛꯅꯤꯡ ꯅꯨꯡꯁꯤꯅ ꯍꯥꯏꯔꯛꯈꯤ, "ꯏꯄꯥꯒꯤ ꯏꯕꯦꯝꯃ, ꯅꯍꯥꯛꯀꯤ ꯊꯃꯣꯏ ꯑꯁꯤꯗꯤ ꯅꯄꯥꯏꯅ ꯐꯥꯎꯕ ꯈꯪꯗ꯭ꯔꯤꯕ ꯋꯥꯐꯝ ꯀꯌꯥ ꯑꯃ ꯄꯨꯊꯣꯛꯇꯨꯅ ꯅꯄꯥꯏꯕꯨ ꯒ꯭ꯌꯥꯟ ꯇꯥꯍꯜꯂꯤ꯫ ꯏꯄꯥ ꯄꯦꯜꯂꯦ꯫ ꯉꯁꯤ ꯀꯧꯕ ꯅꯨꯃꯤꯠ ꯑꯁꯤꯗꯒꯤ ꯏꯆꯥꯒꯤ ꯅꯐꯝꯗ ꯑꯃꯨꯛ ꯍꯟꯅ ꯏꯆꯥꯒꯤ ꯑꯄꯥꯝꯕꯗ ꯊꯤꯡꯈ꯭ꯔꯔꯣꯏ꯫ ꯅꯅꯤꯡ ꯇꯧꯖꯔꯣ ꯍꯥꯏꯔꯛꯈꯤ꯫ ꯔꯥꯖꯀꯨꯃꯥꯔꯤꯅ ꯃꯄꯥꯕꯨꯡꯕꯨ ꯄꯥꯕꯨꯡ ꯍꯥꯏꯔꯒ ꯈꯨꯔꯨꯝꯖꯩ꯫ ꯅꯤꯡꯊꯧꯅ ꯌꯨꯕꯔꯥꯖꯁꯤꯡ ꯄꯨꯝꯅꯃꯛꯇ ꯑꯁꯨꯝꯅ ꯍꯥꯏꯔꯛꯈꯤ, "ꯏꯆꯥ ꯁꯥ, ꯅꯈꯣꯏ ꯅꯕꯨꯡ ꯇꯔꯦꯠꯅꯤ꯫ ꯑꯗꯨꯅ ꯅꯆꯟ ꯑꯁꯤꯅ ꯃꯥꯅ ꯑꯁꯨꯝꯅ ꯐꯒꯅꯤ ꯈꯟꯗꯨꯅ ꯆꯠꯄ ꯂꯝꯕꯤꯗ ꯅꯈꯣꯏ ꯀꯅꯥ ꯑꯃꯠꯇ ꯑꯌꯦꯠꯄ ꯄꯤꯒꯅꯨ꯫ ꯃꯥꯒꯤ ꯑꯅꯤꯡꯕꯗ ꯃꯇꯦꯡ ꯄꯥꯡꯉꯨ" ꯍꯥꯏꯅ ꯌꯥꯊꯪ ꯄꯤꯔꯦ꯫ ꯅꯨꯃꯤꯠ ꯑꯗꯨꯗꯒꯤ ꯔꯥꯖꯀꯨꯃꯥꯔꯤ ꯊꯥꯡ ꯇꯥ ꯍꯩꯅꯕ ꯍꯣꯠꯅꯗꯨꯅ ꯂꯩꯈ꯭ꯔꯦ꯫ ꯑꯗꯨꯒ ꯂꯩꯕꯥꯛ ꯑꯁꯤꯒꯤ ꯈꯨꯡꯒꯪ ꯑꯃꯗ ꯃꯍꯥꯗꯦꯕ ꯀꯧꯕ ꯂꯥꯏꯕꯨ ꯅꯤꯡꯖꯕ ꯅꯤꯄꯥ ꯑꯃꯒ ꯅꯨꯄꯤ ꯑꯃꯒ ꯂꯩ꯫ ꯃꯈꯣꯏ ꯑꯅꯤꯅ ꯅꯨꯃꯤꯠ ꯈꯨꯗꯤꯡ ꯃꯍꯥꯗꯦꯕ ꯀꯧꯕ ꯏꯕꯨꯡꯉꯣꯕꯨ ꯅꯤꯡꯖꯗꯨꯅ ꯀꯔꯤꯒꯨꯝꯕ ꯄꯣꯠꯁꯛ ꯑꯃꯇꯪ ꯆꯥꯕꯗ ꯏꯕꯨꯡꯉꯣ ꯃꯉꯣꯟꯗ ꯀꯠꯇ꯭ꯔꯕꯗꯤ ꯆꯥꯗꯦ, ꯊꯛꯇꯦ꯫ ꯃꯔꯝ ꯑꯁꯤꯗꯒꯤ ꯁꯤꯕ ꯃꯍꯥꯗꯦꯕ ꯀꯧꯕ ꯂꯥꯏ ꯑꯁꯤꯅ ꯃꯈꯣꯏ ꯑꯅꯤꯕꯨ ꯌꯥꯝꯅ ꯆꯥꯟꯕꯤꯔꯝꯃꯤ꯫ ꯑꯗꯨꯝ ꯑꯣꯏꯅꯃꯛ ꯃꯈꯣꯏ ꯑꯅꯤꯒꯤ ꯄꯨꯟꯁꯤꯗꯤ ꯌꯥꯝꯅ ꯇꯦꯜꯂꯝꯃꯤ꯫ ꯁꯤꯕ ꯃꯍꯥꯗꯦꯕꯅ ꯈꯜꯂꯤ, "ꯑꯩꯒꯤ ꯏꯅꯥꯏ ꯚꯛꯇ ꯑꯅꯤꯁꯤ ꯃꯈꯣꯏꯅꯗꯤ ꯑꯩꯕꯨ ꯑꯁꯨꯛꯀꯤ ꯃꯇꯤꯛ ꯅꯤꯡꯖꯩ, ꯑꯗꯨꯕꯨ ꯑꯩꯅꯗꯤ ꯃꯈꯣꯏ ꯑꯅꯤꯗꯤ ꯃꯄꯨꯟꯁꯤ ꯁꯥꯡꯗ꯭ꯔꯦ ꯍꯥꯏꯕꯁꯤ ꯈꯪꯏ꯫ ꯑꯩꯅ ꯃꯈꯣꯏ ꯑꯅꯤꯒꯤ ꯎꯄꯥꯏ ꯑꯣꯏꯅꯕ ꯃꯆꯥꯅꯤꯄꯥ ꯅꯤꯡꯊꯧ ꯑꯣꯏꯒꯗꯕ ꯑꯃ ꯃꯈꯣꯏ ꯑꯅꯤꯒꯤ ꯃꯐꯝꯗ ꯄꯤꯔꯒꯦ꯫ ꯏꯅꯥꯏꯁꯤꯡꯒꯤꯗꯃꯛꯇ ꯏꯁꯣꯔꯗ ꯈꯔꯗ ꯑꯣꯏꯔꯕꯁꯨ ꯀꯠꯄꯤꯅꯕ" ꯍꯥꯏꯗꯨꯅ ꯅꯣꯡꯃꯒꯤ ꯅꯨꯃꯤꯗꯥꯡꯒꯤ ꯃꯃꯪꯗ ꯃꯅꯥꯏ ꯑꯅꯤꯒꯤ ꯃꯐꯝꯗ ꯊꯧꯖꯥꯜ ꯄꯤꯕꯤꯔꯝꯃꯤ꯫ "ꯅꯈꯣꯏ ꯑꯅꯤꯃꯛ ꯃꯍꯥꯗꯦꯕ ꯀꯧꯕ ꯂꯥꯏ ꯑꯩꯅ ꯄꯦꯜꯂꯦ꯫ ꯑꯗꯨꯅ ꯅꯈꯣꯏ ꯑꯅꯤꯗ ꯅꯆꯥꯅꯤꯄꯥ ꯅꯤꯡꯊꯧ ꯑꯣꯏꯒꯗꯕ ꯑꯃ ꯐꯪꯖꯔꯣ" ꯍꯥꯏꯅ ꯕꯣꯔ ꯄꯤꯕꯤꯔꯝꯂꯒ ꯃꯍꯥꯗꯦꯕ ꯀꯧꯕ ꯂꯥꯏꯗꯨ ꯃꯥꯡꯊꯣꯛꯈ꯭ꯔꯦ꯫ ꯃꯅꯥꯏ ꯑꯅꯤꯗꯨ ꯃꯤꯀꯞ ꯊꯣꯛꯂꯦ꯫ ꯃꯈꯣꯏ ꯑꯅꯤꯅ ꯈꯜꯂꯤ, "ꯑꯩꯈꯣꯏꯒꯤ ꯉꯁꯤꯒꯤ ꯃꯪ ꯑꯁꯤꯕꯨ ꯀꯔꯝ ꯇꯧꯔꯤꯕꯅꯣ? ꯏꯁꯣꯔꯅ ꯇꯝꯕ ꯍꯥꯏꯕꯗꯨꯅꯤ" ꯈꯟꯗꯨꯅ ꯂꯩꯈꯤ꯫ ꯑꯁꯨꯝꯅ ꯂꯩꯔꯛꯄꯅ ꯅꯨꯄꯤ ꯑꯁꯤ ꯃꯁꯥ ꯋꯥꯏ ꯁꯪꯈꯤꯗ꯭ꯔꯦ꯫ ꯅꯨꯄꯤ ꯑꯁꯤꯒꯤ ꯋꯥꯈꯜ ꯑꯗꯨ ꯌꯥꯝꯅ ꯅꯨꯡꯉꯥꯏꯖꯔꯝꯃꯤ꯫ ꯏꯁꯣꯔꯅ ꯆꯥꯟꯕꯤꯕꯗꯒꯤ ꯃꯈꯣꯏ ꯃꯆꯥ ꯐꯪꯖꯔꯒꯅꯤ ꯈꯟꯗꯨꯅ ꯑꯉꯥꯡ ꯐꯪꯕꯗ ꯁꯤꯖꯤꯟꯅꯅꯕ ꯑꯉꯥꯡꯒꯤ ꯅꯤꯡꯊꯥꯅꯆꯤꯡꯕ ꯄꯨꯝꯅꯃꯛ ꯅꯤꯡꯊꯤꯅ ꯂꯥꯡꯖꯗꯨꯅ ꯊꯝꯖꯔꯤ꯫ ꯃꯍꯥꯛꯅ ꯃꯆꯥ ꯎꯖꯕ ꯐꯪꯂꯒꯅꯤ, ꯃꯇꯝꯕꯥꯛꯇ ꯑꯉꯥꯡ ꯄꯝꯗꯨꯅ ꯁꯥꯟꯅꯖꯔꯒꯅꯤ ꯍꯥꯏꯕꯒꯤ ꯃꯪꯂꯥꯟꯗ ꯅꯨꯄꯤꯗꯨ ꯌꯥꯝꯅ ꯃꯃꯣꯟ ꯅꯨꯡꯉꯥꯏꯅ ꯂꯩꯖꯔꯤ꯫ ꯃꯇꯝꯅ ꯅꯣꯡꯃ ꯅꯣꯡꯃ ꯍꯧꯈꯤꯕꯅ ꯅꯨꯄꯤ ꯑꯁꯤ ꯊꯥ ꯀꯨꯝ ꯁꯨꯖꯤꯜꯂꯛꯇꯨꯅ ꯃꯍꯥꯛ ꯑꯉꯥꯡ ꯎꯅꯕꯒꯤ ꯃꯇꯝ ꯑꯣꯏꯔꯛꯂꯦ꯫ ꯃꯗꯨꯗ ꯅꯨꯄꯤ ꯑꯁꯤꯅ ꯃꯥꯒꯤ ꯅꯤꯄꯥꯕꯨ ꯃꯨꯟꯅ ꯌꯦꯡꯖꯔꯒ ꯑꯁꯨꯝꯅ ꯅꯣꯡꯃ ꯍꯥꯏꯔꯛꯈꯤ, "ꯏꯕꯨꯡꯉꯣ, ꯅꯅꯥꯏ ꯅꯨꯄꯤꯅ ꯉꯁꯤꯗꯤ ꯀꯔꯤꯒꯨꯝꯕ ꯋꯥꯐꯝ ꯑꯃꯠꯇ ꯍꯥꯏꯖꯒꯦꯕ꯫ ꯑꯩꯕꯨ ꯅꯨꯡꯁꯤꯕꯤꯗꯨꯅ ꯑꯩꯅ ꯍꯥꯏꯖꯔꯤꯕ ꯑꯁꯤꯃꯇꯪ ꯏꯕꯨꯡꯉꯣꯅ ꯌꯥꯕꯤꯌꯨ" ꯍꯥꯏꯖꯔꯛꯈꯤ꯫ ꯅꯨꯄꯤ ꯑꯗꯨꯒꯤ ꯋꯥꯗꯨ ꯇꯥꯔꯒ ꯅꯤꯄꯥ ꯑꯗꯨꯅ ꯅꯨꯡꯁꯥ ꯊꯤꯅ, "ꯀꯔꯤ ꯋꯥꯅꯣ ꯏꯕꯦꯝꯃ, ꯅꯪꯅ ꯑꯩꯉꯣꯟꯗ ꯍꯥꯏꯒꯗꯧꯔꯤꯕ ꯋꯥꯐꯝ ꯑꯗꯨꯕꯨ?" ꯍꯪꯖꯔꯛꯈꯤ꯫ ꯅꯨꯄꯤ ꯑꯗꯨꯅ ꯃꯃꯤꯠꯇꯒꯤ ꯄꯤꯔꯥꯡ ꯁꯤꯟꯊꯔꯗꯨꯅ ꯑꯁꯨꯝꯅ ꯍꯥꯏꯖꯔꯛꯈꯤ, "ꯅꯅꯥꯏ ꯅꯨꯄꯤ ꯑꯩꯁꯤ ꯏꯕꯨꯡꯉꯣꯒꯤ ꯁꯦꯕꯥ ꯇꯧꯗꯨꯅ ꯀꯨꯏꯅ ꯂꯩꯒꯗꯕ ꯃꯥꯜꯂꯛꯇ꯭ꯔꯦ꯫ ꯅꯅꯥꯏꯒꯤ ꯃꯪꯗ ꯑꯁꯤ ꯑꯅꯥ ꯄꯨꯝꯅꯃꯛ ꯂꯥꯛꯇꯨꯅ ꯅꯪꯗꯤ ꯑꯩꯈꯣꯏ ꯃꯌꯥꯝꯒ ꯂꯣꯏꯅꯅ ꯄꯨꯟꯅ ꯆꯠꯃꯤꯟꯅꯔꯒꯗꯧꯕꯅꯤ ꯍꯥꯏꯅ ꯇꯣꯏꯅ ꯃꯪꯗ ꯂꯥꯛꯇꯨꯅ ꯍꯥꯏꯔꯔꯦ꯫ ꯅꯅꯥꯏꯅ ꯀꯔꯤꯒꯨꯝꯕ ꯑꯉꯥꯡ ꯑꯁꯤ ꯎꯅꯕꯗ ꯂꯥꯏꯕꯛ ꯊꯤꯕ ꯊꯣꯛꯈꯤꯕ ꯇꯥꯔꯕꯗꯤ ꯄꯣꯛꯀꯗꯧꯔꯤꯕ ꯏꯆꯥ ꯑꯁꯤ ꯂꯩꯀꯥꯏꯒꯤ ꯈꯣꯝꯅꯧꯕꯤꯗ ꯃꯕꯨꯛ ꯄꯤꯊꯛꯄꯤꯔꯛꯀꯅꯨ꯫ ꯀꯔꯤꯒꯨꯝꯕ ꯏꯕꯨꯡꯉꯣꯅ ꯑꯇꯣꯞꯄ ꯅꯨꯄꯤꯁꯤꯡꯒꯤ ꯁꯪꯒꯣꯝ ꯄꯤꯊꯛꯄꯤꯔꯛꯄ ꯊꯣꯛꯂꯕꯗꯤ ꯏꯆꯥꯒꯤ ꯋꯥꯈꯜ ꯊꯃꯣꯏꯗꯨ ꯃꯈꯣꯏꯒꯤ ꯋꯥꯈꯜ ꯊꯃꯣꯏ ꯆꯦꯜꯂꯛꯄꯁꯨ ꯌꯥꯏ꯫ ꯀꯔꯤꯒꯨꯝꯕ ꯅꯨꯄꯤ ꯑꯗꯨꯅ ꯑꯐꯕ ꯙꯔꯃ ꯂꯩꯕꯤ ꯑꯣꯏꯔꯕꯗꯤ ꯏꯆꯥꯁꯨ ꯙꯔꯃ ꯂꯩꯕ ꯑꯣꯏꯔꯛꯀꯅꯤ꯫ ꯑꯗꯨꯒ ꯙꯔꯃ ꯈꯪꯗꯕꯤ ꯑꯣꯏꯔꯕꯗꯤ ꯏꯆꯥ ꯑꯁꯤ ꯙꯔꯃ ꯃꯁꯛ ꯈꯪꯗꯕ ꯑꯣꯏꯗꯨꯅ ꯂꯩꯍꯧꯔꯒꯅꯤ ꯈꯟꯕꯗꯒꯤ ꯏꯕꯨꯡꯉꯣꯒꯤ ꯅꯐꯝꯗ ꯅꯅꯥꯏ ꯅꯨꯄꯤꯅ ꯋꯥꯐꯝ ꯑꯁꯤ ꯍꯥꯏꯖꯔꯤꯕꯅꯤ꯫ ꯑꯗꯨꯅ ꯃꯥꯒꯤ ꯃꯄꯨꯛ ꯊꯟꯅꯕ ꯁꯪꯒꯣꯝꯗꯤ ꯑꯩꯈꯣꯏꯒꯤ ꯁꯪꯒꯣꯝ ꯊꯣꯛꯄꯤ ꯁꯟꯕꯤꯒꯤ ꯁꯪꯒꯣꯝ ꯄꯤꯊꯛꯄꯤꯗꯨꯅ ꯏꯆꯥꯕꯨ ꯆꯥꯎꯅꯕ ꯌꯣꯛꯄꯤꯔꯛꯎ" ꯍꯥꯏꯖꯔꯒ ꯅꯨꯄꯤ ꯑꯁꯤꯅ ꯃꯄꯨꯔꯣꯏꯕꯕꯨ ꯃꯨꯟꯅ ꯌꯦꯡꯖꯔꯒ ꯃꯃꯤꯠꯇꯒꯤ ꯄꯤꯔꯥꯡ ꯆꯗꯨꯝ ꯆꯗꯨꯝ ꯇꯥꯗꯨꯅ ꯃꯥꯒꯤ ꯅꯤꯄꯥꯗ ꯁꯤꯟꯅꯖꯔꯤ꯫ ꯅꯤꯄꯥ ꯑꯗꯨꯅ, "ꯏꯕꯦꯝꯃ, ꯅꯪꯅ ꯉꯥꯡꯂꯤꯕ ꯋꯥꯐꯝ ꯑꯗꯨꯕꯨ ꯀꯔꯤ ꯋꯥꯕꯨ ꯀꯧꯕꯒꯦ? ꯑꯗꯨꯝꯅ ꯈꯟꯕ ꯍꯧꯅꯕ꯭ꯔꯥ? ꯀꯔꯤꯁꯨ ꯇꯧꯔꯣꯏ꯫ ꯑꯩꯈꯣꯏꯅ ꯅꯤꯡꯖꯔꯤꯕ ꯏꯕꯨꯡꯉꯣ ꯃꯥꯒꯤ ꯃꯐꯝꯗ ꯅꯤꯡꯊꯤꯅ ꯅꯤꯡꯖꯗꯨꯅ ꯂꯩꯌꯨ꯫" ꯑꯁꯨꯝ ꯍꯥꯏꯅ ꯅꯤꯄꯥ ꯑꯁꯤꯅ ꯊꯦꯝꯖꯤꯟꯕꯤꯔꯦ꯫ ꯅꯤꯄꯥ ꯑꯁꯤ ꯃꯥꯒꯤ ꯅꯨꯄꯤꯒꯤ ꯋꯥꯗꯨ ꯇꯥꯔꯒ ꯃꯆꯤꯟꯗꯗꯤ ꯀꯔꯤꯁꯨ ꯇꯧꯔꯣꯏ ꯍꯥꯏꯔꯕꯁꯨ, ꯃꯄꯨꯛꯅꯤꯡꯗ ꯊꯨꯛ ꯂꯥꯎꯕ ꯐꯥꯎꯗꯨꯅ ꯃꯊ꯭ꯋꯥꯏ ꯌꯥꯝꯅ ꯋꯥꯖꯈꯤ꯫ ꯑꯁꯨꯝꯅ ꯂꯩꯔꯛꯄꯅ ꯃꯥꯒꯤ ꯅꯨꯄꯤ ꯑꯁꯤ ꯑꯉꯥꯡ ꯎꯅꯕꯒꯤ ꯃꯇꯝ ꯑꯣꯏꯔꯛꯇꯨꯅ ꯃꯍꯥꯛ ꯑꯉꯥꯡ ꯅꯤꯄꯥ ꯑꯃ ꯄꯣꯛꯂꯕ ꯃꯇꯨꯡꯗ ꯁꯤꯔꯦ꯫ ꯃꯥꯒꯤ ꯅꯨꯄꯤꯗꯨ ꯁꯤꯔꯕꯗ ꯅꯤꯄꯥ ꯑꯁꯤꯒꯤ ꯊꯃꯣꯏ ꯑꯗꯨ ꯃꯆꯦꯠ ꯇꯥꯅ ꯀꯥꯏꯈꯤ꯫ ꯃꯥꯅ ꯑꯉꯥꯡ ꯑꯗꯨ ꯌꯦꯡꯖꯔꯒ, "ꯏꯄꯥꯒꯤ ꯏꯕꯨꯡꯉꯣ ꯅꯨꯡꯁꯤꯕ, ꯅꯪꯕꯨ ꯅꯃꯥ ꯏꯕꯦꯝꯃꯒꯤ ꯄꯤꯕꯨꯡꯅꯨꯡꯗꯒꯤ ꯇꯥꯏꯕꯪ ꯐꯥꯎꯔꯛꯄ ꯃꯇꯝꯗ ꯅꯃꯥ ꯃꯔꯥꯏꯕꯛ ꯊꯤꯔꯕꯤ ꯑꯗꯨ ꯇꯥꯏꯕꯪ ꯁꯪꯁꯥꯔ ꯊꯥꯗꯣꯛꯇꯨꯅ ꯏꯆꯥꯒꯤ ꯅꯨꯡꯁꯤꯕ ꯁꯛꯇꯝꯕꯨ ꯌꯦꯡꯖꯕ ꯐꯪꯈꯤꯗ꯭ꯔꯦ꯫ ꯃꯔꯥꯏꯕꯛ ꯊꯤꯔꯕꯤ ꯃꯍꯥꯛꯅ ꯏꯆꯥ ꯅꯪꯒꯤꯗꯃꯛ ꯅꯄꯥ ꯄꯟꯊꯧ ꯑꯣꯏꯕ ꯑꯩꯉꯣꯟꯗ ꯍꯟꯅ ꯍꯟꯅ ꯃꯃꯤꯠꯇꯒꯤ ꯄꯤꯔꯥꯡ ꯁꯤꯟꯊꯔꯒ ꯏꯆꯥ ꯑꯣꯏꯕ ꯅꯪꯕꯨ ꯌꯣꯛꯄꯗ ꯑꯇꯣꯞꯄ ꯃꯃꯥ ꯑꯣꯏꯕꯤ ꯀꯅꯥꯒꯤ ꯃꯐꯝꯗꯒꯤ ꯈꯣꯝꯂꯥꯡ ꯄꯤꯊꯛꯀꯅꯨ꯫ ꯑꯩꯒꯤ ꯏꯆꯥꯗꯤ ꯃꯃꯥ ꯑꯣꯏꯕꯤ ꯑꯩꯒꯤꯗ ꯑꯣꯏꯅ ꯃꯇꯝ ꯄꯨꯝꯅꯃꯛꯇ ꯊꯝꯒꯗꯕꯅꯤ꯫ ꯃꯤꯒꯤ ꯃꯐꯝꯗꯒꯤ ꯈꯣꯝꯂꯥꯡ ꯅꯤꯗꯨꯅ ꯄꯤꯊꯛꯄ ꯇꯥꯔꯕꯗꯤ ꯃꯤꯒꯤ ꯂꯃꯟ ꯇꯣꯟꯁꯤꯟꯕ ꯍꯥꯏꯕꯗꯨ ꯑꯣꯏꯗꯨꯅ ꯄꯤꯊꯛꯂꯤꯕ ꯃꯃꯥ ꯑꯗꯨꯒꯤ ꯏꯅ ꯏꯆꯥꯒꯤ ꯁꯤꯡꯂꯤꯗ ꯆꯦꯟꯈꯤꯕ ꯊꯣꯛꯂꯕꯗꯤ ꯏꯆꯥ ꯑꯗꯨ ꯃꯥꯒꯤ ꯃꯆꯥ ꯑꯣꯏꯅ ꯏ ꯑꯗꯨ ꯇꯤꯟꯈꯤꯒꯅꯤ꯫ ꯑꯐꯕ ꯙꯔꯃ ꯂꯩꯕꯤ ꯃꯃꯥ ꯑꯣꯏꯔꯝꯂꯕꯗꯤ ꯏꯆꯥꯗꯨ ꯑꯐꯕ ꯏꯆꯥ ꯑꯣꯏꯒꯅꯤ꯫ ꯐꯠꯇꯕ ꯃꯃꯥ ꯑꯣꯏꯔꯝꯂꯕꯗꯤ ꯃꯥꯒꯤ ꯏꯅ ꯁꯦꯡꯂꯕ ꯏꯆꯥꯒꯤ ꯁꯤꯡꯂꯤꯗ ꯆꯦꯟꯈꯤꯗꯨꯅ ꯏꯆꯥ ꯑꯁꯤ ꯈꯣꯝꯂꯥꯡ ꯏꯟꯕꯤꯔꯤꯕ ꯃꯃꯥ ꯑꯗꯨꯒꯤ ꯋꯥꯈꯜ ꯄꯨꯛꯆꯦꯜ ꯂꯧꯔꯛꯀꯅꯤ꯫ ꯑꯗꯨꯅ ꯅꯅꯥꯏ ꯂꯥꯏꯕꯛ ꯊꯤꯕꯤꯅ ꯏꯆꯥ ꯑꯁꯤꯕꯨ ꯅꯥꯎꯌꯣꯛꯄꯤꯔꯝꯕ ꯉꯝꯗ꯭ꯔꯕꯁꯨ, ꯏꯕꯨꯡꯉꯣꯅ ꯅꯅꯥꯏ ꯅꯨꯄꯤꯕꯨ ꯅꯨꯡꯁꯤꯕꯤꯗꯨꯅ ꯀꯅꯥ ꯑꯃꯒꯤ ꯃꯐꯝꯗ ꯌꯦꯛꯅꯕ ꯊꯝꯗ꯭ꯔꯕ, ꯑꯆꯥꯟ ꯃꯤꯔꯥꯟ ꯅꯥꯏꯗ꯭ꯔꯕ, ꯑꯩꯒꯤ ꯃꯤꯒꯤ ꯈꯥꯏꯗ꯭ꯔꯕ, ꯕꯩꯁꯅꯣꯞꯁꯤꯡꯗ ꯆꯜꯂꯕ ꯁꯟꯕꯤꯒꯤ ꯑꯃꯤꯇ꯭ꯔ ꯁꯪꯒꯣꯝ ꯑꯗꯨꯕꯨ ꯄꯤꯊꯛꯄꯤꯗꯨꯅ ꯏꯆꯥ ꯑꯁꯤ ꯆꯥꯎꯅꯕ ꯌꯣꯛꯄꯤꯔꯛꯎ꯫ ꯑꯁꯨꯝ ꯍꯥꯏꯅ ꯃꯔꯥꯏꯕꯛ ꯊꯤꯔꯕꯤ ꯅꯪꯕꯨ ꯄꯣꯛꯄꯤ ꯄꯂꯦꯝ ꯅꯃꯥ ꯑꯗꯨꯅ ꯏꯄꯥꯒꯤ ꯏꯐꯝꯗ ꯁꯤꯟꯅꯔꯝꯕꯅ, ꯏꯄꯥꯅ ꯀꯅꯥꯒꯤ ꯃꯐꯝꯗ ꯈꯣꯝꯂꯥꯡ ꯅꯤꯗꯨꯅ ꯏꯆꯥꯕꯨ ꯄꯤꯊꯛꯂꯔꯣꯏ꯫ ꯅꯃꯥ ꯑꯗꯨꯅ ꯂꯨꯅ ꯊꯝꯖꯔꯝꯕ ꯁꯟꯕꯤ ꯑꯅꯤꯒꯤ ꯑꯃꯤꯇ꯭ꯔꯅ ꯏꯆꯥꯕꯨ ꯆꯥꯎꯕ ꯃꯄꯨꯡ ꯐꯥꯔꯒ, ꯅꯃꯥ ꯏꯕꯦꯝꯃ ꯑꯗꯨꯅ ꯑꯇꯣꯟ ꯑꯇꯥꯁꯤꯡꯕꯨ ꯂꯨꯅ ꯆꯥꯟꯅ ꯊꯝꯖꯔꯝꯕ ꯑꯇꯣꯟ ꯑꯇꯥꯁꯤꯡꯒꯤ ꯃꯇꯦꯡ ꯄꯥꯡꯕ ꯉꯝꯖꯕ ꯑꯣꯏꯖꯔꯣ꯫ ꯑꯗꯨꯒ ꯏꯆꯥꯒꯤ ꯅꯃꯤꯡꯗꯤ ꯒꯗꯥꯙꯔ ꯍꯥꯏꯅ ꯊꯣꯜꯂꯕꯅꯤ ꯍꯥꯏꯗꯨꯅ ꯃꯆꯥ ꯑꯗꯨꯕꯨ ꯌꯦꯡꯖꯔꯒ ꯅꯤꯄꯥ ꯑꯁꯤꯅ ꯃꯃꯤꯠꯇꯒꯤ ꯃꯄꯤ ꯇꯥꯔꯗꯨꯅ ꯍꯟꯅ ꯍꯟꯅ ꯃꯃꯥ ꯑꯗꯨꯕꯨ ꯅꯤꯡꯁꯤꯡꯗꯨꯅ ꯅꯤꯡꯉꯝꯗꯅ ꯀꯞꯂꯤ꯫ ꯃꯍꯥꯛꯅ ꯑꯉꯥꯡ ꯑꯁꯤ ꯆꯥꯎꯅꯕ ꯀꯅꯥꯒꯤ ꯃꯇꯦꯡ ꯌꯥꯎꯗꯅ ꯁꯟꯕꯤ ꯑꯅꯤꯗꯨꯒꯤ ꯑꯃ꯭ꯔꯤꯇ ꯁꯪꯒꯣꯝꯅ ꯆꯥꯎꯅꯕ ꯌꯣꯛꯂꯛꯈꯤ꯫ ꯑꯉꯥꯡ ꯑꯁꯤꯁꯨ ꯁꯟꯒꯤ ꯁꯪꯒꯣꯝꯕꯨ ꯌꯥꯝꯅ ꯄꯥꯝꯅ ꯍꯥꯎꯅ ꯊꯛꯇꯨꯅ ꯃꯁꯥ ꯐꯅ ꯌꯣꯛꯆꯔꯛꯄ ꯃꯆꯥꯅꯤ꯫ ꯃꯄꯥ ꯃꯆꯥ ꯑꯁꯨꯝꯅ ꯂꯩꯃꯤꯟꯅꯔꯛꯄꯅ ꯑꯉꯥꯡ ꯑꯁꯤ ꯆꯥꯛ ꯆꯥꯕꯒꯤ ꯃꯇꯝ ꯆꯎꯝꯕ ꯃꯇꯝ ꯑꯣꯏꯔꯛꯇꯨꯅ ꯃꯄꯥꯅ ꯆꯎꯝꯕꯤꯗꯨꯅ ꯆꯥꯛ ꯆꯥꯕ ꯇꯝꯕꯤꯔꯦ꯫ ꯑꯗꯨꯕꯨ ꯑꯉꯥꯡ ꯑꯁꯤꯅꯗꯤ ꯁꯟꯒꯤ ꯁꯪꯒꯣꯝ ꯑꯗꯨꯅ ꯍꯦꯟꯅ ꯄꯥꯝꯂꯝꯃꯤ꯫ ꯍꯧꯖꯤꯛꯇꯤ ꯑꯉꯥꯡ ꯑꯁꯤ ꯆꯍꯤ 5ꯔꯣꯝ ꯁꯨꯔꯛꯂꯦ꯫ ꯃꯇꯝ ꯑꯁꯤꯗ ꯃꯄꯥ ꯑꯁꯤꯁꯨ ꯃꯐꯝ ꯈꯪꯗꯕ ꯂꯥꯏꯅꯥ ꯑꯃꯅ ꯅꯥꯗꯨꯅ ꯈꯨꯗꯛꯇ ꯁꯤꯔꯦ꯫ ꯃꯆꯥ ꯑꯉꯥꯡ ꯑꯁꯤ ꯃꯄꯥꯒ ꯄꯣꯛꯃꯤꯟꯅꯕ ꯃꯅꯦ ꯑꯗꯨꯅ ꯃꯥꯒꯤ ꯌꯨꯝꯗ ꯄꯨꯅꯕ ꯍꯣꯠꯅꯕꯗ ꯑꯉꯥꯡ ꯑꯗꯨꯅ ꯆꯠꯁꯤ ꯍꯥꯏꯕ ꯌꯥꯗ꯭ꯔꯦ꯫ ꯃꯅꯦ ꯑꯁꯤ ꯇꯧꯐꯝ ꯈꯪꯗ꯭ꯔꯦ꯫ ꯃꯅꯦ ꯑꯁꯤꯅ ꯇꯧꯐꯝ ꯈꯪꯗꯅ ꯃꯕꯨꯡ ꯑꯃꯁꯨꯡ ꯃꯅꯝꯃꯕꯨ ꯀꯧꯖꯔꯒ ꯇꯣꯏꯅ ꯇꯣꯏꯅ ꯀꯞꯆꯔꯦ꯫ ꯃꯅꯦ ꯑꯗꯨ ꯑꯉꯥꯡꯅ ꯃꯌꯨꯝ ꯊꯥꯗꯣꯛꯇꯨꯅ ꯆꯠꯁꯤ ꯍꯥꯏꯕ ꯌꯥꯗ꯭ꯔꯕꯗ ꯃꯅꯦꯅ ꯈꯜꯂꯤ, "ꯀꯔꯤ ꯎꯄꯥꯏ ꯇꯧꯒꯅꯤ? ꯐꯔꯦ, ꯑꯩꯅ ꯅꯨꯃꯤꯠ ꯈꯔꯅꯤ ꯃꯥꯕꯨ ꯁꯪꯗꯨꯅ ꯊꯦꯝꯂꯒ ꯍꯣꯠꯅꯔꯒꯦ" ꯈꯟꯗꯨꯅ ꯃꯅꯦ ꯑꯗꯨ ꯅꯨꯃꯤꯠ 5ꯅꯤ 10ꯅꯤ ꯃꯥꯒ ꯂꯩꯃꯤꯟꯅꯔꯦ꯫ ꯃꯅꯦꯅ ꯊꯦꯝꯗꯨꯅ ꯍꯥꯏꯔꯛꯈꯤ, "ꯏꯕꯨꯡꯉꯣ ꯒꯗꯥꯙꯔ, ꯏꯅꯦꯅ ꯍꯥꯏꯔꯤꯕꯁꯤ ꯏꯜꯂꯨ꯫ ꯏꯅꯦꯁꯨ ꯅꯪꯒꯤ ꯅꯅꯥꯛꯇ ꯀꯨꯏꯅ ꯂꯩꯊꯣꯛꯄ ꯇꯥꯔꯕꯗꯤ ꯏꯅꯦꯒꯤ ꯃꯤꯁꯤꯡꯅ ꯅꯅꯦ ꯑꯩꯒꯤ ꯏꯊꯛꯇ ꯋꯥ ꯍꯥꯏꯔꯛꯀꯅꯤ꯫ ꯑꯗꯨꯅ ꯅꯍꯥꯛ ꯏꯅꯦꯒ ꯂꯣꯏꯅꯅ ꯅꯪꯅ ꯊꯣꯡꯕ ꯊꯥꯛꯄ ꯉꯝꯗ꯭ꯔꯤꯕ ꯐꯥꯎꯕ ꯏꯅꯦꯒꯤ ꯅꯥꯛꯇ ꯂꯩꯃꯤꯟꯅꯔꯁꯤ" ꯍꯥꯏꯔꯕꯗ ꯑꯉꯥꯡꯅ, "ꯏꯅꯦ, ꯑꯩꯍꯥꯛ ꯌꯨꯝ ꯑꯁꯤ ꯊꯥꯗꯣꯛꯇꯨꯅ ꯃꯐꯝ ꯀꯩꯗ ꯆꯠꯂꯣꯏ" ꯍꯥꯏꯅ ꯌꯥꯗ꯭ꯔꯕꯗ ꯃꯅꯦꯅ ꯍꯥꯏꯔꯛꯈꯤ, "ꯅꯪꯒꯤ ꯆꯥꯅꯕ ꯀꯅꯥꯅ ꯊꯣꯡꯕꯤꯒꯗꯧꯔꯤꯕꯅꯣ?" ꯃꯗꯨꯗ ꯑꯉꯥꯡ ꯑꯗꯨꯅ, "ꯏꯅꯦ, ꯑꯩꯒꯤ ꯆꯥꯅꯕꯒꯤꯗꯃꯛ ꯊꯣꯏꯅ ꯋꯥꯕꯤꯒꯅꯨ꯫ ꯑꯩꯒꯤꯗꯤ ꯄꯥꯕꯨꯡ ꯑꯃꯁꯨꯡ ꯏꯃꯥꯅ ꯊꯝꯕꯤꯔꯝꯕ ꯏꯃꯥ ꯁꯛꯂꯕꯤ ꯁꯟꯕꯤ ꯑꯅꯤ ꯂꯩꯔꯤꯕ ꯑꯁꯤꯒꯤ ꯁꯪꯒꯣꯝ ꯊꯛꯇꯨꯅ ꯍꯤꯡꯖꯒꯅꯤ" ꯍꯥꯏꯔꯛꯈꯤ꯫ ꯑꯉꯥꯡꯒꯤ ꯋꯥꯗꯨ ꯇꯥꯔꯒ, "ꯑꯉꯥꯡ, ꯅꯪꯅ ꯀꯔꯝꯅ ꯁꯪꯒꯣꯝ ꯁꯨꯝꯗꯨꯅ ꯊꯛꯀꯗꯧꯔꯤꯕꯅꯣ?" ꯍꯥꯏꯔꯛꯈꯤ꯫ ꯋꯥꯗꯨ ꯇꯥꯔꯒ ꯑꯉꯥꯡꯅ ꯍꯥꯏꯔꯛꯈꯤ, "ꯏꯅꯦ, ꯁꯟꯕꯤ ꯑꯅꯤꯁꯤ ꯑꯩꯒꯤꯗꯤ ꯏꯃꯥ ꯉꯥꯛꯇꯅꯤ꯫ ꯏꯅꯦꯅ ꯊꯥꯖꯗ꯭ꯔꯒ ꯌꯦꯡꯉꯨ, ꯑꯩꯍꯥꯛ ꯃꯈꯣꯏꯒꯤ ꯁꯪꯒꯣꯝ ꯊꯛꯀꯦ" ꯍꯥꯏꯗꯨꯅ ꯑꯉꯥꯡ ꯑꯗꯨꯅ ꯁꯟꯕꯤ ꯑꯅꯤꯗꯨꯒꯤ ꯃꯅꯥꯛꯇ ꯆꯪꯁꯤꯟꯗꯨꯅ ꯁꯟꯒꯤ ꯃꯀ꯭ꯔꯥꯡꯗ ꯆꯪꯁꯤꯜꯂꯒ ꯃꯆꯤꯟꯅ ꯆꯨꯞꯇꯨꯅ ꯁꯪꯒꯣꯝ ꯊꯛꯂꯤ꯫ ꯁꯟꯕꯤꯁꯤꯡ ꯑꯗꯨꯅ ꯃꯈꯣꯡ ꯐꯥꯛꯇꯣꯛꯇꯨꯅ ꯂꯦꯞꯂꯒ ꯑꯉꯥꯡ ꯑꯗꯨꯅ ꯊꯛꯂꯤꯕꯗꯨ ꯅꯨꯡꯉꯥꯏꯅ ꯂꯩꯔꯤ꯫ ꯁꯟꯕꯤ ꯑꯅꯤꯗꯨꯅ ꯑꯉꯥꯡ ꯑꯗꯨꯒꯤ ꯃꯅꯝ ꯈꯪꯉꯤ꯫ ꯑꯉꯥꯡ ꯑꯁꯤ ꯃꯈꯣꯏꯒꯤ ꯑꯃꯤꯇ ꯁꯪꯒꯣꯝꯅ ꯌꯣꯛꯈꯤꯕꯅꯤ ꯍꯥꯏꯕ ꯑꯉꯥꯡꯒꯤ ꯃꯅꯝꯗ ꯃꯁꯥꯒꯤ ꯑꯃꯤꯇ ꯁꯪꯒꯣꯝ ꯃꯅꯝꯗꯨ ꯅꯝꯂꯤ꯫ ꯃꯔꯝ ꯑꯗꯨꯅ ꯁꯟꯕꯤ ꯑꯗꯨꯅ ꯑꯉꯥꯡ ꯑꯗꯨꯕꯨ ꯃꯈꯣꯏꯒꯤ ꯃꯆꯥꯃꯛꯅꯤ ꯈꯟꯗꯨꯅ ꯑꯉꯥꯡꯅ ꯇꯧꯔꯤꯕ ꯈꯨꯗꯤꯡꯃꯛ ꯇꯨꯃꯤꯟꯅ ꯇꯥꯗꯨꯅ ꯑꯉꯥꯡꯒꯤ ꯃꯁꯥꯗ ꯃꯔꯩꯅ ꯍꯟꯅ ꯍꯟꯅ ꯂꯦꯛꯆꯗꯨꯅ ꯅꯨꯡꯁꯤꯅ ꯇꯧꯕꯤꯔꯤ꯫ ꯑꯉꯥꯡ ꯑꯗꯨꯅ ꯁꯟꯕꯤꯁꯤꯡ ꯑꯗꯨꯒ ꯂꯣꯏꯅꯔꯤꯕ ꯃꯑꯣꯡ ꯑꯗꯨ ꯃꯅꯦ ꯑꯗꯨꯅ ꯎꯔꯒ ꯃꯄꯨꯛꯅꯤꯡ ꯌꯥꯝꯅ ꯅꯨꯡꯁꯤꯈꯤ꯫ ꯃꯅꯦ ꯑꯗꯨꯅ ꯈꯜꯂꯤ, "ꯁꯟꯕꯤꯁꯤꯡ ꯑꯁꯤꯅ ꯑꯉꯥꯡ ꯑꯁꯤꯕꯨ ꯃꯆꯥꯗ ꯃꯆꯥ ꯑꯣꯏꯅ ꯈꯜꯂꯤ꯫ ꯀꯌꯥꯗ ꯅꯨꯡꯁꯤꯈ꯭ꯔꯕ ꯁꯟꯕꯤꯁꯤꯡꯅꯣ?" ꯃꯈꯣꯏ ꯑꯅꯤꯅ ꯑꯉꯥꯡ ꯑꯁꯤꯒꯤ ꯃꯁꯥ ꯄꯨꯝꯅꯃꯛ ꯃꯔꯩꯅ ꯂꯦꯛꯊꯣꯛꯄꯤꯔꯤꯕꯗꯨ ꯎꯔꯒ ꯃꯅꯦ ꯑꯗꯨ ꯃꯃꯤꯠꯇꯒꯤ ꯃꯄꯤ ꯇꯥꯔꯒ ꯃꯕꯨꯡ ꯑꯃꯁꯨꯡ ꯃꯅꯝꯃꯕꯨ ꯅꯤꯡꯁꯤꯡꯗꯨꯅ ꯀꯞꯆꯔꯛꯈꯤ꯫ ꯃꯗꯨꯗ ꯃꯅꯦ ꯑꯁꯤꯅ, "ꯂꯥꯏꯅ ꯇꯝꯕ ꯑꯃ ꯂꯩꯔꯝꯂꯒꯅꯤ꯫ ꯑꯩꯍꯥꯛ ꯑꯉꯥꯡ ꯑꯁꯤ ꯊꯅꯝꯗꯨꯅ ꯌꯨꯝꯗ ꯑꯍꯤꯡ ꯑꯃꯇꯪ ꯍꯨꯟꯗꯣꯛꯇꯨꯅ ꯌꯦꯡꯂꯒꯦ꯫ ꯀꯔꯝꯅ ꯑꯉꯥꯡ ꯑꯁꯤꯅ ꯂꯩꯕꯒꯦ ꯈꯪꯅꯤꯡꯗꯨꯅ" ꯃꯅꯦꯅ ꯑꯉꯥꯡ ꯌꯦꯡꯂꯒ ꯍꯥꯏꯔꯛꯈꯤ, "ꯏꯕꯨꯡꯉꯣ ꯒꯗꯥꯙꯔ, ꯅꯍꯥꯛ ꯏꯅꯦꯒ ꯂꯣꯏꯅꯅ ꯆꯠꯇꯨꯅ ꯏꯅꯦ ꯍꯣꯏꯗ ꯂꯩꯔꯁꯤ ꯍꯥꯏꯕꯕꯨ ꯅꯪꯅ ꯌꯥꯅꯤꯡꯗ꯭ꯔꯕꯅꯤꯅ ꯏꯅꯦ ꯉꯁꯤꯗꯤ ꯌꯨꯝꯗ ꯑꯃꯨꯛꯇꯪ ꯆꯠꯂꯨꯈꯤꯒꯦ꯫ ꯅꯍꯥꯛ ꯅꯊꯟꯇ ꯀꯔꯝꯅ ꯂꯩꯍꯧꯒꯗꯣꯔꯤꯕꯅꯣ?" ꯍꯪꯂꯛꯈꯤ꯫ ꯃꯅꯦꯒꯤ ꯋꯥꯗꯨ ꯇꯥꯔꯒ ꯑꯉꯥꯡꯅ ꯈꯨꯝꯖꯔꯛꯈꯤ, "ꯏꯅꯦ, ꯑꯩꯒꯤꯗꯃꯛꯇ ꯋꯥꯕꯤꯒꯅꯨ꯫ ꯑꯩꯒꯤꯗꯤ ꯏꯃꯥ ꯁꯛꯂꯕꯤ ꯁꯟꯕꯤ ꯑꯅꯤ ꯑꯁꯤ ꯂꯩꯔꯤꯕꯁꯤꯗꯤ꯫ ꯃꯈꯣꯏ ꯂꯩꯔꯤꯉꯩꯗ ꯑꯩꯍꯥꯛ ꯀꯔꯤ ꯑꯃꯠꯇ ꯑꯀꯤꯕ ꯂꯩꯇꯦ꯫ ꯃꯈꯣꯏꯅꯗꯤ ꯃꯄꯥꯟꯗ ꯂꯩꯕꯗ ꯀꯤꯗ꯭ꯔꯒ ꯑꯩꯅ ꯀꯔꯤꯒꯤ ꯀꯤꯒꯗꯧꯔꯤꯕꯅꯣ? ꯑꯩꯅ ꯀꯤꯔꯛꯄ ꯇꯥꯔꯕꯁꯨ ꯃꯈꯣꯏꯒꯤ ꯃꯅꯥꯛꯇ ꯆꯪꯁꯤꯟꯗꯨꯅ ꯂꯩꯃꯤꯟꯅꯔꯒ ꯂꯣꯏꯔꯦꯗꯅ" ꯍꯥꯏꯔꯛꯈꯤ꯫ ꯃꯅꯦ ꯑꯗꯨ ꯑꯉꯛꯄꯒ ꯂꯣꯏꯅꯅ, "ꯐꯔꯦ, ꯃꯍꯥꯛ ꯀꯔꯝ ꯇꯧꯕꯒꯦ ꯍꯥꯏꯕꯗꯨ ꯈꯪꯂꯒꯦ" ꯈꯟꯗꯨꯅ ꯃꯅꯦ ꯃꯌꯨꯝꯗ ꯆꯠꯈ꯭ꯔꯦ꯫ ꯑꯉꯥꯡ ꯑꯗꯨꯅ ꯁꯪꯒꯣꯟꯒꯤ ꯁꯟꯊꯤ ꯄꯨꯝꯅꯃꯛ ꯅꯤꯡꯊꯤꯅ ꯁꯦꯡꯂꯒ ꯃꯍꯥꯛ ꯃꯌꯨꯝ ꯁꯪꯗꯨꯅ ꯂꯩꯍꯧꯈꯤ꯫ ꯑꯗꯨꯒ ꯅꯨꯃꯤꯠ ꯇꯥꯔꯝꯗꯥꯏꯗ ꯁꯪꯒꯣꯜꯗ ꯆꯪꯂꯛꯇꯨꯅ ꯁꯟꯕꯤ ꯑꯅꯤꯗꯨꯕꯨ ꯌꯦꯡꯂꯒ ꯑꯉꯥꯡꯅ ꯍꯥꯏꯔꯛꯈꯤ, "ꯍꯦ ꯏꯃꯥ ꯑꯅꯤꯃꯛ, ꯑꯩꯍꯥꯛ ꯀꯅꯥ ꯑꯃꯒꯤ ꯃꯇꯦꯡꯗꯒꯤ ꯍꯤꯡꯖꯅꯤꯡꯗꯦ꯫ ꯑꯗꯨꯅ ꯏꯃꯥ, ꯅꯈꯣꯏ ꯑꯅꯤꯒꯤ ꯑꯃꯤꯇ꯭ꯔ ꯑꯗꯨꯅ ꯅꯅꯥꯏ ꯅꯆꯥꯒꯤ ꯍꯛꯆꯥꯡ ꯑꯁꯤ ꯃꯄꯨꯡ ꯐꯥꯕ ꯃꯤꯁꯛ ꯑꯃ ꯑꯣꯏꯍꯟꯕꯤꯌꯨ" ꯍꯥꯏꯖꯔꯛꯈꯤ꯫ ꯑꯉꯥꯡ ꯑꯗꯨꯒꯤ ꯋꯥꯗꯨ ꯇꯥꯔꯒ ꯃꯤꯔꯣꯟ ꯊꯣꯛꯇ꯭ꯔꯕ ꯁꯟꯕꯤ ꯑꯅꯤꯗꯨꯒꯤ ꯃꯃꯤꯠꯇꯒꯤ ꯃꯄꯤ ꯇꯥꯔꯗꯨꯅ ꯂꯩ꯫ ꯅꯣꯡꯉꯥꯜꯂꯕꯗ ꯑꯉꯥꯡ ꯑꯗꯨꯅ ꯄꯥꯇ꯭ꯔ ꯑꯃ ꯃꯈꯨꯠꯇ ꯄꯥꯏꯔꯒ ꯁꯟꯕꯤ ꯑꯅꯤꯗꯨ ꯁꯪꯒꯣꯝ ꯁꯨꯝꯂꯛꯂꯦ꯫ ꯃꯕꯨꯡꯉꯣ ꯁꯤꯕ ꯃꯍꯥꯗꯦꯕꯒꯤ ꯕꯣꯔꯗꯒꯤ ꯄꯣꯛꯈꯤꯕ ꯑꯉꯥꯡ ꯑꯣꯏꯕꯅ ꯃꯥꯅ ꯁꯟꯕꯤꯁꯤꯡꯗꯒꯤ ꯁꯪꯒꯣꯝ ꯁꯨꯝꯕ ꯍꯧꯔꯛꯄꯗ ꯃꯐꯝ ꯈꯪꯗꯅ ꯁꯟꯕꯤꯒꯤ ꯁꯪꯒꯣꯝꯅ ꯄꯥꯇ꯭ꯔ ꯑꯗꯨ ꯊꯟꯅ ꯂꯩꯔꯕꯗ ꯑꯉꯥꯡ ꯑꯗꯨꯅ, "ꯏꯃꯥꯁꯤꯡ, ꯉꯁꯤꯒꯤꯗꯤ ꯃꯁꯤꯅ ꯀꯣꯟꯅꯔꯒꯅꯤ꯫ ꯂꯦꯝꯍꯧꯕꯁꯤꯡ ꯑꯁꯤꯅ ꯏꯅꯥꯎꯁꯤꯡꯒꯤ ꯁꯔꯨꯛ ꯑꯣꯏꯖꯔꯁꯅꯨ" ꯍꯥꯏꯗꯨꯅ ꯃꯅꯥꯎꯁꯤꯡꯕꯨ ꯄꯤꯊꯛꯏ꯫ ꯃꯅꯦ ꯑꯗꯨ ꯉꯟꯅ ꯍꯥꯊꯨ ꯍꯥꯊꯨ ꯑꯉꯥꯡꯒꯤ ꯌꯨꯝꯗ ꯂꯥꯛꯂꯝꯃꯤ꯫ ꯃꯗꯨꯗ ꯑꯉꯥꯡꯅ ꯁꯪꯒꯣꯝ ꯑꯆꯧꯕ ꯄꯥꯇ꯭ꯔ ꯑꯃ ꯊꯟꯅ ꯊꯝꯂꯝꯕ ꯑꯗꯨ ꯊꯦꯡꯅꯔꯦ꯫ ꯃꯅꯦꯅ ꯁꯪꯒꯣꯝ ꯑꯁꯤꯗꯤ ꯀꯅꯥꯅ ꯁꯨꯝꯂꯤꯕꯅꯣ ꯍꯪꯂꯛꯂꯕꯗ ꯑꯉꯥꯡꯅ, "ꯏꯅꯦ ꯑꯩꯅ ꯁꯨꯝꯂꯤꯕꯅꯤ" ꯈꯨꯝꯃꯤ꯫ ꯃꯅꯦ ꯌꯥꯝꯅ ꯉꯛꯅ ꯃꯌꯥ ꯑꯗꯨꯕꯨ ꯌꯦꯡꯗꯨꯅ ꯂꯩ꯫ ꯃꯅꯦꯅ ꯈꯜꯂꯤ, "ꯑꯉꯥꯡ ꯑꯁꯤ ꯑꯆꯝꯕ ꯃꯤ ꯅꯠꯇꯦ꯫ ꯃꯍꯥꯛ ꯀꯅꯥꯒꯨꯝꯕ ꯂꯥꯏ ꯑꯃꯒꯤ ꯊꯧꯖꯥꯜ ꯐꯪꯂꯕ ꯃꯤꯅꯤ" ꯈꯟꯗꯨꯅ ꯃꯅꯦ ꯑꯗꯨꯅ ꯆꯠꯁꯤ ꯈꯣꯠꯁꯤ ꯍꯥꯏꯕ ꯀꯔꯤꯃꯠꯇ ꯍꯥꯏꯈꯤꯗ꯭ꯔꯤ꯫ ꯑꯁꯨꯝꯅ ꯑꯉꯥꯡ ꯑꯁꯤꯅ ꯂꯩꯔꯛꯇꯨꯅ ꯃꯍꯥꯛ ꯍꯧꯖꯤꯛꯇꯤ ꯆꯥꯎꯁꯤꯜꯂꯛꯂꯦ꯫ ꯃꯥꯅ ꯈꯜꯂꯛꯈꯤ, "ꯍꯧꯖꯤꯛꯇꯤ ꯑꯩꯍꯥꯛ ꯆꯥꯎꯔꯛꯂꯦ꯫ ꯑꯩꯍꯥꯛ ꯀꯅꯥꯒꯨꯝꯕ ꯑꯈꯪꯕ ꯃꯤꯁꯤꯡ ꯊꯤꯗꯨꯅ ꯏꯍꯩ ꯏꯁꯤꯡ ꯈꯔ ꯇꯝꯗꯕ ꯌꯥꯗꯦ" ꯈꯟꯗꯨꯅ ꯃꯍꯥꯛꯅ ꯑꯍꯥꯟꯕꯗ ꯈꯨꯡꯒꯪ ꯑꯗꯨꯗ ꯂꯩꯕ ꯊꯥꯡ ꯇꯥ ꯌꯥꯝꯅ ꯍꯩꯕ ꯅꯤꯄꯥ ꯑꯃꯒꯤ ꯃꯐꯝꯗ ꯆꯪꯖꯗꯨꯅ ꯊꯥꯡ ꯇꯥ ꯅꯤꯡꯊꯤꯅ ꯇꯝꯖꯔꯦ꯫ ꯃꯗꯨꯒꯤ ꯃꯇꯨꯡꯗ ꯃꯥꯅ ꯈꯜꯂꯤ, "ꯍꯧꯖꯤꯛꯇꯤ ꯒꯨꯔꯨ ꯑꯁꯤꯒꯤ ꯃꯄꯥꯟꯗꯒꯤ ꯑꯩꯍꯥꯛ ꯊꯥꯡ ꯇꯥ ꯍꯩꯕ ꯃꯤꯁꯛ ꯑꯃ ꯑꯣꯏꯔꯦ꯫ ꯑꯗꯨꯕꯨ ꯑꯩꯅ ꯄꯥꯝꯕ ꯏꯍꯩ ꯈꯔꯗꯤ ꯋꯥꯠꯂꯤ" ꯈꯟꯗꯨꯅ ꯃꯥꯅ ꯑꯁꯨꯝ ꯑꯈꯪꯕ ꯃꯍꯩ ꯍꯩꯕ ꯃꯤ ꯊꯤꯔꯛꯄꯗ ꯃꯨꯅꯤ ꯑꯁꯤꯅꯁꯨ ꯃꯍꯥꯛꯄꯨ ꯊꯤꯔꯛꯄ ꯃꯇꯝꯅꯤ꯫ ꯃꯨꯅꯤꯅ ꯈꯜꯂꯤ, "ꯑꯩꯅ ꯃꯥꯕꯨ ꯍꯥꯟꯅ ꯊꯕꯛ ꯑꯁꯤ ꯍꯥꯏꯔꯨꯔꯕꯗꯤ ꯃꯥꯅ ꯌꯥꯔꯛꯇꯕꯁꯨ ꯌꯥꯏ꯫ ꯑꯗꯨꯅ ꯃꯥꯅ ꯂꯥꯛꯀꯗꯕ ꯂꯝꯕꯤ ꯃꯅꯥꯛꯇ ꯂꯥꯏ ꯅꯤꯡꯗꯨꯅ ꯂꯩꯔꯒꯦ" ꯈꯟꯗꯨꯅ ꯃꯨꯅꯤꯅ ꯃꯟꯇ꯭ꯔꯒꯤ ꯄꯥꯡꯒꯜꯅ ꯃꯐꯝ ꯑꯗꯨꯗ ꯐꯖꯈ꯭ꯔꯕ ꯑꯥꯁ꯭ꯔꯝ ꯑꯃ ꯁꯦꯝꯗꯨꯅ ꯅꯤꯡꯊꯤꯕ ꯌꯨꯝ ꯁꯥꯔꯗꯨꯅ ꯃꯨꯅꯤ ꯂꯥꯏ ꯅꯤꯡꯗꯨꯅ ꯂꯩ꯫ ꯃꯇꯝ ꯑꯗꯨꯗ ꯑꯉꯥꯡ ꯒꯗꯥꯙꯔ ꯀꯧꯕ ꯑꯁꯤꯅ ꯂꯥꯛꯄꯗ ꯑꯔꯥꯞꯄ ꯃꯐꯝ ꯑꯗꯨꯗ ꯐꯖꯈ꯭ꯔꯕ ꯑꯥꯁ꯭ꯔꯝ ꯑꯃ ꯂꯩꯔꯤꯕꯗꯨ ꯎꯔꯦ꯫ ꯃꯍꯥꯛ ꯌꯥꯝꯅ ꯉꯛꯈ꯭ꯔꯦ꯫ ꯃꯥꯅ ꯃꯐꯝ ꯑꯗꯨꯗ ꯆꯪꯁꯤꯟꯗꯨꯅ ꯃꯐꯝ ꯑꯁꯤꯕꯨ ꯀꯅꯥꯒꯤ ꯑꯣꯏꯔꯕꯅꯣ ꯈꯪꯅꯕ ꯌꯦꯡꯂꯛꯂꯦ꯫ ꯃꯇꯝ ꯑꯗꯨꯗ ꯃꯨꯅꯤ ꯑꯁꯤ ꯃꯥꯒꯤ ꯑꯥꯁꯣꯟꯗ ꯐꯝꯂꯗꯨꯅ ꯂꯥꯏ ꯅꯤꯡꯗꯨꯅ ꯂꯩꯕꯗꯨ ꯒꯗꯥꯙꯔ ꯀꯧꯕ ꯄꯥꯈꯪ ꯑꯁꯤꯅ ꯎꯔꯦ꯫ ꯃꯥꯅ ꯈꯜꯂꯤ, "ꯃꯁꯤꯗꯤ ꯃꯨꯅꯤ ꯂꯥꯏ ꯅꯤꯡꯐꯝ ꯑꯣꯏꯔ ꯃꯥꯜꯂꯦ꯫ ꯆꯠꯂꯒꯦ" ꯈꯟꯗꯨꯅ ꯆꯠꯂꯒꯦ ꯍꯥꯏꯅ ꯇꯧꯔꯛꯄ ꯃꯇꯝ ꯑꯗꯨꯗ ꯃꯨꯅꯤ ꯑꯁꯤꯅ ꯃꯍꯥꯛ ꯑꯁꯤ ꯆꯠꯈꯤꯕ ꯇꯥꯔꯦ ꯈꯟꯗꯨꯅ ꯃꯨꯅꯤ ꯑꯁꯤ ꯅꯨꯄꯤ ꯐꯖꯈ꯭ꯔꯕꯤ ꯑꯃꯒꯤ ꯁꯛꯇꯝ ꯂꯧꯈ꯭ꯔꯦ꯫ ꯃꯗꯨ ꯒꯗꯥꯙꯔꯅ ꯎꯔꯗꯨꯅ, "ꯀꯔꯤꯅꯣ ꯃꯨꯅꯤ ꯑꯁꯤꯅ ꯐꯝꯅ ꯐꯝꯅ ꯃꯍꯥꯛ ꯐꯖꯈ꯭ꯔꯕꯤ ꯅꯨꯄꯤ ꯑꯃꯒꯤ ꯁꯛꯇꯝ ꯑꯣꯏꯈ꯭ꯔꯦ꯫ ꯃꯥꯅ ꯇꯧꯔꯤꯕꯁꯤ ꯇꯨꯃꯤꯟꯅ ꯑꯃꯨꯛꯇꯪ ꯌꯦꯡꯗꯨꯅ ꯂꯩꯒꯦ" ꯈꯟꯗꯨꯅ ꯌꯦꯡꯗꯨꯅ ꯂꯩꯔꯦ꯫ ꯍꯧꯖꯤꯛꯇꯤ ꯃꯨꯅꯤꯅ ꯑꯣꯟꯕ ꯅꯨꯄꯤ ꯑꯁꯤꯅ ꯑꯃꯨꯛ ꯀꯩ ꯑꯆꯧꯕ ꯑꯃ ꯑꯃꯨꯛ ꯑꯣꯟꯊꯣꯛꯈ꯭ꯔꯦ꯫ ꯒꯗꯥꯙꯔ ꯌꯥꯝꯅ ꯉꯛꯈ꯭ꯔꯦ꯫ ꯃꯥꯅ, "ꯃꯁꯤꯗꯤ ꯃꯑꯣꯡ ꯑꯃꯅꯤ, ꯀꯔꯝ ꯇꯧꯔꯤꯕ ꯃꯑꯣꯡꯅꯣ ꯈꯪꯗꯕ ꯌꯥꯗꯦ꯫ ꯃꯍꯥꯛ ꯑꯁꯤꯕꯨ ꯃꯌꯥ ꯍꯩꯕ ꯍꯤꯡꯆꯥꯕꯅ ꯃꯌꯥ ꯇꯧꯔꯤꯕ꯭ꯔꯥ, ꯅꯠꯇ꯭ꯔꯒ ꯀꯔꯝꯕ ꯃꯥꯒꯤ ꯁꯥꯗꯣꯅꯣ ꯈꯪꯗꯕ ꯌꯥꯗꯦ" ꯈꯟꯗꯨꯅ ꯃꯨꯅꯤ ꯁꯪꯙꯥ ꯀꯧꯕ ꯑꯁꯤꯅ ꯇꯧꯔꯤꯕ ꯄꯨꯝꯅꯃꯛ ꯇꯨꯃꯤꯟꯅ ꯌꯦꯡꯗꯨꯅ ꯂꯩꯔꯦ꯫ ꯍꯧꯖꯤꯛꯇꯤ ꯃꯨꯅꯤ ꯑꯁꯤ ꯀꯩ ꯑꯣꯏꯔꯝꯕꯗꯒꯤ ꯆꯥꯎꯈ꯭ꯔꯕ ꯎꯆꯦꯛ ꯑꯃ ꯑꯃꯨꯛ ꯑꯣꯏꯈ꯭ꯔꯦ꯫ ꯒꯗꯥꯙꯔ ꯉꯛꯄꯅ ꯊꯦꯡꯈ꯭ꯔꯦ꯫ ꯃꯍꯥꯛ ꯇꯨꯃꯤꯟꯅ ꯃꯥꯅ ꯇꯧꯔꯤꯕꯗꯨ ꯌꯦꯡꯗꯨꯅ ꯂꯩ꯫ ꯃꯁꯤꯒꯤ ꯃꯇꯨꯡꯗ ꯃꯨꯅꯤ ꯑꯁꯤ ꯎꯆꯦꯛ ꯑꯗꯨꯗꯒꯤ ꯀꯩ ꯑꯃꯨꯛ ꯑꯣꯟꯗꯨꯅ ꯍꯟꯖꯤꯟꯕ ꯍꯧꯔꯛꯏ꯫ ꯀꯩ ꯑꯗꯨꯗꯒꯤ ꯐꯖꯕꯤ ꯅꯨꯄꯤ ꯑꯗꯨꯗ ꯑꯃꯨꯛ ꯍꯟꯖꯤꯜꯂꯛꯏ꯫ ꯅꯨꯄꯤ ꯑꯗꯨꯗꯒꯤ ꯃꯍꯥꯛ ꯑꯍꯧꯕ ꯃꯨꯅꯤꯒꯤ ꯃꯨꯔꯇꯤ ꯑꯗꯨꯗ ꯍꯟꯖꯤꯜꯂꯛꯇꯨꯅ ꯍꯥꯟꯅꯒꯨꯝ ꯃꯟꯇ꯭ꯔ ꯁꯣꯜꯂꯒ ꯃꯈꯨꯠꯇ ꯂꯩ ꯄꯥꯏꯔꯒ ꯂꯥꯏꯗ ꯀꯠꯆꯔꯤ꯫ ꯃꯨꯅꯤ ꯃꯃꯤꯠꯇ ꯃꯄꯤ ꯇꯥꯔꯒ ꯂꯥꯏ ꯈꯨꯔꯨꯝꯖꯔꯤ꯫ ꯒꯗꯥꯙꯔ ꯃꯨꯅꯤꯅ ꯇꯧꯔꯤꯕꯗꯨ ꯎꯔꯒ ꯃꯄꯨꯛꯅꯤꯡꯗ ꯈꯜꯂꯛꯈꯤ, "ꯃꯁꯤꯕꯨ ꯍꯤꯡꯆꯥꯕ ꯍꯤꯡꯆꯥꯕꯤ ꯑꯣꯏꯔꯤꯒꯗ꯭ꯔꯥ? ꯅꯠꯇ꯭ꯔꯒ ꯀꯔꯝꯕ ꯃꯍꯩ ꯍꯩꯕ ꯃꯤꯁꯛ ꯑꯣꯏꯔꯤꯒꯗ꯭ꯔꯥ? ꯐꯔꯦ, ꯃꯍꯥꯛ ꯑꯃꯕꯨ ꯑꯣꯏꯔꯣ ꯑꯃꯕꯨ ꯑꯣꯏꯔꯕꯁꯨ, ꯑꯩꯅ ꯄꯥꯝꯖꯅ ꯊꯤꯖꯔꯛꯂꯤꯕ ꯃꯤꯁꯛ ꯑꯗꯨ ꯃꯍꯥꯛꯁꯤꯅꯤ꯫ ꯃꯥꯒꯤ ꯃꯐꯝꯗ ꯆꯪꯖꯗꯨꯅ ꯃꯍꯥꯛꯀꯤ ꯁꯦꯕꯣꯛ ꯑꯣꯏꯖꯒꯦ ꯍꯥꯏꯖꯔꯒꯦ" ꯈꯟꯗꯨꯅ ꯃꯨꯅꯤꯅ ꯂꯥꯏ ꯅꯤꯡꯕꯗꯨ ꯂꯣꯏꯗ꯭ꯔꯤꯕ ꯐꯥꯎꯕ ꯇꯨꯃꯤꯟꯅ ꯃꯅꯥ ꯃꯅꯤꯟ ꯅꯥꯏꯗꯅ ꯂꯩꯔꯦ꯫ ꯃꯨꯅꯤ ꯑꯗꯨꯅ ꯇꯧꯔꯤꯕ ꯑꯗꯨꯁꯨ ꯃꯥꯅ ꯇꯧꯔꯤꯕ ꯃꯑꯣꯡ ꯑꯗꯨ ꯎꯔꯒ ꯃꯉꯣꯟꯗ ꯑꯣꯖꯥ ꯑꯣꯏꯖꯒꯦ, ꯃꯥꯒꯤ ꯁꯦꯕꯣꯛ ꯑꯣꯏꯖꯒꯦ ꯍꯥꯏꯅꯕ ꯃꯥꯅ ꯇꯧꯔꯤꯕꯅꯤ꯫ ꯑꯗꯨꯅ ꯒꯗꯥꯙꯔ ꯃꯥꯅ ꯇꯧꯔꯤꯕ ꯑꯗꯨ ꯎꯔꯒ ꯃꯄꯨꯛꯅꯤꯡꯗ ꯃꯥꯒꯤ ꯃꯐꯝꯗ ꯆꯪꯖꯗꯨꯅ ꯃꯨꯅꯤꯒꯤ ꯁꯦꯕꯣꯛ ꯑꯣꯏꯖꯔꯒꯦ ꯈꯜꯂꯤꯕꯅꯤ꯫ ꯃꯨꯅꯤꯅ ꯈꯟꯈ꯭ꯔꯤꯕꯁꯤꯗꯤ ꯃꯥꯅ ꯃꯍꯩ ꯑꯗꯨ ꯍꯥꯟꯅ ꯇꯝꯕꯤꯒꯦ ꯍꯥꯏꯔꯨꯔꯕꯗꯤ ꯇꯝꯕꯤꯒꯗꯧꯔꯤꯕ ꯁꯦꯕꯣꯛ ꯑꯗꯨꯅ ꯂꯥꯏꯅ ꯂꯧꯈꯤꯗꯨꯅ ꯃꯍꯩ ꯑꯗꯨ ꯑꯔꯥꯏꯕ ꯇꯥꯈꯤꯅꯤ ꯈꯟꯕꯗꯒꯤ ꯃꯉꯣꯟꯗ ꯃꯥꯅ ꯄꯥꯝꯅ ꯊꯤꯔꯛꯂꯤꯕ ꯃꯍꯩꯁꯤꯡ ꯑꯗꯨ ꯎꯠꯂꯤꯕꯅꯤ꯫ ꯑꯗꯨꯅ ꯒꯗꯥꯙꯔ ꯑꯁꯤꯅ ꯃꯨꯅꯤ ꯑꯗꯨꯅ ꯂꯥꯏ ꯅꯤꯡꯕꯗꯨ ꯂꯣꯏꯔꯗꯨꯅ ꯍꯟꯖꯤꯜꯂꯛꯇꯨꯅ ꯃꯥꯒꯤ ꯐꯝꯐꯝꯗ ꯐꯝꯗꯨꯅ ꯄꯣꯊꯥꯔꯕ ꯃꯇꯝ ꯑꯗꯨꯗ ꯃꯍꯥꯛ ꯆꯪꯁꯤꯜꯂꯛꯇꯨꯅ ꯃꯨꯅꯤꯒꯤ ꯃꯐꯝꯗ ꯈꯨꯔꯨꯝꯖꯔꯦ꯫ ꯃꯨꯅꯤꯅ, "ꯏꯕꯨꯡꯉꯣ, ꯅꯪꯕꯨ ꯀꯅꯥꯅꯣ? ꯅꯃꯤꯡꯅ ꯀꯔꯤ ꯀꯧꯏ? ꯀꯔꯤ ꯃꯔꯝꯒꯤ ꯅꯪꯅ ꯑꯩꯒꯤ ꯏꯐꯝꯗꯒꯤ ꯃꯍꯩ ꯇꯝꯒꯦ ꯍꯥꯏꯔꯤꯕꯅꯣ?" ꯍꯪꯂꯛꯈꯤ꯫ ꯒꯗꯥꯙꯔꯅ ꯃꯨꯅꯤꯕꯨ ꯈꯨꯔꯨꯝꯖꯔꯒ ꯍꯥꯏꯔꯛꯈꯤ, "ꯍꯦ ꯑꯊꯣꯏꯕ ꯕꯕꯥ, ꯅꯅꯥꯏ ꯑꯩꯍꯥꯛ ꯌꯥꯝꯅ ꯂꯥꯏꯕꯛ ꯊꯤꯕ, ꯏꯄꯥ ꯏꯃꯥ ꯂꯩꯖꯗ꯭ꯔꯕ ꯃꯤꯁꯛ ꯑꯃꯅꯤ꯫ ꯏꯃꯤꯡꯅ ꯒꯗꯥꯙꯔ ꯍꯥꯏꯅ ꯀꯧꯖꯩ꯫ ꯅꯅꯥꯏ ꯑꯩꯍꯥꯛ ꯑꯋꯥꯕ ꯇꯥꯔꯕ ꯖꯤꯕꯁꯤꯡꯒꯤ ꯃꯇꯦꯡ ꯌꯥꯝꯅ ꯄꯥꯡꯅꯤꯡꯏ꯫ ꯑꯗꯨꯅ ꯅꯅꯥꯏ ꯑꯩꯍꯥꯛ ꯑꯍꯥꯟꯕꯗ ꯊꯥꯡ ꯇꯥ ꯍꯩꯕ ꯑꯣꯖꯥꯁꯤꯡꯒꯤ ꯃꯐꯝꯗꯒꯤ ꯊꯥꯡ ꯇꯥꯒꯤ ꯃꯔꯝꯗ ꯈꯔ ꯇꯝꯖꯔꯦ꯫ ꯑꯗꯨꯕꯨ ꯏꯄꯨꯛꯅꯤꯡ ꯑꯁꯤꯅ ꯑꯄꯦꯟꯕ ꯍꯥꯏꯕꯗꯨ ꯐꯪꯖꯕ ꯉꯝꯗ꯭ꯔꯦ꯫ ꯑꯩꯅ ꯑꯋꯥꯕ ꯇꯥꯔꯕ ꯖꯤꯕꯁꯤꯡꯒꯤ ꯎꯄꯥꯏ ꯇꯧꯖꯕꯗ ꯀꯅꯥꯒꯨꯝꯕ ꯃꯌꯥ ꯍꯩꯕꯁꯤꯡꯅ ꯃꯌꯥꯒꯤ ꯃꯍꯩ ꯇꯧꯔꯛꯄ ꯊꯣꯛꯂꯕꯗꯤ, ꯅꯅꯥꯏꯅ ꯀꯟꯖꯅꯤꯡꯂꯤꯕ ꯊꯕꯛ ꯑꯗꯨ ꯏꯍꯩ ꯍꯩꯇꯕꯅ ꯄꯥꯡꯊꯣꯛꯆꯕ ꯉꯝꯖꯔꯣꯏꯗꯧꯔꯤ꯫ ꯃꯔꯝ ꯑꯁꯤ ꯂꯩꯕꯅ ꯒꯨꯔꯨꯗꯦꯕꯅ ꯈꯪꯕꯤꯔꯤꯕ ꯄꯨꯝꯅꯃꯛ ꯅꯅꯥꯏ ꯇꯣꯜꯂꯕ ꯑꯩꯉꯣꯟꯗ ꯇꯝꯕꯤꯗꯨꯅ, ꯅꯅꯥꯏ ꯑꯩꯕꯨ ꯃꯤꯅ ꯂꯥꯛꯆꯕꯤꯕ ꯖꯤꯕꯁꯤꯡꯒꯤ ꯃꯇꯦꯡ ꯄꯥꯡꯕ ꯉꯝꯕ ꯄꯤꯅꯕꯤꯌꯨ꯫" ꯃꯨꯅꯤꯅ ꯍꯥꯏꯔꯛꯈꯤ, "ꯑꯩꯗꯤ ꯄꯨꯛꯆꯦꯜ ꯈꯪꯗꯕ ꯃꯤꯁꯛꯇꯗꯤ ꯁꯦꯕꯣꯛ ꯑꯣꯏꯅꯤꯡꯗꯦ, ꯇꯝꯕꯤꯕ ꯉꯝꯂꯣꯏ" ꯍꯥꯏꯅ ꯅꯤꯡꯉꯥꯏ ꯇꯧꯁꯤꯟꯅꯔꯦ꯫ ꯒꯗꯥꯙꯔ ꯑꯗꯨꯅ ꯍꯟꯅ ꯍꯟꯅ ꯃꯨꯅꯤꯒꯤ ꯃꯈꯣꯡ ꯀꯣꯜꯂꯗꯨꯅ ꯃꯍꯥꯛꯄꯨ ꯃꯨꯅꯤꯒꯤ ꯁꯦꯕꯣꯛ ꯑꯣꯏꯍꯟꯕꯤꯌꯨ ꯍꯥꯏꯖꯔꯕꯗ, ꯃꯨꯅꯤ ꯑꯗꯨꯅ, "ꯐꯔꯦ, ꯑꯗꯨ ꯑꯣꯏꯔꯕꯗꯤ ꯑꯩꯅ ꯀꯔꯤꯒꯨꯝꯕ ꯊꯕꯛ ꯑꯃ ꯄꯥꯡꯊꯣꯛꯍꯟꯅꯤꯡꯏ꯫ ꯃꯗꯨ ꯑꯩꯅ ꯇꯝꯕꯤꯔꯕ ꯃꯇꯨꯡꯗ ꯅꯍꯥꯛꯅ ꯊꯕꯛꯇꯨ ꯄꯥꯡꯊꯣꯛꯀꯦ ꯍꯥꯏꯅ ꯋꯥꯁꯛꯄ ꯇꯥꯏ꯫" ꯃꯨꯅꯤꯒꯤ ꯋꯥꯗꯨ ꯇꯥꯔꯒ ꯒꯗꯥꯙꯔꯅ ꯒꯨꯔꯨꯗꯦꯕꯅ ꯇꯥꯛꯄꯤꯒꯗꯧꯔꯤꯕ ꯊꯕꯛ ꯑꯗꯨ ꯐꯅ ꯂꯨꯕ ꯑꯣꯏꯔꯕꯁꯨ ꯒꯨꯔꯨꯅ ꯉꯝꯖꯧ ꯍꯥꯏꯅ ꯊꯧꯖꯥꯜ ꯄꯤꯕꯤꯔꯕꯗꯤ ꯅꯅꯥꯏ ꯑꯩꯒꯤ ꯏꯄꯨꯛꯅꯤꯡ ꯑꯁꯤ ꯆꯤꯡꯅꯕ ꯑꯃꯠꯇ ꯌꯥꯎꯗꯅ ꯄꯥꯡꯊꯣꯛꯆꯒꯅꯤ ꯍꯥꯏꯔꯛꯈꯤ꯫ ꯃꯥꯒꯤ ꯑꯀꯤꯕ ꯂꯩꯇꯅ ꯑꯔꯦꯞꯄ ꯄꯨꯛꯆꯦꯜꯅ ꯉꯥꯡꯂꯤꯕꯗꯨ ꯇꯥꯔꯒ ꯃꯨꯅꯤ ꯑꯗꯨꯒꯤ ꯃꯄꯨꯛꯅꯤꯡ ꯄꯦꯜꯂꯗꯨꯅ, "ꯐꯔꯦ, ꯅꯪꯕꯨ ꯑꯩꯅ ꯉꯁꯤꯗꯒꯤ ꯑꯩꯒꯤ ꯁꯦꯕꯣꯛ ꯑꯣꯏꯅ ꯂꯧꯁꯤꯜꯂꯕꯅꯤ" ꯍꯥꯏꯔꯒ ꯃꯍꯥꯛꯄꯨ ꯃꯍꯩ ꯇꯝꯕꯤꯕ ꯍꯧꯈ꯭ꯔꯦ꯫ ꯃꯨꯅꯤ ꯑꯁꯤꯅꯁꯨ ꯃꯥꯕꯨ ꯍꯩꯍꯟꯗꯕ ꯌꯥꯗꯦ ꯍꯥꯏꯅ ꯈꯟꯗꯨꯅ ꯃꯥꯕꯨ ꯊꯤꯔꯛꯂꯤꯕꯅꯤ꯫ ꯑꯗꯨꯝ ꯑꯣꯏꯅꯃꯛ, ꯃꯔꯝꯁꯤꯡ ꯑꯗꯨ ꯃꯥꯒꯤ ꯃꯐꯝꯗ ꯈꯪꯍꯜꯂꯨꯔꯕꯗꯤ ꯃꯥꯅ ꯂꯥꯏꯅ ꯈꯟꯈꯤꯅꯤ ꯈꯟꯗꯨꯅ ꯂꯩꯔꯤꯕ ꯃꯨꯅꯤꯅ ꯕ꯭ꯔꯍꯃꯟ ꯃꯆꯥꯅ ꯑꯣꯜꯂꯤꯕ ꯍꯤꯡꯆꯥꯕ ꯑꯗꯨꯕꯨ ꯉꯝꯅꯕ ꯃꯥꯒꯤ ꯃꯐꯝꯗ ꯃꯍꯩ ꯅꯤꯡꯊꯤꯅ ꯇꯝꯕꯤꯗꯨꯅ ꯂꯩꯔꯤ꯫ ꯃꯇꯝ ꯑꯁꯤꯗ ꯅꯨꯃꯤꯠꯀꯤ ꯃꯖꯥ ꯏꯕꯦꯝꯃ ꯁꯥꯕꯣꯜꯂꯩꯃꯅ ꯁꯥꯌꯣꯜꯂꯤꯕꯤ ꯔꯥꯖꯀꯨꯃꯥꯔꯤ ꯗꯤꯅꯃꯅꯤ ꯀꯧꯕꯤ ꯑꯁꯤꯅ ꯃꯅꯥꯏ ꯅꯨꯄꯤ ꯈꯔꯒ ꯂꯣꯏꯅꯅ ꯁꯒꯣꯜ ꯇꯣꯡꯗꯨꯅ ꯂꯩꯕꯥꯛ ꯂꯩꯕꯥꯛ, ꯈꯨꯡꯒꯪ ꯈꯨꯡꯒꯪ ꯆꯠꯄ ꯍꯧꯔꯛꯂꯤ꯫ ꯃꯥꯅ ꯃꯊ꯭ꯋꯥꯏꯅ ꯄꯥꯝꯖꯕ ꯃꯄꯨꯔꯣꯏꯕ ꯑꯣꯏꯒꯗꯕ ꯃꯤꯁꯛ ꯑꯃꯇꯪ ꯊꯤꯔꯛꯄꯅꯤ꯫ ꯑꯗꯨꯕꯨ ꯃꯥꯒꯤ ꯃꯃꯤꯠꯇ ꯂꯩꯕꯥꯛ ꯂꯩꯕꯥꯛꯀꯤ ꯅꯤꯡꯊꯧꯒꯤ ꯃꯆꯥ ꯖꯨꯕ꯭ꯔꯥꯁꯤꯡ ꯑꯗꯨꯕꯨ ꯀꯔꯤꯁꯨ ꯂꯩꯇꯕ ꯃꯤꯁꯛꯀꯨꯝ ꯎꯏ꯫ ꯑꯗꯨꯅ ꯃꯍꯥꯛ ꯃꯅꯥꯏ ꯅꯨꯄꯤ ꯆꯥꯟꯅꯕꯤ ꯈꯔ ꯂꯣꯏꯅꯔꯗꯨꯅ ꯁꯒꯣꯜ ꯇꯣꯡꯗꯨꯅ ꯂꯥꯛꯈꯤꯕꯅꯤ꯫ ꯅꯣꯡꯃꯒꯤ ꯅꯨꯃꯤꯠ ꯑꯃꯗ ꯃꯐꯝ ꯑꯗꯨ ꯂꯥꯏꯒꯤ ꯅꯣꯡꯗꯝꯅ ꯌꯧꯔꯛꯂꯦ꯫ ꯃꯈꯣꯏꯅ ꯂꯝꯕꯤ ꯃꯅꯥꯛ ꯅꯛꯅ ꯐꯖꯈ꯭ꯔꯕ ꯑꯥꯁ꯭ꯔꯝ ꯑꯃ ꯂꯩꯔꯤꯕꯗꯨ ꯎꯔꯒ ꯔꯥꯖꯀꯨꯃꯥꯔꯤꯅ ꯁꯒꯣꯜ ꯈꯥꯝꯂꯗꯨꯅ ꯂꯣꯏꯅꯕꯤꯁꯤꯡ ꯑꯗꯨꯗ ꯍꯥꯏꯔꯛꯈꯤ, "ꯏꯇꯥꯁꯤꯡ, ꯁꯒꯣꯜ ꯈꯥꯝꯃꯨ꯫ ꯑꯩꯍꯥꯛ ꯃꯐꯝ ꯑꯁꯤ ꯌꯧꯔꯛꯄꯗ ꯄꯨꯛꯅꯤꯡ ꯑꯁꯤ ꯃꯐꯝ ꯈꯪꯗꯅ ꯅꯨꯡꯁꯤꯕ ꯐꯥꯎꯏ꯫ ꯑꯗꯨꯒ ꯃꯔꯝ ꯆꯥꯗꯅ ꯃꯐꯝ ꯑꯁꯤꯗ ꯂꯩꯔꯤꯕ ꯑꯥꯁ꯭ꯔꯝ ꯂꯥꯏ ꯅꯤꯡꯐꯝ ꯑꯁꯤ ꯎꯔꯨꯔꯒ ꯑꯩꯍꯥꯛ ꯃꯐꯝ ꯑꯇꯩꯗ ꯆꯠꯅꯤꯡꯕ ꯄꯣꯛꯇ꯭ꯔꯦ꯫ ꯑꯩꯈꯣꯏ ꯁꯒꯣꯜ ꯄꯨꯟꯁꯤꯟꯗꯨꯅ ꯊꯅꯝꯂꯒ ꯑꯥꯁ꯭ꯔꯝ ꯑꯁꯤꯗ ꯆꯪꯗꯨꯅ ꯑꯊꯣꯏꯕ ꯀꯔꯝꯕ ꯃꯤꯁꯛ ꯂꯩꯕꯒꯦ ꯍꯥꯏꯕꯗꯨ ꯌꯦꯡꯁꯤ" ꯍꯥꯏꯔꯛꯈꯤ꯫ ꯃꯇꯝ ꯑꯗꯨꯗ ꯃꯨꯅꯤ ꯑꯗꯨꯅ ꯑꯆꯧꯕ ꯁꯥꯃꯨ ꯑꯃ ꯑꯣꯜꯂꯒ ꯃꯥꯒꯤ ꯁꯦꯕꯣꯛꯀꯤ ꯃꯐꯝꯗ ꯃꯅꯥꯇꯣꯟ ꯑꯗꯨꯅ ꯐꯥꯔꯒꯦ ꯍꯥꯏꯕꯒꯤ ꯃꯑꯣꯡ ꯎꯠꯇꯨꯅ ꯆꯪꯁꯤꯜꯂꯛꯈꯤ꯫ ꯃꯗꯨꯗ ꯃꯥꯒꯤ ꯁꯦꯕꯣꯛ ꯅꯍꯥ ꯄꯥꯈꯪ ꯑꯗꯨꯅ ꯅꯣꯡꯁꯥ ꯑꯆꯧꯕ ꯑꯃ ꯑꯣꯜꯂꯗꯨꯅ ꯁꯥꯃꯨ ꯑꯗꯨꯒꯤ ꯃꯅꯥꯇꯣꯟ ꯑꯗꯨ ꯐꯥꯔꯒ ꯉꯪꯗꯨꯅ ꯃꯌꯥ ꯈꯤꯒꯠꯇꯨꯅ ꯂꯩꯔꯤꯕꯗꯨ ꯗꯤꯅꯃꯅꯤ ꯀꯧꯕꯤ ꯏꯕꯦꯝꯃ ꯑꯗꯨꯅ ꯎꯔꯦ꯫ ꯃꯍꯥꯛ ꯉꯛꯄꯅ ꯂꯣꯏꯔꯦ꯫ ꯃꯅꯥꯏ ꯅꯨꯄꯤꯁꯤꯡꯕꯨ ꯇꯨꯃꯤꯟꯅ ꯂꯩꯌꯨ ꯍꯥꯏꯕꯒꯤ ꯏꯪꯒꯤꯠ ꯄꯤꯔꯒ ꯃꯈꯣꯏ ꯑꯅꯤꯅ ꯇꯧꯅꯔꯤꯕꯗꯨ ꯌꯦꯡꯗꯨꯅ ꯂꯩꯔꯦ꯫ ꯁꯥꯃꯨ ꯑꯗꯨ ꯑꯆꯧꯕ ꯎꯆꯦꯛ ꯑꯃ ꯑꯣꯟꯗꯨꯅ ꯄꯥꯏꯈꯠꯈ꯭ꯔꯦ꯫ ꯃꯗꯨꯗ ꯅꯣꯡꯁꯥ ꯑꯗꯨꯁꯨ ꯑꯆꯧꯕ ꯎꯆꯦꯛ ꯑꯃ ꯑꯣꯟꯗꯨꯅ ꯎꯆꯦꯛ ꯑꯅꯤꯁꯤ ꯀꯟꯅ ꯆꯤꯛꯅꯕ ꯍꯧꯈ꯭ꯔꯦ꯫ ꯃꯈꯣꯏ ꯑꯅꯤ ꯃꯁꯥ ꯑꯆꯧꯕ ꯑꯅꯤꯗꯨꯅ ꯀꯟꯅ ꯐꯨꯅꯗꯨꯅ ꯂꯩꯃꯥꯏ ꯊꯛꯇ ꯇꯥꯔꯛꯂꯦ꯫ ꯑꯃꯅ ꯑꯃꯕꯨ ꯉꯝꯅꯗꯦ꯫ ꯃꯗꯨꯗꯒꯤ ꯃꯈꯣꯏ ꯑꯅꯤꯃꯛ ꯑꯆꯧꯕ ꯂꯤꯟꯖꯥꯎ ꯑꯅꯤ ꯑꯣꯟꯅꯈ꯭ꯔꯦ꯫ ꯑꯗꯨꯒ ꯂꯤꯟ ꯑꯅꯤꯁꯤ ꯀꯟꯅ ꯆꯤꯛꯅꯕ ꯍꯧꯔꯛꯂꯦ꯫ ꯑꯃꯅ ꯑꯃꯕꯨ ꯂꯥꯛꯆꯕ ꯉꯝꯗ꯭ꯔꯕꯗ ꯃꯨꯅꯤꯅ ꯑꯣꯟꯕ ꯅꯤꯄꯥ ꯑꯁꯤ ꯃꯥꯡꯊꯣꯛꯈ꯭ꯔꯦ꯫ ꯑꯗꯨꯒ ꯃꯍꯥꯛ ꯑꯆꯧꯕ ꯀꯛꯆꯦꯡ ꯑꯃ ꯑꯣꯟꯗꯨꯅ ꯆꯠꯄ ꯍꯧꯔꯛꯂꯦ꯫ ꯃꯁꯤꯗ ꯁꯦꯕꯣꯛ ꯑꯗꯨꯅ ꯀꯛꯆꯦꯡ ꯆꯥꯕ ꯎꯆꯦꯛ ꯑꯃ ꯑꯣꯟꯗꯨꯅ ꯀꯛꯆꯦꯡ ꯑꯗꯨꯕꯨ ꯃꯆꯤꯟꯅ ꯐꯥꯗꯨꯅ ꯌꯣꯠꯁꯤꯟꯒꯦ ꯇꯧꯔꯛꯄꯗ ꯒꯨꯔꯨꯅ ꯍꯥꯏ, "ꯑꯩꯅꯤꯅꯦ, ꯅꯪꯅ ꯀꯔꯤꯒꯤ ꯅꯪꯒꯤ ꯒꯨꯔꯨꯕꯨ ꯆꯥꯒꯦ ꯇꯧꯔꯤꯕꯅꯣ?" ꯍꯦꯛ ꯍꯥꯏꯔꯛꯈꯤ꯫ ꯁꯦꯕꯣꯛꯅ ꯑꯣꯟꯕ ꯎꯆꯦꯛ ꯑꯗꯨꯅ, "ꯍꯔꯦ ꯍꯔꯦ, ꯃꯥꯡꯂꯝꯒꯅꯤꯗ, ꯑꯩꯅ ꯀꯔꯤꯒꯤ ꯒꯨꯔꯨꯅꯤ ꯍꯥꯏꯕ ꯅꯤꯡꯁꯤꯡꯍꯧꯗ꯭ꯔꯤꯕꯅꯣ?" ꯈꯟꯗꯨꯅ ꯃꯍꯥꯛ ꯍꯥꯟꯅꯒꯤ ꯒꯗꯥꯙꯔ ꯀꯧꯕ ꯅꯤꯄꯥ ꯑꯗꯨ ꯑꯣꯜꯂꯗꯨꯅ ꯀꯛꯆꯦꯡ ꯑꯗꯨꯗ ꯃꯈꯨꯠ ꯂꯣꯟꯅꯗꯨꯅ ꯈꯨꯔꯨꯝꯖꯔꯛꯈꯤ꯫ "ꯒꯨꯔꯨꯗꯦꯕ, ꯅꯅꯥꯏ ꯑꯩꯗꯤ ꯒꯨꯔꯨꯅ ꯇꯝꯕꯤꯕꯗ ꯏꯁꯥꯅ ꯏꯁꯥꯕꯨ ꯃꯁꯛ ꯈꯪꯖꯕ ꯑꯗꯨ ꯋꯥꯠꯍꯧꯕꯗꯒꯤ ꯒꯨꯔꯨꯅꯤ ꯍꯥꯏꯕꯗꯨ ꯅꯤꯡꯁꯤꯡꯈꯤꯗ꯭ꯔꯦ꯫ ꯅꯅꯥꯏ ꯑꯩꯒꯤ ꯗꯣꯁ ꯄꯥꯞ ꯑꯃ ꯂꯩꯔꯦ꯫ ꯅꯅꯥꯏꯕꯨ ꯉꯥꯛꯄꯤꯌꯨ" ꯍꯥꯏꯗꯨꯅ ꯒꯗꯥꯙꯔ ꯀꯧꯕ ꯅꯤꯄꯥ ꯑꯁꯤꯅ ꯀꯞꯂꯗꯨꯅ ꯒꯨꯔꯨꯒꯤ ꯃꯐꯝꯗ ꯈꯨꯔꯨꯝꯖꯔꯛꯂꯦ꯫ ꯃꯗꯨꯗ ꯀꯛꯆꯦꯡ ꯑꯗꯨ ꯃꯨꯅꯤ ꯃꯒꯨꯟ ꯂꯩꯈ꯭ꯔꯕ ꯑꯃ ꯑꯣꯜꯂꯛꯇꯨꯅ ꯃꯥꯒꯤ ꯁꯦꯕꯣꯛꯇ ꯑꯁꯨꯝꯅ ꯍꯥꯏꯔꯛꯈꯤ, "ꯏꯕꯨꯡꯉꯣ, ꯏꯆꯥꯒꯤ ꯗꯣꯁ ꯂꯩꯇꯦ꯫ ꯅꯍꯥꯛ ꯑꯃꯨꯛ ꯀꯞꯂꯒꯅꯨ꯫ ꯏꯄꯥꯅ ꯇꯥꯛꯄꯤꯒꯗꯕ ꯈꯔ ꯂꯩꯔꯤ, ꯑꯗꯨꯅ ꯏꯆꯥꯅ ꯅꯁꯥꯗꯨ ꯑꯩꯒꯤ ꯁꯦꯕꯣꯛꯅꯤ, ꯑꯩꯈꯣꯏ ꯑꯅꯤ ꯒꯨꯔꯨꯅ ꯁꯦꯕꯣꯛꯀ ꯂꯣꯏꯅꯅ ꯇꯝꯕꯤꯔꯤꯕꯅꯤ ꯍꯥꯏꯕꯗꯨ ꯅꯪꯅ ꯀꯥꯎꯊꯣꯛꯇꯨꯅ ꯑꯩꯕꯨ ꯐꯥꯗꯨꯅ ꯆꯥꯒꯦ ꯍꯥꯏꯅ ꯈꯜꯂꯤꯕꯅꯤ꯫ ꯑꯗꯨꯅ ꯅꯪꯒꯤ ꯗꯣꯁ ꯑꯃꯠꯇ ꯂꯩꯇꯦ꯫ ꯊꯣꯏꯅ ꯋꯥꯒꯅꯨ꯫ ꯉꯁꯤꯒꯤꯗꯤ ꯃꯇꯥꯡ ꯑꯁꯤꯗ ꯇꯝꯕꯤꯕ ꯑꯁꯤ ꯂꯣꯏꯁꯤꯜꯂꯁꯤ꯫ ꯏꯄꯥꯅ ꯃꯊꯪ ꯄꯔꯥ ꯑꯃꯃꯨꯛ ꯏꯆꯥꯒꯤ ꯅꯐꯝꯗ ꯇꯝꯕꯤꯔꯒꯅꯤ꯫ ꯑꯗꯨꯅ ꯉꯁꯤꯒꯤ ꯏꯁꯣꯔꯗ ꯀꯠꯅꯕ ꯅꯍꯥꯛ ꯊꯣꯡꯕ ꯊꯥꯛꯄ ꯇꯧꯖꯔꯨꯔꯣ" ꯍꯥꯏꯔꯛꯈꯤ꯫ ꯃꯗꯨꯗ ꯁꯦꯕꯣꯛ ꯑꯗꯨꯅ "ꯐꯒꯅꯤ ꯒꯨꯔꯨꯗꯦꯕ" ꯍꯥꯏꯅ ꯈꯨꯔꯨꯝꯖꯔꯒ ꯃꯍꯥꯛ ꯃꯈꯣꯏ ꯑꯅꯤ ꯆꯥꯅꯕ ꯊꯣꯡꯕ ꯊꯥꯛꯄ ꯇꯧꯈ꯭ꯔꯦ꯫ ꯃꯇꯝ ꯑꯁꯤꯗ ꯔꯥꯖꯀꯨꯃꯥꯔꯤ ꯗꯤꯅꯃꯅꯤ ꯀꯧꯕꯤ ꯂꯣꯠꯂꯒ ꯃꯈꯣꯏꯅ ꯇꯧꯔꯤꯕꯗꯨ ꯌꯦꯡꯗꯨꯅ ꯂꯩꯔꯤꯕꯤ ꯃꯍꯥꯛꯅ ꯃꯅꯥꯏꯁꯤꯡꯒ ꯂꯣꯏꯅꯅ ꯃꯨꯅꯤꯒꯤ ꯅꯥꯛꯇ ꯆꯪꯁꯤꯜꯂꯛꯂꯦ꯫ ꯑꯗꯨꯒ ꯃꯨꯅꯤꯒꯤ ꯃꯈꯣꯡ ꯄꯥꯏꯗꯨꯅ ꯈꯨꯔꯨꯝꯖꯔꯦ꯫ ꯑꯗꯨꯒ ꯍꯥꯏꯔꯛꯈꯤ, "ꯒꯨꯔꯨꯗꯦꯕ, ꯅꯅꯥꯏ ꯑꯩꯍꯥꯛꯁꯨ ꯒꯨꯔꯨꯒꯤ ꯁꯦꯕꯣꯛ ꯑꯣꯏꯖꯒꯦ꯫ ꯅꯅꯥꯏꯕꯨ ꯆꯥꯟꯕꯤꯌꯨ꯫" ꯔꯥꯖꯀꯨꯃꯥꯔꯤꯒꯤ ꯋꯥꯗꯨ ꯇꯥꯔꯒ ꯃꯨꯅꯤꯅ ꯍꯥꯏꯔꯛꯈꯤ, "ꯏꯕꯦꯝꯃ, ꯑꯩꯍꯥꯛꯇꯤ ꯑꯩꯒꯤ ꯁꯦꯕꯣꯛ ꯑꯁꯤꯗꯒꯤ ꯍꯦꯟꯅ ꯑꯇꯣꯞꯄ ꯁꯦꯕꯣꯛ ꯑꯃꯠꯇ ꯊꯝꯅꯤꯡꯗꯦ꯫ ꯑꯗꯨꯒꯤꯁꯨ ꯃꯊꯛꯇ ꯑꯩꯗꯤ ꯅꯨꯄꯤꯗ ꯁꯦꯕꯣꯛ ꯊꯝꯅꯤꯡꯗꯦ" ꯍꯥꯏꯔꯛꯈꯤ꯫ ꯃꯨꯅꯤꯒꯤ ꯋꯥꯗꯨ ꯇꯥꯔꯒ ꯔꯥꯖꯀꯨꯃꯥꯔꯤꯅ ꯍꯥꯏꯔꯛꯈꯤ, "ꯍꯦ ꯃꯨꯅꯤ ꯑꯊꯣꯏꯕ, ꯒꯨꯔꯨꯅ ꯀꯔꯤ ꯃꯔꯝ ꯂꯩꯗꯨꯅ ꯅꯨꯄꯤꯗ ꯃꯍꯩ ꯇꯝꯅꯤꯡꯗꯦ ꯇꯥꯛꯄꯤꯔꯤꯕꯅꯣ? ꯑꯗꯨꯒ ꯒꯨꯔꯨꯅ ꯇꯝꯕꯤꯕꯗ ꯁꯦꯕꯣꯛ ꯑꯁꯤꯗꯒꯤ ꯍꯦꯟꯅꯤꯡꯗꯦ, ꯇꯥꯛꯄꯤꯔꯤꯕꯅꯣ? ꯃꯔꯝ ꯑꯗꯨ ꯅꯅꯥꯏꯗ ꯇꯥꯛꯄꯤꯌꯨ" ꯍꯥꯏꯔꯕꯗ ꯃꯨꯅꯤ ꯑꯗꯨꯅ ꯍꯥꯏꯔꯛꯈꯤ, "ꯍꯦ ꯔꯥꯖꯀꯨꯃꯥꯔꯤ, ꯑꯩꯅ ꯅꯨꯄꯤꯗ ꯃꯍꯩ ꯇꯝꯅꯤꯡꯗꯦ ꯍꯥꯏꯕꯒꯤ ꯃꯔꯝꯗꯤ ꯅꯨꯄꯤ ꯍꯥꯏꯕ ꯑꯁꯤꯗꯤ ꯏꯃꯥꯒ ꯄꯥꯡꯈꯛꯅꯤ꯫ ꯑꯗꯨꯅ ꯃꯈꯣꯏꯕꯨ ꯇꯝꯕꯤꯕꯗ ꯑꯣꯖꯥ ꯑꯣꯏꯔꯤꯕ ꯑꯗꯨꯅ ꯀꯔꯤꯒꯨꯝꯕ ꯑꯔꯥꯟꯕ ꯋꯥꯈꯜ ꯑꯃꯇꯪ ꯈꯟꯈꯤꯕ ꯊꯣꯛꯂꯕꯗꯤ ꯇꯝꯕꯤꯔꯤꯕ ꯒꯨꯔꯨ ꯑꯗꯨ ꯗꯣꯁ ꯌꯥꯝꯅ ꯆꯥꯎꯏ꯫ ꯑꯗꯨꯒ ꯑꯩꯅ ꯇꯝꯕꯤꯔꯤꯕ ꯑꯁꯤꯗꯒꯤ ꯍꯦꯟꯅ ꯑꯇꯣꯞꯄ ꯑꯃꯗ ꯇꯝꯕꯤꯔꯔꯣꯏ ꯍꯥꯏꯔꯤꯕꯅꯤ꯫ ꯃꯍꯥꯛꯀꯤ ꯊꯧꯗꯥꯡ ꯑꯃ ꯄꯥꯡꯊꯣꯛꯍꯟꯅꯕ ꯃꯥꯕꯨ ꯑꯩꯅ ꯇꯝꯕꯤꯔꯤꯕꯅꯤ" ꯍꯥꯏꯔꯛꯈꯤ꯫ ꯃꯨꯅꯤꯒꯤ ꯋꯥꯗꯨ ꯇꯥꯔꯒ ꯔꯥꯖꯀꯨꯃꯥꯔꯤꯅ ꯑꯃꯨꯛ ꯍꯪꯂꯛꯈꯤ, "ꯀꯔꯝꯕ ꯃꯨꯅꯤꯗꯦꯕꯒꯤ ꯄꯥꯡ ꯐꯠꯇ꯭ꯔꯕ ꯊꯕꯛꯅꯣ? ꯅꯅꯥꯏꯕꯨ ꯒꯨꯔꯨꯅ ꯍꯩꯅꯕ ꯇꯝꯕꯤꯔꯕꯗꯤ ꯒꯨꯔꯨꯅ ꯄꯤꯕꯤꯕ ꯅꯌꯥꯊꯪ ꯑꯗꯨ ꯊꯋꯥꯏ ꯊꯥꯔꯕꯁꯨ ꯄꯥꯡꯊꯣꯛꯆꯕ ꯉꯝꯅꯕ ꯍꯣꯠꯅꯖꯒꯅꯤ꯫ ꯅꯅꯥꯏꯕꯨ ꯆꯥꯟꯕꯤꯗꯨꯅ ꯒꯨꯔꯨꯒꯤ ꯁꯦꯕꯣꯛ ꯑꯣꯏꯍꯟꯕꯤꯌꯨ" ꯍꯥꯏꯖꯔꯛꯂꯦ꯫ ꯔꯥꯖꯀꯨꯃꯥꯔꯤꯒꯤ ꯋꯥꯗꯨ ꯇꯥꯔꯒ ꯃꯨꯅꯤꯒꯤ ꯄꯨꯛꯅꯤꯡ ꯌꯥꯝꯅ ꯅꯨꯡꯉꯥꯏꯔꯝꯃꯤ꯫ ꯃꯥꯅ ꯀꯣꯅꯨꯡꯒꯤ ꯃꯍꯥꯔꯥꯅꯤꯁꯤꯡꯗ ꯃꯖꯥ ꯏꯕꯦꯝꯃ ꯍꯤꯡꯆꯥꯕꯅ ꯐꯥꯈꯤꯕꯗꯨ ꯄꯨꯔꯛꯄ ꯉꯝꯕ ꯃꯤ ꯊꯤꯔꯨꯈꯤꯒꯅꯤ ꯍꯥꯏꯔꯝꯕꯗꯨ ꯃꯈꯣꯏ ꯑꯅꯤ ꯆꯠꯂꯕꯗꯤ ꯁꯣꯏꯗꯅ ꯄꯥꯡꯊꯣꯛꯄ ꯉꯝꯂꯒꯅꯤ ꯍꯥꯏꯕꯁꯨ ꯃꯍꯥꯛ ꯈꯪꯉꯤ꯫ ꯑꯗꯨꯒ ꯂꯥꯛꯂꯤꯕꯤ ꯅꯨꯄꯤ ꯑꯁꯤ ꯃꯥꯒꯤ ꯁꯦꯕꯣꯛ ꯑꯁꯤꯒꯤ ꯃꯍꯥꯔꯥꯅꯤ ꯑꯣꯏꯒꯗꯕ ꯅꯨꯄꯤ ꯑꯗꯨꯅꯤ ꯍꯥꯏꯕꯁꯨ ꯈꯪꯉꯤ꯫ ꯑꯗꯨꯕꯨ ꯃꯥꯅ ꯍꯥꯟꯅ ꯂꯥꯏꯅ ꯂꯧꯁꯤꯟꯗꯗꯨꯅ ꯃꯨꯅꯤꯅ ꯀꯣꯏꯅ ꯃꯁꯥꯅ ꯌꯥꯅ ꯍꯥꯏꯍꯟꯕ ꯋꯥꯅꯤ꯫ ꯃꯨꯅꯤꯅ ꯍꯥꯏꯔꯛꯈꯤ, "ꯐꯔꯦ ꯏꯕꯦꯝꯃ, ꯅꯍꯥꯛꯅ ꯃꯨꯅꯤ ꯑꯩꯒꯤ ꯌꯥꯊꯪ ꯏꯟꯒꯅꯤ ꯍꯥꯏꯔꯕꯅꯤꯅ ꯏꯄꯥꯅ ꯅꯪꯕꯨꯁꯨ ꯁꯦꯕꯣꯛ ꯑꯣꯏꯅ ꯂꯧꯁꯤꯜꯂꯒꯅꯤ꯫ ꯉꯁꯤꯗꯒꯤ ꯅꯈꯣꯏ ꯑꯅꯤꯃꯛ ꯄꯨꯟꯅ ꯅꯍꯩ ꯇꯝꯕꯤꯕ ꯍꯧꯔꯁꯤ" ꯍꯥꯏꯗꯨꯅ ꯃꯨꯅꯤꯅ ꯇꯥꯛꯄꯤ ꯇꯝꯕꯤꯕ ꯍꯧꯈ꯭ꯔꯦ꯫ ꯃꯨꯅꯤ ꯑꯁꯤꯅ ꯃꯁꯥꯒꯤ ꯍꯛꯆꯥꯡ ꯄꯣꯂꯥꯡ ꯑꯗꯨ ꯊꯅꯝꯂꯒ ꯑꯇꯣꯞꯄ ꯖꯤꯕ ꯑꯃ ꯑꯣꯟꯗꯨꯅ ꯆꯠꯄꯒꯤ ꯅꯤꯌꯣꯝ ꯇꯝꯕꯤꯕ ꯍꯧꯔꯛꯂꯦ꯫ ꯃꯍꯥꯛꯅ ꯐꯝꯗꯨꯅ ꯂꯩꯔꯒ ꯎꯆꯦꯛ ꯑꯣꯏꯅ ꯑꯣꯟꯗꯨꯅ ꯄꯥꯏꯕ ꯆꯠꯄ ꯑꯁꯤ ꯇꯝꯕꯤꯕ ꯍꯧꯔꯛꯂꯦ꯫ ꯒꯗꯥꯙꯔ ꯀꯧꯕ ꯅꯤꯄꯥ ꯑꯁꯤꯗꯤ ꯃꯨꯅꯤ ꯑꯗꯨꯅ ꯅꯤꯡꯊꯤꯅ ꯇꯝꯕꯤꯕꯗꯒꯤ ꯃꯍꯥꯛꯇꯤ ꯄꯨꯝꯅꯃꯛ ꯍꯩꯔꯕꯅꯤ꯫ ꯃꯨꯅꯤꯅ ꯎꯆꯦꯛ ꯑꯣꯏꯗꯨꯅ ꯄꯥꯏꯗꯨꯅ ꯆꯠꯂꯤꯕꯗꯨ ꯎꯔꯒ ꯒꯗꯥꯙꯔ ꯀꯧꯕ ꯁꯦꯕꯣꯛꯅ ꯑꯆꯧꯕ ꯎꯃꯥꯏꯕꯤ ꯑꯣꯟꯗꯨꯅ ꯎꯆꯦꯛ ꯑꯗꯨꯕꯨ ꯇꯥꯟꯅꯔꯤ꯫ ꯃꯨꯅꯤꯅ ꯎꯟꯕ ꯎꯆꯦꯛ ꯇꯧꯐꯝ ꯈꯪꯗꯗꯨꯅ ꯃꯥꯂꯦꯝ ꯂꯩꯃꯥꯏꯊꯛꯇ ꯇꯥꯔꯦ꯫ ꯎꯆꯦꯛ ꯁꯥꯃꯨ ꯑꯆꯧꯕ ꯑꯃ ꯑꯣꯟꯈ꯭ꯔꯦ꯫ ꯃꯅꯥꯇꯣꯟ ꯑꯗꯨꯅ ꯎꯃꯥꯏꯕꯤꯕꯨ ꯐꯥꯒꯗꯕꯒꯤ ꯇꯧꯔꯤ꯫ ꯃꯗꯨꯗ ꯒꯗꯥꯙꯔ ꯀꯧꯕ ꯅꯤꯄꯥ ꯑꯁꯤꯅ ꯃꯍꯥꯛ ꯆꯥꯎꯔꯕ ꯅꯣꯡꯁꯥ ꯑꯆꯧꯕ ꯑꯃ ꯑꯣꯜꯂꯗꯨꯅ ꯁꯥꯃꯨ ꯑꯗꯨꯒ ꯂꯝꯕꯥ ꯀꯟꯅ ꯇꯧꯅꯔꯤ꯫ ꯁꯥꯃꯨ ꯑꯗꯨ ꯅꯣꯡꯁꯥꯒꯤ ꯃꯥꯡꯗ ꯀꯨꯏꯅ ꯈꯥꯡꯗꯨꯅ ꯂꯩꯕ ꯉꯝꯗꯕꯗꯒꯤ ꯁꯥꯃꯨ ꯃꯥꯡꯊꯣꯛꯈꯤꯗꯨꯅ ꯄꯤꯛꯈ꯭ꯔꯕ ꯂꯥꯡꯍ꯭ꯔꯤꯛ ꯍꯥꯏꯕ ꯇꯤꯟ ꯑꯗꯨ ꯑꯣꯟꯊꯣꯛꯇꯨꯅ ꯂꯩꯊꯣꯛꯈ꯭ꯔꯦ꯫ ꯃꯗꯨꯗ ꯒꯗꯥꯙꯔ ꯀꯧꯕ ꯅꯤꯄꯥꯅ ꯃꯨꯅꯤꯅ ꯂꯣꯠꯇꯨꯅ ꯂꯩꯔꯤꯕꯗꯨ ꯎꯕ ꯐꯪꯗ꯭ꯔꯦ꯫ ꯃꯍꯥꯛ ꯌꯥꯝꯅ ꯋꯥꯔꯝꯃꯤ꯫ ꯃꯥꯒꯤ ꯃꯆꯥ ꯁꯦꯕꯣꯡꯅ ꯋꯥꯅ ꯂꯩꯕꯗꯨ ꯎꯔꯒ ꯃꯨꯅꯤ ꯃꯁꯥꯒꯤ ꯍꯛꯆꯥꯡꯗ ꯃꯥꯒꯤ ꯖꯤꯕꯗꯨ ꯑꯃꯨꯛ ꯍꯟꯖꯤꯟꯗꯨꯅ ꯃꯨꯅꯤꯅ ꯍꯥꯏꯔꯛꯈꯤ, "ꯏꯆꯥꯁꯥ, ꯃꯁꯤꯅꯤ ꯏꯄꯥꯅ ꯅꯈꯣꯏ ꯑꯅꯤꯗ ꯇꯝꯕꯤꯒꯦ ꯈꯜꯂꯤꯕꯁꯤ꯫ ꯏꯕꯨꯡꯉꯣ ꯒꯗꯥꯙꯔ, ꯅꯍꯥꯛꯇꯤ ꯏꯄꯥꯒ ꯃꯇꯝ ꯈꯔ ꯂꯩꯃꯤꯟꯅꯔꯛꯂꯕꯅꯤꯅ ꯃꯔꯝ ꯈꯔꯗꯤ ꯈꯪꯂꯦ꯫ ꯑꯗꯨꯒ ꯏꯕꯦꯝꯃ ꯅꯪꯗꯤ ꯈꯔ ꯋꯥꯠꯂꯤ꯫ ꯑꯗꯨꯅ ꯔꯥꯖꯀꯨꯃꯥꯔꯤ, ꯅꯍꯥꯛ ꯏꯄꯥꯅ ꯇꯝꯕꯤꯕ ꯉꯥꯛꯇ ꯉꯥꯏꯒꯅꯨ꯫ ꯑꯩꯒꯤ ꯁꯦꯕꯣꯛ ꯑꯁꯤꯒꯤ ꯃꯐꯝꯗ ꯅꯪꯅ ꯈꯪꯗꯕ ꯈꯔꯁꯨ ꯍꯪꯗꯨꯅ ꯇꯥꯊꯣꯛ ꯇꯥꯁꯤꯟ ꯇꯧꯃꯤꯟꯅꯧ" ꯍꯥꯏꯔꯛꯈꯤ꯫ ꯃꯨꯅꯤ ꯑꯁꯤꯅ ꯃꯈꯣꯏ ꯑꯅꯤ ꯅꯛꯁꯤꯟꯅꯗꯨꯅ ꯑꯃꯒ ꯑꯃꯒ ꯅꯨꯡꯁꯤꯅꯔꯛꯅꯕ ꯀꯟꯅ ꯍꯣꯠꯅꯔꯤ꯫ ꯅꯣꯡꯃꯗꯤ ꯔꯥꯖꯀꯨꯃꯥꯔꯤꯅ ꯒꯗꯥꯙꯔ ꯀꯧꯕ ꯅꯤꯄꯥ ꯑꯁꯤꯕꯨ ꯌꯦꯡꯖꯔꯒ ꯍꯥꯏꯖꯔꯛꯈꯤ, "ꯏꯕꯨꯡꯉꯣ, ꯂꯥꯏꯕꯛ ꯐꯕ ꯅꯍꯥꯛꯄꯨ ꯃꯐꯝ ꯀꯩꯗ ꯂꯩꯕꯤꯕꯅꯣ? ꯄꯂꯦꯝ ꯄꯟꯊꯧꯒꯤ ꯃꯤꯡꯅ ꯀꯔꯤ ꯀꯣꯂꯣꯏ ꯀꯧꯕꯤꯕꯅꯣ? ꯑꯩꯉꯣꯟꯗ ꯇꯥꯛꯄꯤꯕ ꯌꯥꯔꯣꯏꯗ꯭ꯔꯥ?" ꯍꯪꯖꯔꯛꯈꯤ꯫ ꯔꯥꯖꯀꯨꯃꯥꯔꯤꯒꯤ ꯋꯥꯗꯨ ꯇꯥꯔꯒ ꯒꯗꯥꯙꯔ ꯀꯧꯕ ꯅꯤꯄꯥ ꯑꯁꯤꯅ, "ꯏꯕꯦꯝꯃ ꯔꯥꯖꯀꯨꯃꯥꯔꯤ, ꯑꯩꯍꯥꯛꯇꯤ ꯈꯨꯡꯒꯪ ꯑꯃꯗꯒꯤꯅꯤ, ꯑꯆꯝꯕ ꯃꯤꯑꯣꯏ ꯑꯃꯅꯤ꯫ ꯑꯩꯒꯤ ꯏꯃꯥꯗꯤ ꯑꯍꯨꯝꯅꯤ꯫ ꯏꯃꯥꯗꯨꯅ ꯑꯩꯕꯨ ꯄꯣꯛꯄ ꯅꯨꯃꯤꯠ ꯑꯗꯨꯗ ꯑꯩꯕꯨ ꯍꯨꯟꯗꯣꯛꯄꯤꯗꯨꯅ ꯁꯪꯁꯥꯔ ꯊꯥꯗꯣꯛꯈꯤ꯫ ꯏꯃꯥ ꯑꯅꯤꯗꯨꯅ ꯑꯃꯅ ꯑꯔꯥꯡꯕꯤ ꯀꯧꯏ, ꯑꯃꯅ ꯑꯉꯥꯡꯕꯤ ꯀꯧꯏ꯫ ꯍꯥꯏꯔꯤꯕ ꯏꯃꯥ ꯑꯅꯤꯗꯨꯒꯤ ꯑꯃꯤꯇꯅ ꯑꯩꯍꯥꯛ ꯆꯥꯎꯖꯔꯛꯄꯅꯤ꯫ ꯏꯄꯥꯗꯨꯁꯨ ꯑꯩꯅ ꯒ꯭ꯌꯥꯟ ꯇꯥꯗ꯭ꯔꯤꯉꯩꯗ ꯁꯤꯈꯤꯕꯅ ꯀꯔꯤ ꯃꯃꯤꯡ ꯀꯧꯕꯅꯣ ꯈꯪꯖꯗꯦ" ꯍꯥꯏꯔꯛꯈꯤ꯫ ꯃꯥꯒꯤ ꯋꯥꯗꯨ ꯇꯥꯔꯒ ꯔꯥꯖꯀꯨꯃꯥꯔꯤꯅ ꯃꯥꯕꯨ ꯌꯣꯛꯄꯤ ꯃꯃꯥ ꯑꯃꯅ ꯑꯔꯥꯡꯕꯤ ꯀꯧꯏ ꯍꯥꯏ, ꯑꯗꯨꯒ ꯑꯃꯅ ꯑꯉꯥꯡꯕꯤ ꯀꯧꯏ ꯍꯥꯏ꯫ ꯃꯍꯥꯛ ꯑꯁꯤꯕꯨ ꯀꯔꯝꯕ ꯃꯤ ꯑꯣꯏꯒꯗꯕ? ꯃꯍꯥꯛ ꯑꯆꯝꯕ ꯃꯤ ꯑꯃꯗꯤ ꯅꯠꯇꯦ꯫ ꯃꯥꯒꯤ ꯃꯁꯥꯗ ꯃꯒꯨꯟ ꯑꯃ ꯇꯣꯉꯥꯟꯅ ꯂꯩ꯫ ꯑꯁꯨꯝ ꯈꯟꯗꯨꯅ ꯃꯇꯧ ꯀꯔꯝꯅ ꯑꯣꯖꯥ ꯑꯁꯤꯒ ꯊꯦꯡꯅꯗꯨꯅ ꯃꯍꯩ ꯑꯁꯤ ꯇꯝꯕꯤꯈ꯭ꯔꯤꯕꯅꯣ ꯍꯪꯖꯔꯛꯈꯤ꯫ ꯒꯗꯥꯙꯔꯅ ꯍꯥꯏꯔꯛꯈꯤ, "ꯏꯕꯦꯝꯃꯅ ꯑꯩꯅ ꯍꯥꯏꯖꯔꯤꯕ ꯑꯁꯤꯗ ꯑꯉꯛꯄ ꯐꯥꯎꯕꯤꯔꯝꯒꯅꯤ꯫ ꯑꯩꯍꯥꯛ ꯏꯃꯥ ꯑꯅꯤꯗꯨꯒꯤ ꯑꯃ꯭ꯔꯤꯇ ꯊꯛꯇꯨꯅ ꯆꯥꯎꯔꯛꯄꯅ ꯑꯩꯍꯥꯛ ꯏꯍꯩ ꯏꯁꯤꯡ ꯅꯤꯡꯊꯤꯅ ꯍꯩꯕ ꯃꯤꯁꯛ ꯑꯣꯏꯅꯤꯡꯂꯝꯃꯤ꯫ ꯑꯗꯨꯅ ꯑꯍꯥꯟꯕꯗ ꯊꯥꯡ ꯇꯥ ꯍꯩꯕ ꯑꯣꯖꯥꯁꯤꯡꯒꯤ ꯃꯅꯥꯛꯇ ꯆꯠꯇꯨꯅ ꯊꯥꯡ ꯇꯥ ꯇꯝꯖꯔꯦ꯫ ꯃꯗꯨꯒꯤ ꯃꯇꯨꯡꯗ ꯃꯁꯤꯒꯨꯝꯕ ꯃꯍꯩ ꯍꯩꯕ ꯑꯣꯖꯥ ꯑꯃꯇꯪ ꯊꯤꯖꯔꯛꯄꯗ ꯂꯥꯏꯕꯛ ꯐꯕꯗꯒꯤ ꯒꯨꯔꯨꯗꯦꯕ ꯑꯁꯤ ꯊꯦꯡꯅꯖꯗꯨꯅ ꯒꯨꯔꯨꯒꯤ ꯃꯐꯝꯗ ꯆꯪꯖꯗꯨꯅ ꯍꯥꯏꯖꯔꯕꯗ ꯒꯨꯔꯨꯅ ꯆꯥꯟꯕꯤꯗꯨꯅ ꯑꯩꯍꯥꯛ ꯒꯨꯔꯨꯅ ꯋꯥꯁꯛ ꯑꯃ ꯉꯥꯛꯄ ꯉꯝꯒꯗ꯭ꯔꯥ ꯍꯥꯏꯅ ꯇꯥꯛꯄꯤꯔꯕꯗ ꯑꯩꯅ ꯉꯝꯖꯒꯅꯤ ꯍꯥꯏꯖꯔꯕꯗ ꯒꯨꯔꯨꯅ ꯑꯩꯕꯨ ꯍꯩꯅꯕ ꯇꯥꯛꯄꯤꯔꯤꯕ ꯑꯁꯤꯅꯤ꯫ ꯑꯩꯅ ꯍꯩꯕ ꯃꯄꯨꯡ ꯐꯥꯔꯕ ꯃꯇꯝꯗ ꯒꯨꯔꯨꯅ ꯄꯥꯝꯂꯤꯕꯗꯨ ꯑꯩꯉꯣꯟꯗ ꯁꯣꯏꯗꯅ ꯇꯥꯛꯄꯤꯔꯛꯈꯤꯒꯅꯤ꯫ ꯒꯨꯔꯨꯅ ꯇꯥꯛꯄꯤꯔꯤꯕ ꯑꯗꯨꯕꯨ ꯑꯩꯅ ꯁꯣꯏꯗꯅ ꯄꯥꯡꯊꯣꯛꯆꯒꯅꯤ" ꯍꯥꯏꯔꯛꯈꯤ꯫ ꯒꯗꯥꯙꯔꯒꯤ ꯋꯥ ꯑꯁꯤ ꯇꯥꯔꯒ ꯔꯥꯖꯀꯨꯃꯥꯔꯤ ꯗꯤꯅꯃꯅꯤ ꯀꯧꯕꯤ ꯑꯁꯤꯒꯤ ꯊꯃꯣꯏ ꯑꯗꯨ ꯃꯥꯕꯨ ꯌꯦꯡꯂꯒ ꯑꯁꯨꯝꯅ ꯈꯜꯂꯤ, "ꯑꯩꯅ ꯅꯍꯥꯟ ꯃꯈꯩ ꯃꯇꯤꯛ ꯆꯥꯕ ꯏꯄꯨꯔꯣꯏꯕ ꯑꯣꯏꯒꯗꯕ ꯃꯤꯁꯛ ꯑꯃꯇꯪ ꯊꯤꯔꯛꯂꯤꯕ ꯑꯁꯤ ꯅꯤꯄꯥ ꯑꯁꯤꯃꯛ ꯃꯇꯤꯛ ꯆꯥꯕ ꯅꯤꯄꯥ ꯍꯥꯏꯕꯗꯨ ꯑꯣꯏꯔꯦ꯫ ꯃꯥꯕꯨ ꯑꯩꯅ ꯅꯤꯡꯊꯤꯅ ꯁꯦꯟꯅꯖꯗꯨꯅ ꯃꯥꯒꯤ ꯃꯇꯦꯡ ꯄꯥꯡꯂꯒꯦ ꯈꯟꯈ꯭ꯔꯦ꯫" ꯑꯁꯨꯝꯅ ꯃꯈꯣꯏ ꯑꯁꯤ ꯃꯨꯅꯤꯅ ꯇꯥꯛꯄꯤꯕ ꯈꯨꯗꯤꯡꯃꯛ ꯑꯃꯅ ꯑꯃꯒꯤ ꯃꯍꯩ ꯀꯥꯎꯅꯗꯅꯕ ꯑꯧꯔꯥꯏꯃꯤꯟꯅꯗꯨꯅ ꯂꯩ꯫ ꯃꯇꯝ ꯑꯁꯤꯗ ꯃꯈꯣꯏ ꯑꯅꯤꯕꯨ ꯀꯧꯁꯤꯜꯂꯒ ꯃꯅꯥꯛꯇ ꯐꯝꯍꯜꯂꯒ ꯑꯁꯨꯝꯅ ꯍꯥꯏꯔꯛꯈꯤ, "ꯇꯥꯔꯣ ꯏꯆꯥꯁꯥ, ꯍꯧꯖꯤꯛꯇꯤ ꯅꯈꯣꯏ ꯑꯅꯤꯃꯛ ꯏꯄꯥꯅ ꯌꯦꯡꯕꯗ ꯑꯩꯅ ꯊꯥꯒꯗꯧꯔꯤꯕ ꯊꯕꯛ ꯑꯁꯤ ꯅꯤꯡꯊꯤꯅ ꯄꯥꯡꯊꯣꯛꯄ ꯉꯝꯂꯒꯅꯤ ꯍꯥꯏꯕꯁꯤ ꯈꯪꯂꯦ꯫ ꯑꯗꯨꯅ ꯑꯩꯅ ꯅꯈꯣꯏ ꯑꯅꯤꯕꯨ ꯃꯍꯩ ꯇꯝꯕꯤꯕꯒꯤ ꯗꯈꯤꯅꯥ ꯑꯣꯏꯅ ꯑꯩꯅ ꯄꯥꯡꯊꯣꯛꯅꯤꯡꯕ ꯊꯕꯛ ꯑꯃꯇꯪ ꯅꯈꯣꯏ ꯑꯅꯤꯅ ꯄꯥꯡꯊꯣꯛꯎ꯫" ꯃꯨꯅꯤꯒꯤ ꯋꯥꯗꯨ ꯇꯥꯔꯒ ꯃꯈꯣꯏ ꯑꯅꯤꯃꯛ ꯃꯈꯨꯠ ꯂꯣꯟꯅꯗꯨꯅ ꯃꯨꯅꯤꯕꯨ ꯈꯨꯔꯨꯝꯖꯔꯒ ꯍꯥꯏꯖꯔꯛꯈꯤ, "ꯒꯨꯔꯨꯗꯦꯕ, ꯀꯔꯝꯕ ꯒꯨꯔꯨꯅ ꯄꯥꯡꯊꯣꯛꯀꯗꯕ ꯊꯕꯛ ꯂꯩꯕꯤꯔꯤꯕꯒꯦ? ꯅꯅꯥꯏ ꯑꯩꯈꯣꯏꯗ ꯁꯤꯟꯅꯕꯤꯔꯣ꯫ ꯊꯕꯛ ꯑꯗꯨ ꯄꯥꯡꯊꯣꯛꯆꯕꯗ ꯅꯅꯥꯏ ꯑꯩꯈꯣꯏꯒꯤ ꯊꯋꯥꯏ ꯑꯁꯤ ꯃꯥꯡꯂꯕꯁꯨ ꯒꯨꯔꯨꯒꯤ ꯌꯥꯊꯪ ꯑꯗꯨꯗꯗꯤ ꯄꯥꯡꯊꯣꯛꯄ ꯉꯝꯕ ꯊꯧꯖꯥꯜ ꯄꯤꯅꯕꯤꯌꯨ" ꯍꯥꯏꯗꯨꯅ ꯃꯨꯅꯤꯒꯤ ꯆꯔꯟꯗ ꯈꯨꯔꯨꯝꯖꯔꯛꯂꯦ꯫ ꯃꯈꯣꯏ ꯑꯅꯤꯒꯤ ꯃꯇꯧ ꯎꯔꯒ ꯃꯨꯅꯤꯒꯤ ꯃꯊꯃꯣꯏ ꯌꯥꯝꯅ ꯅꯨꯡꯉꯥꯏꯖꯔꯝꯃꯤ꯫ "ꯏꯆꯥꯁꯥ, ꯅꯈꯣꯏ ꯑꯅꯤꯃꯛ ꯇꯥꯔꯣ꯫ ꯍꯧꯖꯤꯛ ꯑꯩꯈꯣꯏꯅ ꯂꯩꯔꯤꯕ ꯂꯩꯕꯥꯛ ꯑꯁꯤꯒ ꯊꯪꯅꯕ ꯂꯩꯕꯥꯛꯇꯨꯗ ꯄꯥꯟꯕ ꯅꯤꯡꯊꯧ ꯑꯗꯨꯕꯨ ꯍꯤꯡꯆꯥꯕ ꯑꯃ ꯂꯥꯛꯇꯨꯅ ꯅꯤꯡꯊꯧ ꯑꯗꯨꯗ ꯃꯥꯒꯤ ꯃꯖꯥ ꯏꯕꯦꯝꯃ ꯇꯝꯐꯥꯌꯥꯏ ꯀꯧꯕꯤꯗꯨ ꯄꯤꯌꯨ, ꯃꯥꯒꯤ ꯔꯥꯅꯤ ꯑꯣꯏꯒꯅꯤ ꯍꯥꯏꯔꯦ꯫ ꯅꯤꯡꯊꯧ ꯑꯗꯨꯅ ꯃꯥꯒꯤ ꯋꯥꯉꯥꯡ ꯁꯉꯥꯡ ꯂꯝꯆꯠ ꯕꯦꯕꯥꯔ ꯑꯗꯨ ꯎꯔꯒ ꯅꯤꯡꯊꯧꯅ ꯍꯪꯉꯤ, "ꯏꯕꯨꯡꯉꯣꯕꯨ ꯀꯔꯝꯕ ꯂꯩꯕꯥꯛꯇ ꯄꯥꯟꯕ ꯀꯔꯝꯕ ꯅꯤꯡꯊꯧꯒꯤ ꯃꯆꯥ ꯔꯥꯖꯀꯨꯃꯥꯔꯅꯣ? ꯅꯃꯤꯡꯅ ꯀꯔꯤ ꯀꯧꯕꯒꯦ?" ꯍꯪꯂꯕꯗ, ꯕ꯭ꯔꯥꯍꯃꯟꯅ ꯑꯣꯟꯕ ꯍꯤꯡꯆꯥꯕ ꯑꯗꯨꯅ, "ꯑꯩꯗꯤ ꯅꯤꯡꯊꯧ ꯑꯣꯏꯗꯨꯅ ꯄꯥꯟꯗ꯭ꯔꯤ꯫ ꯅꯖꯥ ꯏꯕꯦꯝꯃꯕꯨ ꯄꯤꯗꯨꯅ ꯃꯥꯅ ꯔꯥꯅꯤ ꯑꯣꯏꯔꯕ ꯃꯇꯝꯗ ꯑꯩꯅ ꯃꯥꯂꯦꯝ ꯑꯁꯤꯒꯤ ꯅꯤꯡꯊꯧ ꯑꯣꯏꯒꯗꯧꯔꯤꯕꯅꯤ꯫ ꯃꯁꯤꯅꯤ ꯑꯩꯒꯤ ꯂꯩꯕꯥꯛ ꯍꯥꯏꯕꯕꯨ" ꯍꯥꯏꯅ ꯅꯤꯡꯊꯧꯒꯤ ꯃꯐꯝꯗ ꯍꯥꯏꯔꯦ꯫ ꯃꯥꯒꯤ ꯊꯧꯁꯥꯗꯅ ꯂꯩꯔꯤꯕ ꯄꯨꯝꯅꯃꯛꯄꯨ ꯎꯁꯤꯠꯇꯅ ꯉꯥꯡꯂꯤꯕ ꯋꯥꯉꯥꯡ ꯑꯗꯨꯕꯨ ꯇꯥꯔꯒ ꯅꯤꯡꯊꯧ ꯌꯥꯝꯅ ꯁꯥꯎꯈ꯭ꯔꯦ꯫ ꯃꯅꯥꯏꯁꯤꯡꯗ ꯅꯤꯄꯥ ꯑꯁꯤ ꯎꯁꯤꯠꯃꯟꯗꯦ, ꯃꯥꯕꯨ ꯐꯥꯗꯨꯅ ꯗꯟꯗꯤ ꯄꯤꯌꯨ ꯍꯥꯏꯕꯗꯒꯤ ꯂꯩꯔꯤꯕ ꯑꯉꯝ ꯑꯊꯧ ꯃꯅꯥꯏꯁꯤꯡꯅ ꯃꯥꯕꯨ ꯐꯥꯅꯕ ꯍꯣꯠꯅꯔꯛꯄꯗ, ꯕ꯭ꯔꯥꯍꯃꯟꯅ ꯑꯣꯟꯕ ꯍꯤꯡꯆꯥꯕꯗꯨꯅ ꯇꯤꯜꯂꯤꯕ ꯁꯚꯥꯒꯤ ꯃꯤ ꯄꯨꯝꯅꯃꯛ ꯅꯤꯡꯊꯧꯒ ꯀꯣꯟꯅꯅ ꯍꯥꯠꯂꯦ꯫ ꯑꯗꯨꯒ ꯔꯥꯖꯀꯨꯃꯥꯔꯤ ꯇꯝꯐꯥꯌꯥꯏꯒ ꯀꯣꯟꯅꯅ ꯀꯣꯅꯨꯡꯒꯤ ꯔꯥꯖꯀꯨꯃꯥꯔꯤ ꯐꯖꯕꯤ ꯉꯥꯛꯇ ꯈꯟꯗꯨꯅ ꯇꯔꯨꯛꯀ ꯀꯣꯟꯅꯅ ꯃꯈꯣꯏ ꯇꯔꯦꯠ ꯐꯥꯔꯒ ꯄꯥꯏꯗꯨꯅ ꯆꯠꯈ꯭ꯔꯦ꯫ ꯍꯧꯖꯤꯛꯇꯤ ꯀꯣꯅꯨꯡ ꯑꯗꯨ ꯑꯀꯟꯕ ꯅꯤꯄꯥ ꯀꯅꯥ ꯂꯩꯍꯧꯗ꯭ꯔꯕꯅ ꯔꯥꯖꯀꯨꯃꯥꯔꯤ ꯇꯝꯐꯥꯌꯥꯏ ꯑꯃꯗꯤ ꯂꯣꯏꯅꯕꯤ ꯇꯔꯨꯛꯄꯨ ꯊꯤꯔꯨꯕ ꯀꯅꯥ ꯂꯩꯇ꯭ꯔꯕꯗ ꯀꯣꯅꯨꯡꯒꯤ ꯃꯃꯥ ꯃꯍꯥꯔꯥꯅꯤꯁꯤꯡ ꯑꯗꯨ ꯀꯞꯇꯨꯅ ꯑꯃꯝ ꯑꯉꯥꯟ ꯈꯥꯏꯔꯤꯕ ꯅꯨꯃꯤꯠ ꯀꯧꯕ ꯂꯥꯏꯕꯨ ꯈꯨꯔꯨꯝꯖꯔꯒ ꯅꯨꯃꯤꯠ ꯈꯨꯗꯤꯡ ꯀꯞꯇꯨꯅ, "ꯀꯨꯃꯥꯔꯤꯁꯤꯡ ꯃꯥꯡꯍꯟꯕꯤꯒꯅꯨ, ꯃꯄꯥ ꯁꯤꯈ꯭ꯔꯕꯁꯨ ꯏꯆꯥ ꯑꯗꯨꯕꯨ ꯃꯥꯡꯗ꯭ꯔꯕꯗꯤ ꯃꯥꯕꯨ ꯂꯧꯕ ꯅꯤꯄꯥ ꯑꯗꯨꯅ ꯂꯩꯕꯥꯛ ꯑꯁꯤꯒꯤ ꯅꯤꯡꯊꯧ ꯑꯣꯏꯔꯒ ꯏꯆꯥꯅꯨꯄꯤꯅ ꯃꯍꯥꯔꯥꯅꯤ ꯑꯣꯏꯕꯗꯨ ꯄꯤꯅꯕꯤꯌꯨ" ꯍꯥꯏꯗꯨꯅ ꯅꯨꯃꯤꯠ ꯈꯨꯗꯤꯡ ꯅꯨꯃꯤꯠ ꯀꯧꯕ ꯂꯥꯏꯕꯨ ꯈꯨꯔꯨꯝꯖꯕ ꯇꯣꯛꯇꯅ ꯂꯩꯔꯤ꯫ ꯅꯣꯡꯃ ꯏꯄꯥꯅ ꯅꯤꯡꯊꯧꯒꯤ ꯀꯣꯅꯨꯡꯗ ꯆꯥꯛꯀꯤ ꯗꯥꯜ ꯂꯧꯒꯦ ꯍꯥꯏꯗꯨꯅ ꯆꯠꯂꯕꯗ ꯂꯩꯕꯥꯛ ꯑꯗꯨꯒꯤ ꯑꯋꯥꯕꯒꯤ ꯃꯁꯛ ꯑꯣꯏꯔꯕ ꯐꯤꯕꯝ ꯑꯗꯨ ꯊꯦꯡꯅꯔꯨꯔꯦ꯫ ꯃꯍꯥꯔꯥꯅꯤꯁꯤꯡ ꯑꯗꯨꯅ ꯑꯩꯕꯨ ꯎꯕꯗ ꯑꯩꯒꯤ ꯈꯣꯡꯗ ꯇꯨꯔꯗꯨꯅ ꯋꯥꯐꯝ ꯄꯨꯝꯅꯃꯛ ꯃꯊꯃꯣꯏ ꯁꯣꯛꯅ ꯇꯝꯖꯔꯦ꯫ ꯑꯗꯨꯒ ꯑꯩꯅ ꯃꯈꯣꯏꯒꯤ ꯃꯐꯝꯗꯒꯤ ꯆꯥꯛꯀꯤ ꯗꯥꯟ ꯑꯗꯨꯁꯨ ꯅꯤꯡꯊꯤꯅ ꯂꯥꯡꯖꯗꯨꯅ ꯑꯩꯕꯨ ꯄꯤꯖꯕꯤꯔꯦ꯫ ꯃꯗꯨꯗ ꯏꯄꯥꯒꯤ ꯊꯃꯣꯏ ꯑꯁꯤ ꯌꯥꯝꯅ ꯄꯦꯟꯈꯤꯗ꯭ꯔꯦ꯫ ꯃꯈꯣꯏꯒꯤ ꯃꯐꯝꯗ ꯏꯄꯥꯅ ꯑꯁꯨꯝꯅ ꯋꯥꯁꯛꯂꯝꯈꯤ, "ꯍꯦ ꯃꯍꯥꯔꯥꯅꯤꯁꯤꯡ, ꯅꯈꯣꯏꯒꯤ ꯅꯐꯝꯗ ꯑꯩꯅ ꯋꯥꯁꯛꯂꯤ꯫ ꯑꯩꯅ ꯕ꯭ꯔꯥꯍꯃꯟ ꯑꯣꯟꯕ ꯍꯤꯡꯆꯥꯕ ꯑꯗꯨꯕꯨ ꯍꯥꯠꯇꯨꯅ ꯅꯖꯥ ꯏꯕꯦꯝꯃ ꯑꯗꯨꯕꯨ ꯅꯈꯣꯏꯒꯤ ꯅꯐꯝꯗ ꯁꯤꯟꯅꯕ ꯉꯝꯒꯗꯕ ꯏꯆꯥ ꯁꯦꯕꯣꯛ ꯑꯃꯇꯪ ꯄꯣꯛꯇꯨꯅ ꯃꯥꯕꯨ ꯍꯥꯠꯍꯜꯂꯒ ꯅꯈꯣꯏꯒꯤ ꯅꯈꯨꯠꯇ ꯅꯆꯥ ꯇꯔꯦꯠꯃꯛ ꯄꯤꯒꯦ꯫ ꯉꯝꯗ꯭ꯔꯕꯗꯤ ꯑꯩꯍꯥꯛ ꯅꯈꯣꯏꯅ ꯉꯁꯤ ꯃꯨꯅꯤ ꯑꯩꯕꯨ ꯄꯤꯖꯔꯤꯕ ꯆꯥꯛ ꯑꯁꯤꯒꯤ ꯂꯃꯟ ꯇꯣꯟꯕ ꯑꯣꯏꯈ꯭ꯔꯒꯦ" ꯍꯥꯏꯅ ꯋꯥꯁꯛꯈꯤ꯫ ꯃꯔꯝ ꯑꯁꯤ ꯂꯩꯕꯅ ꯏꯄꯥꯅ ꯅꯈꯣꯏ ꯑꯅꯤꯒꯤ ꯅꯐꯝꯗ ꯏꯄꯥꯅ ꯅꯍꯩ ꯇꯝꯕꯤꯕꯒꯤ ꯗꯈꯤꯅꯥꯗꯤ ꯍꯥꯏꯔꯤꯕ ꯕ꯭ꯔꯥꯍꯃꯟ ꯑꯗꯨꯕꯨ ꯍꯥꯠꯇꯨꯅ ꯔꯥꯖꯀꯨꯃꯥꯔꯤ ꯇꯔꯦꯠ ꯑꯗꯨ ꯏꯄꯥꯒꯤ ꯏꯐꯝꯗ ꯄꯤꯌꯨ꯫ ꯑꯗꯨ ꯑꯣꯏꯔꯕꯗꯤ ꯑꯩꯅ ꯅꯈꯣꯏ ꯑꯅꯤꯗ ꯅꯍꯩ ꯇꯝꯕꯤꯕꯒꯤ ꯗꯈꯤꯅꯥ ꯍꯥꯏꯕꯗꯨ ꯑꯣꯏꯅꯔꯁꯤ ꯍꯥꯏꯔꯛꯈꯤ꯫ ꯃꯨꯅꯤꯒꯤ ꯋꯥꯗꯨ ꯇꯥꯔꯒ ꯃꯈꯣꯏ ꯑꯅꯤꯅ ꯃꯈꯨꯠ ꯂꯣꯟꯅꯖꯔꯒ, "ꯒꯨꯔꯨꯗꯦꯕ, ꯒꯨꯔꯨꯒꯤ ꯊꯧꯖꯥꯜ ꯐꯪꯖꯔꯕꯗꯤ ꯃꯍꯥꯛꯄꯨ ꯁꯣꯏꯗꯅ ꯍꯥꯠꯀꯅꯤ꯫ ꯀꯔꯤꯒꯨꯝꯕ ꯃꯥꯅ ꯉꯝꯈꯤꯕ ꯊꯣꯛꯂꯕꯁꯨ, ꯅꯅꯥꯏ ꯑꯩꯈꯣꯏꯒꯤ ꯊꯋꯥꯏ ꯃꯥꯡꯕꯒꯤ ꯆꯤꯡꯅꯕ ꯀꯔꯤ ꯑꯃꯠꯇ ꯂꯩꯖꯗꯦ꯫ ꯉꯁꯤꯃꯛ ꯍꯧꯖꯤꯛꯃꯛ ꯅꯅꯥꯏ ꯑꯩꯈꯣꯏ ꯃꯥꯒꯤ ꯃꯅꯥꯛꯇ ꯆꯠꯆꯔꯒꯦ" ꯍꯥꯏꯖꯔꯛꯈꯤ꯫ ꯃꯆꯥ ꯁꯦꯕꯣꯛ ꯑꯅꯤꯅ ꯑꯀꯤꯕ ꯌꯥꯎꯗꯅ ꯍꯔꯥꯎꯕ ꯃꯑꯣꯡꯗ ꯎꯠꯇꯨꯅ ꯉꯥꯡꯂꯤꯕꯗꯨ ꯎꯔꯒ ꯃꯨꯅꯤꯒꯤ ꯊꯃꯣꯏ ꯌꯥꯝꯅ ꯅꯨꯡꯉꯥꯏꯖꯔꯝꯃꯤ꯫ ꯃꯨꯅꯤꯅ ꯃꯈꯥ ꯇꯥꯅ ꯍꯥꯏꯔꯛꯈꯤ, "ꯋꯥ ꯑꯃꯇꯪꯒ ꯅꯈꯣꯏ ꯑꯅꯤꯒꯤ ꯅꯐꯝꯗ ꯈꯪꯍꯟꯈꯤꯒꯦ꯫ ꯍꯤꯡꯆꯥꯕ ꯑꯗꯨꯅ ꯐꯥꯗꯨꯅ ꯊꯝꯂꯤꯕꯤ ꯔꯥꯖꯀꯩꯅꯥ ꯇꯔꯦꯠꯇꯨ ꯍꯧꯖꯤꯛ ꯐꯥꯎꯕ ꯃꯈꯣꯏ ꯇꯔꯦꯠꯃꯛ ꯑꯁꯦꯡꯕ ꯀꯩꯅꯥ ꯍꯥꯏꯕꯗꯨ ꯑꯣꯏꯗꯨꯅ ꯂꯩꯔꯤꯕꯅꯤ꯫ ꯃꯈꯣꯏ ꯀꯅꯥ ꯑꯃꯠꯇꯒ ꯍꯤꯡꯆꯥꯕ ꯑꯗꯨꯒ ꯇꯤꯟꯅ ꯇꯣꯠꯅꯕ ꯇꯧꯗ꯭ꯔꯤꯕꯅꯤ" ꯍꯥꯏꯔꯕꯗ ꯃꯈꯣꯏ ꯑꯅꯤꯅ ꯉꯛꯅ ꯒꯨꯔꯨꯒꯤ ꯃꯐꯝꯗ ꯍꯪꯖꯔꯛꯈꯤ꯫ "ꯒꯨꯔꯨꯗꯦꯕ, ꯃꯇꯧ ꯀꯔꯝꯅ ꯔꯥꯖꯀꯩꯅꯥꯁꯤꯡ ꯑꯗꯨꯅ ꯍꯧꯖꯤꯛ ꯐꯥꯎꯕ ꯃꯁꯥꯒꯤ ꯀꯩꯅꯥ ꯑꯣꯏꯕꯒꯤ ꯐꯤꯕꯝ ꯀꯥꯏꯗꯅ ꯂꯩꯖꯕ ꯉꯝꯂꯤꯕꯅꯣ?" ꯃꯨꯅꯤꯅ, "ꯇꯥꯔꯣ ꯏꯆꯥ ꯁꯥ, ꯔꯥꯖꯀꯨꯃꯥꯔꯤ ꯇꯝꯐꯥꯌꯥꯏ ꯍꯥꯏꯔꯤꯕꯤ ꯑꯁꯤ ꯃꯍꯥꯛ ꯅꯈꯣꯏ ꯑꯅꯤꯒꯤꯗꯃꯛ ꯒꯨꯔꯨꯅ ꯇꯥꯏꯕꯪꯗ ꯊꯥꯔꯛꯈꯤꯕꯅꯤ꯫ ꯏꯕꯦꯝꯃꯅ ꯋꯥꯔꯤꯕꯁꯤ ꯅꯈꯣꯏ ꯑꯅꯤꯒꯤ ꯐꯅꯕꯒꯤꯗꯃꯛꯇ ꯑꯋꯥꯕ ꯑꯣꯏꯗꯨꯅ ꯅꯈꯣꯏꯕꯨ ꯉꯥꯏꯗꯨꯅ ꯂꯩꯔꯤꯕꯅꯤ꯫ ꯃꯍꯥꯛꯅ ꯅꯨꯃꯤꯠ ꯆꯌꯣꯜ ꯇꯔꯦꯠ ꯑꯁꯤꯒꯤ ꯃꯁꯤꯡ ꯑꯁꯤ ꯇꯔꯦꯠꯅꯤ, ꯃꯃꯤꯡꯅ ꯅꯣꯡꯃꯥꯏꯖꯤꯡꯗꯒꯤ ꯍꯧꯔꯒ ꯊꯥꯡꯖ ꯐꯥꯎꯕ꯫ ꯃꯗꯨꯗ ꯃꯍꯥꯛꯇꯤ ꯒꯨꯔꯨꯒꯤ ꯃꯆꯥ ꯑꯣꯏꯕꯅ ꯃꯥꯅ ꯅꯣꯡꯃꯥꯏꯖꯤꯡꯗꯒꯤ ꯍꯧꯔꯒ ꯑꯍꯧꯕ ꯅꯣꯡꯃꯥꯏꯖꯤꯡ ꯑꯃꯗ ꯂꯣꯏ꯫ ꯊꯥꯡꯖꯗ ꯂꯣꯏꯒꯗꯕꯗꯨ ꯃꯍꯥꯛꯅ ꯅꯨꯃꯤꯠꯀꯤ ꯅꯨꯡꯒꯥꯡ ꯑꯃ ꯍꯥꯞꯆꯤꯟꯗꯨꯅ ꯅꯣꯡꯃꯥꯏꯖꯤꯡꯗ ꯂꯣꯏꯔꯦ꯫ ꯃꯗꯨꯗ ꯁꯈꯤ ꯑꯃ ꯄꯨꯊꯣꯛꯂꯦ꯫ ꯍꯧꯖꯤꯛ ꯃꯈꯣꯏ ꯁꯈꯤ ꯇꯔꯦꯠꯇꯒꯤ ꯃꯥꯅ ꯅꯨꯡꯀꯥꯡ ꯑꯣꯏꯅ ꯅꯣꯡꯃꯥꯏꯖꯤꯡ ꯑꯃ ꯍꯥꯞꯆꯤꯟꯈꯤꯕꯅ ꯁꯈꯤ ꯅꯤꯄꯥꯟ ꯁꯨꯔꯦ꯫ ꯃꯈꯣꯏ ꯁꯈꯤ ꯅꯤꯄꯥꯟꯕꯨ ꯎꯕꯗ ꯍꯤꯡꯆꯥꯕꯗꯨꯅ ꯀꯔꯝꯕꯅ ꯑꯍꯟ ꯑꯣꯏꯍꯟꯒꯗꯒꯦ ꯈꯪꯗꯕꯗꯒꯤ ꯃꯥꯅ ꯃꯔꯝ ꯑꯁꯤ ꯈꯪꯅꯕ ꯍꯧꯖꯤꯛ ꯐꯥꯎꯕ ꯔꯥꯖ ꯀꯩꯅꯥꯁꯤꯡꯕꯨ ꯁꯣꯛꯅꯗꯅ ꯃꯔꯝ ꯈꯪꯅꯕ ꯊꯤꯗꯨꯅ ꯂꯩꯔꯤꯕꯅꯤ꯫ ꯑꯩꯅ ꯅꯈꯣꯏ ꯑꯅꯤꯒꯤ ꯅꯐꯝꯗ ꯍꯥꯏꯔꯤꯕꯁꯤ ꯑꯇꯩ ꯑꯃꯒꯤ ꯅꯠꯇꯦ꯫ ꯅꯈꯣꯏ ꯑꯅꯤꯅ ꯍꯤꯡꯆꯥꯕꯗꯨ ꯍꯥꯠꯂꯕ ꯃꯇꯨꯡꯗ ꯃꯈꯣꯏꯕꯨ ꯄꯨꯗꯨꯅ ꯂꯥꯛꯂꯕ ꯃꯇꯝꯗ ꯇꯝꯐꯥꯌꯥꯏ ꯀꯧꯕꯤ ꯑꯗꯨꯅ ꯏꯕꯨꯡꯉꯣ ꯒꯗꯥꯙꯔ ꯅꯉꯣꯟꯗ ꯍꯥꯏꯔꯛꯀꯅꯤ꯫ ꯏꯕꯨꯡꯉꯣꯅ ꯑꯩꯈꯣꯏꯒꯤ ꯀꯣꯅꯨꯡꯗ ꯅꯤꯡꯊꯧ ꯑꯣꯏꯗꯨꯅ ꯃꯥꯅ ꯔꯥꯅꯤ ꯑꯣꯏꯗꯨꯅ ꯄꯥꯜꯂꯁꯤ ꯍꯥꯏꯅ ꯍꯥꯏꯔꯛꯄ ꯃꯇꯝꯗ ꯅꯍꯥꯛ ꯌꯥꯔꯣꯏꯗꯕꯅꯤ꯫ ꯃꯇꯝ ꯑꯗꯨꯗ ꯏꯕꯦꯝꯃ ꯑꯗꯨꯅ ꯀꯔꯤ ꯃꯔꯝ ꯆꯤꯡꯅꯕꯤꯕ ꯂꯩꯗꯨꯅ ꯏꯕꯨꯡꯉꯣꯅ ꯅꯤꯡꯊꯧ ꯑꯣꯏꯕꯤꯔꯒ ꯅꯅꯥꯏꯅ ꯔꯥꯅꯤ ꯑꯣꯏꯖꯒꯦ ꯍꯥꯏꯕꯗꯨ ꯌꯥꯕꯤꯗ꯭ꯔꯤꯕꯅꯣ ꯍꯪꯂꯛꯂꯕꯗ ꯅꯪꯅ ꯈꯨꯝꯒꯗꯧꯕꯗꯤ, "ꯏꯕꯦꯝꯃ, ꯅꯪꯅ ꯅꯤꯡꯊꯧ ꯑꯣꯏꯔꯣ ꯍꯥꯏꯕꯗꯨꯗꯤ ꯑꯩꯁꯨ ꯌꯥꯔꯒꯦ꯫ ꯑꯗꯨꯕꯨ ꯑꯩꯒ ꯂꯥꯛꯃꯤꯟꯅꯔꯤꯕꯤ ꯑꯁꯤꯅ ꯔꯥꯅꯤ ꯑꯍꯟ ꯑꯣꯏꯍꯟꯒꯦ ꯍꯥꯏꯕꯗ ꯅꯪꯅ ꯌꯥꯕꯤꯔꯕꯗꯤ ꯑꯩꯁꯨ ꯌꯥꯒꯦ꯫ ꯅꯠꯇ꯭ꯔꯕꯗꯤ ꯃꯇꯝ ꯄꯨꯝꯅꯃꯛꯇ ꯑꯩꯒꯤ ꯏꯇꯨꯡ ꯏꯟꯗꯨꯅ ꯂꯩꯔꯤꯕꯤ ꯃꯍꯥꯛꯄꯨ ꯔꯥꯅꯤ ꯑꯍꯟ ꯑꯣꯏꯍꯟꯗꯅ ꯅꯪꯅ ꯔꯥꯅꯤ ꯑꯍꯟ ꯑꯣꯏꯍꯟꯕ ꯇꯥꯔꯕꯗꯤ ꯑꯩꯍꯥꯛ ꯑꯁꯤ ꯗꯣꯁ ꯑꯆꯧꯕ ꯑꯃ ꯑꯣꯏꯔꯒꯅꯤ꯫ ꯑꯗꯨꯅ ꯅꯪꯅ ꯄꯦꯟꯕꯤꯒꯗꯕꯗꯤ ꯑꯩꯈꯣꯏ ꯑꯅꯤꯅ ꯍꯤꯡꯆꯥꯕꯒꯤ ꯃꯈꯨꯠꯇꯒꯤ ꯅꯈꯣꯏꯕꯨ ꯀꯟꯖꯔꯤꯕ ꯑꯁꯤꯅ ꯄꯦꯟꯕꯤꯕ ꯑꯣꯏꯕꯤꯔꯣ" ꯍꯥꯏꯌꯨ꯫ ꯃꯇꯝ ꯑꯗꯨꯗ ꯇꯝꯐꯥꯌꯥꯏ ꯀꯧꯕꯤ ꯃꯄꯣꯛ ꯃꯁꯛ ꯈꯪꯂꯕꯤ ꯅꯨꯄꯤ ꯑꯗꯨꯅ ꯍꯔꯥꯎꯅ ꯗꯤꯅꯃꯅꯤ ꯀꯧꯕꯤ ꯏꯕꯦꯝꯃ ꯅꯪꯒꯤ ꯅꯈꯣꯡꯗ ꯏꯆꯦ ꯍꯥꯏꯅ ꯈꯨꯔꯨꯝꯖꯔꯛꯀꯅꯤ꯫ ꯃꯇꯝ ꯑꯗꯨꯗ ꯏꯕꯦꯝꯃ ꯅꯪꯅ ꯅꯅꯥꯎ ꯄꯨꯝꯅꯃꯛꯄꯨ ꯂꯧꯁꯤꯟꯕꯤꯌꯨ꯫ ꯑꯩꯅ ꯍꯥꯏꯔꯤꯕ ꯑꯁꯤ ꯁꯤꯟꯅꯍꯧꯗ꯭ꯔꯕꯗꯤ ꯇꯥꯏꯕꯪꯒꯤ ꯃꯄꯣꯛꯇ ꯄꯣꯛꯈꯤꯕ ꯑꯩꯈꯣꯏ ꯈꯨꯗꯤꯡꯃꯛ ꯑꯁꯥꯎꯕꯅ ꯃꯔꯝ ꯑꯣꯏꯗꯨꯅ ꯃꯄꯨ ꯃꯥꯒꯤ ꯁꯥꯟꯅꯔꯤꯕ ꯂꯤꯂꯥ ꯀꯥꯏꯈꯤꯅꯤ ꯍꯥꯏꯗꯨꯅ ꯏꯄꯥꯅ ꯁꯤꯟꯅꯔꯤꯕꯅꯤ ꯍꯥꯏꯔꯦ꯫ ꯃꯨꯅꯤꯒꯤ ꯋꯥꯗꯨ ꯇꯥꯔꯒ ꯗꯤꯅꯃꯅꯤ ꯀꯧꯕꯤ ꯏꯕꯦꯝꯃꯗꯨ ꯃꯥꯅ ꯒꯗꯥꯙꯔꯕꯨ ꯅꯨꯡꯁꯤꯖꯔꯝꯕ ꯍꯥꯏꯗꯣꯛꯄꯗꯤ ꯉꯝꯖꯗꯕ ꯑꯗꯨ ꯁꯣꯏꯗꯅ ꯊꯨꯡꯖꯔꯒꯅꯤ ꯈꯟꯖꯗꯨꯅ ꯃꯃꯣꯟ ꯅꯨꯡꯉꯥꯏꯖꯈꯤ꯫ ꯃꯨꯅꯤꯅ ꯃꯥꯡꯒꯤ ꯇꯨꯡꯒꯤ ꯑꯣꯏꯔꯛꯀꯗꯕ ꯄꯨꯝꯅꯃꯛ ꯁꯤꯟꯅꯔꯕꯗ ꯃꯈꯣꯏ ꯑꯅꯤꯃꯛ ꯒꯨꯔꯨꯕꯨ ꯈꯨꯔꯨꯝꯖꯔꯝꯂꯒ ꯎꯆꯦꯛ ꯑꯣꯟꯗꯨꯅ ꯍꯤꯡꯆꯥꯕꯅ ꯃꯌꯥꯅ ꯁꯥꯗꯨꯅ ꯊꯝꯂꯤꯕ ꯐꯨꯔꯥ ꯗꯂꯥꯟ ꯑꯗꯨ ꯌꯧꯅꯕ ꯄꯥꯏꯕ ꯍꯧꯔꯛꯂꯦ꯫ ꯑꯁꯣꯝꯗꯅ ꯕ꯭ꯔꯥꯍꯃꯟ ꯃꯆꯥꯅ ꯑꯣꯟꯕ ꯍꯤꯡꯆꯥꯕ ꯑꯗꯨꯅ ꯃꯈꯣꯏ ꯑꯅꯤꯅ ꯂꯥꯛꯂꯤꯕ ꯑꯗꯨ ꯎꯔꯒ, "ꯑꯩꯅ ꯇꯧꯔꯤꯕꯁꯤ ꯎꯔꯗꯨꯅ ꯑꯩꯕꯨ ꯊꯤꯕ ꯂꯥꯛꯂꯦ꯫ ꯃꯇꯧ ꯀꯔꯝ ꯇꯧꯔꯒ ꯃꯈꯣꯏꯕꯨ ꯂꯝꯈꯥꯡꯗ ꯊꯤꯡꯗꯨꯅ ꯊꯝꯒꯗꯒꯦ ꯈꯟꯗꯨꯅ ꯃꯍꯥꯛꯅ ꯆꯥꯎꯈ꯭ꯔꯕ ꯍꯤꯡꯆꯥꯕ ꯑꯃꯒꯤ ꯃꯨꯔꯇꯤ ꯃꯌꯥꯅ ꯂꯧꯔꯗꯨꯅ ꯂꯝꯈꯥꯡ ꯑꯗꯨꯗ ꯃꯈ꯭ꯌꯥꯠ ꯑꯃꯅ ꯀꯣꯔꯧ ꯅꯣꯡꯗ ꯈꯦꯠꯅ ꯂꯩꯈ꯭ꯔꯦ꯫ ꯃꯈ꯭ꯌꯥꯠ ꯅꯥꯝꯃꯅ ꯃꯥꯂꯦꯝ ꯄ꯭ꯔꯤꯊꯤꯕꯤꯗ ꯊꯥꯗꯗꯨꯅ ꯃꯔꯩ ꯑꯗꯨꯅ ꯁꯥꯡꯅ ꯇꯤꯡꯊꯣꯛꯇꯨꯅ ꯃꯈꯣꯏꯅ ꯄꯥꯏꯔꯛꯄꯗꯨ ꯉꯥꯏꯗꯨꯅ ꯂꯩꯈ꯭ꯔꯦ꯫ ꯃꯈꯣꯏ ꯑꯅꯤꯗꯤ ꯍꯔꯥꯎꯅ ꯅꯣꯡꯗꯣꯟ ꯊꯛꯇ ꯄꯥꯏꯗꯨꯅ ꯂꯥꯛꯂꯤ꯫ ꯍꯤꯡꯆꯥꯕꯅ ꯃꯈ꯭ꯌꯥꯠ ꯈꯜꯂꯤꯕ ꯑꯗꯨꯗ ꯃꯈꯣꯏ ꯑꯅꯤꯃꯛ ꯄꯥꯏꯁꯤꯟꯗꯨꯅ ꯆꯪꯈ꯭ꯔꯕꯗ ꯍꯤꯡꯆꯥꯕ ꯃꯌꯥ ꯎꯝꯁꯤꯟꯈ꯭ꯔꯦ꯫ ꯃꯈꯣꯏ ꯑꯅꯤꯗꯨ ꯄꯥꯏꯕ ꯌꯥꯗ꯭ꯔꯦ꯫ ꯍꯤꯡꯆꯥꯕꯒꯤ ꯃꯕꯨꯛ ꯃꯅꯨꯡꯗ ꯄꯨꯝꯃꯝ ꯃꯝꯈ꯭ꯔꯦ꯫ ꯃꯗꯨꯗ ꯔꯥꯖꯀꯨꯃꯥꯔꯤꯅ ꯑꯣꯟꯕ ꯎꯆꯦꯛꯅ ꯍꯥꯏꯔꯛꯈꯤ, "ꯏꯕꯨꯡꯉꯣ, ꯇꯧꯔꯤꯕ ꯃꯇꯧ ꯑꯁꯤꯕꯨ ꯀꯔꯤꯅꯣ? ꯍꯧꯖꯤꯛ ꯑꯩꯈꯣꯏ ꯄꯥꯏꯕ ꯌꯥꯗ꯭ꯔꯦ, ꯃꯝꯕꯁꯨ ꯑꯣꯟꯊꯣꯛꯅ ꯃꯝꯈ꯭ꯔꯦ" ꯍꯥꯏꯔꯛꯈꯤ꯫ ꯃꯗꯨꯗ ꯒꯗꯥꯙꯔꯅ ꯙ꯭ꯌꯥꯟ ꯇꯧꯗꯨꯅ ꯌꯦꯡꯂꯒ ꯑꯁꯨꯝꯅ ꯍꯥꯏꯔꯛꯈꯤ, "ꯏꯕꯦꯝꯃ, ꯑꯩꯈꯣꯏ ꯑꯅꯤꯃꯛ ꯍꯤꯡꯆꯥꯕ ꯑꯗꯨꯒꯤ ꯃꯕꯨꯛ ꯃꯅꯨꯡꯗ ꯂꯩꯔꯦ꯫ ꯑꯃꯨꯛ ꯄꯥꯏꯕ ꯌꯥꯔꯔꯣꯏ꯫ ꯑꯗꯨꯅ ꯑꯩꯈꯣꯏ ꯑꯅꯤ ꯂꯥꯡꯔꯤꯛ ꯍꯥꯏꯕ ꯇꯤꯟ ꯑꯗꯨ ꯑꯣꯜꯂꯁꯤ, ꯑꯗꯨꯒ ꯃꯥꯒꯤ ꯃꯅꯥꯀꯣꯡꯗ ꯊꯣꯛꯂꯁꯤ꯫ ꯐꯅ ꯑꯗꯨꯝ ꯐꯔꯦ꯫ ꯑꯩꯈꯣꯏꯅ ꯃꯥꯅ ꯃꯌꯥꯅ ꯁꯥꯔꯤꯕ ꯐꯨꯔꯥ ꯑꯗꯨ ꯋꯥꯅ ꯊꯤꯒꯗꯕꯒꯤ ꯁꯔꯨꯛ, ꯃꯥꯅ ꯃꯐꯝ ꯑꯗꯨ ꯇꯥꯟꯅ ꯄꯨꯖꯔꯁꯤꯅꯨ꯫ ꯑꯩꯈꯣꯏ ꯑꯅꯤꯃꯛ ꯃꯥꯒꯤ ꯃꯅꯥꯀꯣꯡꯗ ꯊꯣꯛꯇꯨꯅ ꯅꯞꯇꯨꯅ ꯂꯩꯔꯒ, ꯃꯥꯅ ꯃꯥꯒꯤ ꯃꯐꯝ ꯌꯧꯔꯕꯗ ꯑꯩꯈꯣꯏ ꯃꯅꯥꯀꯣꯡꯗꯒꯤ ꯆꯣꯡꯊꯣꯛꯂꯁꯤ" ꯍꯥꯏꯅꯔꯒ, ꯃꯈꯣꯏ ꯂꯥꯡꯔꯤꯛ ꯍꯥꯏꯕ ꯇꯤꯟ ꯑꯗꯨ ꯑꯣꯟꯗꯨꯅ ꯇꯞꯅ ꯇꯞꯅ ꯍꯤꯡꯆꯥꯕꯒꯤ ꯃꯕꯨꯛꯇꯒꯤ ꯃꯅꯥꯀꯣꯡꯗ ꯅꯞꯇꯨꯅ ꯂꯩꯔꯤ꯫ ꯍꯤꯡꯆꯥꯕꯅ ꯈꯜꯂꯤ, "ꯃꯈꯣꯏ ꯑꯅꯤꯃꯛ ꯑꯩꯒꯤ ꯒꯔꯚꯗ ꯆꯣꯡꯁꯤꯟꯈ꯭ꯔꯦ꯫ ꯑꯩꯅ ꯆꯥꯊꯣꯛꯈ꯭ꯔꯦ꯫ ꯃꯈꯣꯏꯅ ꯀꯔꯤꯁꯨ ꯇꯧꯖꯕ ꯉꯝꯂꯔꯣꯏ" ꯈꯟꯗꯨꯅ ꯃꯥꯒꯤ ꯃꯌꯥꯒꯤ ꯐꯨꯔꯥ ꯑꯗꯨꯗ ꯂꯥꯛꯂꯦ꯫ ꯃꯇꯝ ꯑꯗꯨꯗ ꯍꯤꯡꯆꯥꯕ ꯑꯗꯨꯅ ꯃꯥꯅ ꯇꯧꯈ꯭ꯔꯤꯕꯗꯨ ꯆꯨꯝꯂꯕ꯭ꯔꯥ, ꯃꯊꯪ ꯀꯔꯤ ꯇꯧꯔꯛꯈꯤꯒꯗꯒꯦ ꯌꯦꯡꯗꯨꯅ ꯂꯩꯔꯤ꯫ ꯃꯈꯣꯏ ꯑꯅꯤꯅ ꯃꯅꯥꯀꯣꯡ ꯆꯀ꯭ꯔꯗ ꯅꯞꯇꯨꯅ ꯇꯧꯔꯤꯕꯗꯨ ꯃꯨꯟꯅ ꯌꯦꯡꯗꯨꯅ ꯂꯩ꯫ ꯍꯤꯡꯆꯥꯕꯅ ꯃꯅꯥꯀꯣꯡꯗ ꯂꯩꯔꯤꯕ ꯃꯈꯣꯏ ꯑꯅꯤꯕꯨ ꯎꯗ꯭ꯔꯕꯗ ꯍꯤꯡꯆꯥꯕꯒꯤ ꯄꯨꯛꯅꯤꯡ ꯌꯥꯝꯅ ꯅꯨꯡꯉꯥꯏꯔꯦ꯫ ꯑꯗꯨꯒ ꯍꯥꯏꯔꯛꯈꯤ, "ꯅꯈꯣꯏ ꯀꯅꯥ ꯀꯅꯥ ꯂꯩ? ꯑꯩꯒꯤ ꯆꯥꯅ ꯊꯛꯅꯕ ꯄꯨꯔꯛꯄ ꯃꯇꯝ ꯑꯣꯏꯔꯦ꯫" ꯃꯗꯨꯗ ꯏꯕꯦꯝꯃꯅ ꯄꯨꯊꯣꯛꯄ ꯅꯨꯄꯤ ꯑꯗꯨꯅ ꯍꯤꯡꯆꯥꯕꯒꯤ ꯆꯥꯅ ꯊꯛꯅꯕ ꯄꯣꯠ ꯄꯨꯊꯣꯔꯛꯇꯨꯅ ꯃꯥꯒꯤ ꯃꯥꯡꯗ ꯊꯝꯂꯦ꯫ ꯑꯗꯨꯒ ꯆꯥꯕ ꯍꯧꯔꯛꯂꯦ꯫ ꯃꯗꯨꯗ ꯂꯥꯡꯔꯤꯛ ꯑꯣꯟꯗꯨꯅ ꯂꯩꯔꯤꯕ ꯑꯅꯤꯗꯨꯅ ꯃꯥꯒꯤ ꯌꯦꯟꯁꯥꯡꯒꯤ ꯃꯅꯝ ꯇꯥꯔꯒ ꯃꯈꯣꯏ ꯑꯅꯤ ꯂꯩꯕ ꯌꯥꯔꯛꯇꯕꯗꯒꯤ ꯃꯅꯥꯀꯣꯡꯗꯒꯤ ꯆꯣꯡꯊꯣꯔꯛꯂꯦ꯫ ꯑꯗꯨꯒ ꯇꯤꯟ ꯑꯃꯃꯝ ꯑꯣꯟꯗꯨꯅ ꯔꯥꯖꯀꯨꯃꯥꯔꯤꯁꯤꯡꯅ ꯂꯩꯔꯤꯕ ꯃꯐꯝ ꯊꯤꯔꯛꯂꯦ꯫ ꯔꯥꯖꯀꯨꯃꯥꯔꯤꯁꯤꯡꯗꯨ ꯀꯞꯅꯔꯗꯨꯅ ꯄꯨꯟꯅ ꯂꯩꯔꯤꯕꯗꯨ ꯊꯦꯡꯅꯔꯦ꯫ ꯃꯈꯣꯏ ꯑꯅꯤ ꯍꯌꯤꯡ ꯑꯣꯟꯗꯨꯅ ꯔꯥꯖꯀꯨꯃꯥꯔꯤꯁꯤꯡꯒꯤ ꯃꯅꯥꯀꯣꯡꯗ ꯄꯥꯎ ꯇꯝꯂꯦ, "ꯅꯈꯣꯏ ꯊꯣꯏꯅ ꯋꯥꯔꯨꯔꯒꯅꯨ, ꯑꯩꯈꯣꯏ ꯑꯅꯤ ꯅꯈꯣꯏꯕꯨ ꯀꯟꯅꯕ ꯂꯥꯛꯂꯦ" ꯍꯥꯏꯅ ꯃꯅꯥꯀꯣꯡ ꯃꯌꯥ ꯑꯗꯨꯗ ꯀꯣꯏꯅ ꯄꯥꯏꯗꯨꯅ ꯉꯪꯂꯤ꯫ ꯔꯥꯖꯀꯨꯃꯥꯔꯤꯁꯤꯡꯅ ꯀꯔꯤ ꯍꯌꯤꯡ ꯈꯣꯡꯌꯥꯝꯕꯤꯁꯤꯡꯅꯣ, ꯀꯔꯤ ꯍꯥꯏꯔꯤꯕꯅꯣ, ꯃꯈꯣꯏꯁꯤ ꯅꯨꯡꯉꯥꯏꯈꯤꯗ꯭ꯔꯦꯗꯀꯣ ꯍꯥꯏꯅ ꯉꯥꯡꯅꯔꯤ꯫ ꯑꯗꯨꯒ ꯇꯝꯐꯥꯌꯥꯏ ꯀꯧꯕꯤ ꯍꯦꯂꯣꯏ ꯑꯇꯣꯝꯕꯤꯅ ꯂꯥꯡꯑꯣꯟꯕꯤ ꯑꯗꯨꯅꯗꯤ ꯍꯌꯤꯡ ꯈꯣꯡꯌꯥꯝꯕꯤꯅ ꯍꯥꯏꯔꯤꯕꯗꯨ ꯈꯪꯏ꯫ ꯃꯥꯅ ꯃꯄꯨꯛꯅꯤꯡꯗ ꯑꯩꯈꯣꯏꯕꯨ ꯀꯟꯕꯤꯕ ꯂꯥꯛꯂꯦ ꯍꯥꯏꯔꯤꯕꯁꯤ ꯀꯔꯝꯕ ꯙꯔꯃ ꯂꯩꯕ ꯃꯤꯕꯨ ꯑꯣꯏꯔꯤꯒꯕ? ꯏꯄꯥꯒꯤ ꯀꯣꯅꯨꯡꯗꯗꯤ ꯑꯀꯟ ꯑꯊꯧ, ꯑꯍꯩ ꯑꯁꯤꯡ ꯑꯃꯠꯇ ꯂꯦꯝꯗꯅ ꯐꯠꯇ꯭ꯔꯕ ꯍꯤꯡꯆꯥꯕ ꯑꯁꯤꯅ ꯂꯣꯏꯅ ꯆꯥꯊꯣꯛꯄꯤꯈ꯭ꯔꯕꯅꯤ ꯍꯥꯏꯔꯛꯈꯤ꯫ ꯃꯇꯝ ꯑꯁꯤꯗ ꯍꯤꯡꯆꯥꯕꯅ ꯃꯥꯕꯨ ꯍꯥꯠꯅꯕ ꯂꯥꯛꯄ ꯃꯈꯣꯏ ꯑꯅꯤꯗꯨ ꯃꯥꯅ ꯆꯥꯊꯣꯛꯈ꯭ꯔꯕꯅꯤ ꯈꯟꯗꯨꯅ ꯅꯨꯡꯉꯥꯏꯅ ꯆꯥꯔ ꯊꯛꯂꯗꯨꯅ ꯃꯍꯥꯛ ꯃꯥꯒꯤ ꯄꯣꯊꯥꯐꯝꯗ ꯆꯪꯗꯨꯅ ꯄꯣꯊꯥꯈ꯭ꯔꯦ꯫ ꯃꯥ ꯍꯧꯖꯤꯛ ꯄꯣꯊꯥꯕꯗꯒꯤ ꯇꯨꯝꯊꯈ꯭ꯔꯦ꯫ ꯃꯇꯝ ꯑꯁꯤꯗ ꯒꯪꯒꯥꯙꯔꯅ ꯃꯥꯒꯤ ꯂꯩꯔꯤꯕ ꯃꯍꯩꯒꯤ ꯂꯥꯏꯔꯤꯛꯁꯤꯡ ꯑꯗꯨ ꯂꯣꯏꯅ ꯂꯧꯊꯣꯛꯂꯒ ꯃꯄꯥꯟꯗ ꯃꯩꯒꯤ ꯃꯟꯇ꯭ꯔ ꯁꯣꯟꯗꯨꯅ ꯃꯩ ꯊꯥꯕ ꯍꯧꯔꯛꯂꯦ꯫ ꯃꯇꯝ ꯑꯁꯤꯗ ꯍꯤꯡꯆꯥꯕꯗꯨ ꯇꯨꯝꯕ ꯌꯥꯗ꯭ꯔꯗꯨꯅ ꯀꯔꯤꯅꯣ ꯉꯁꯤ ꯇꯧꯔꯤꯕ ꯃꯇꯧ ꯑꯁꯤꯕꯨ ꯈꯟꯗꯨꯅ ꯃꯄꯥꯟ ꯊꯣꯛꯂꯛꯄꯗ ꯅꯤꯄꯥ ꯑꯃꯒ ꯅꯨꯄꯤ ꯂꯩꯁꯥꯕꯤ ꯑꯃꯒꯅ ꯃꯥꯒꯤ ꯃꯍꯩꯒꯤ ꯂꯥꯏꯔꯤꯛ ꯑꯗꯨ ꯃꯩ ꯊꯥꯔꯤꯕꯗꯨ ꯎꯔꯒ ꯁ꯭ꯋꯥꯏ ꯂꯥꯎꯔꯗꯨꯅ, "ꯂꯩꯔꯝꯃꯨ ꯃꯍꯥꯄꯥꯄꯤ ꯑꯅꯤꯃꯛ, ꯅꯈꯣꯏ ꯑꯅꯤꯃꯛ ꯍꯥꯠꯂꯒꯦ" ꯍꯥꯏꯗꯨꯅ ꯃꯈꯨꯠꯇ ꯑꯆꯧꯕ ꯆꯩ ꯑꯃ ꯄꯥꯏꯗꯨꯅ ꯄꯥꯏꯁꯤꯜꯂꯛꯂꯦ꯫ ꯃꯈꯣꯏ ꯑꯅꯤꯅ ꯈꯜꯂꯤ, ꯃꯁꯤꯒꯤ ꯍꯤꯡꯆꯥꯕ ꯑꯁꯤꯕꯨ ꯀꯌꯥ ꯌꯥꯝꯅ ꯃꯇꯤꯛ ꯃꯒꯨꯟ ꯂꯩꯕ ꯍꯤꯡꯆꯥꯕꯅꯣ ꯈꯟꯗꯨꯅ ꯃꯈꯣꯏ ꯑꯅꯤꯅ ꯂꯩꯃꯥꯏ ꯑꯗꯨꯗ ꯃꯩ ꯑꯣꯟꯗꯨꯅ ꯆꯥꯛꯄ ꯍꯧꯔꯛꯂꯦ꯫ ꯃꯗꯨ ꯎꯕꯗ ꯍꯤꯡꯆꯥꯕꯅ ꯏꯁꯤꯡ ꯑꯣꯟꯗꯨꯅ ꯃꯩ ꯑꯗꯨ ꯃꯨꯊꯠꯈ꯭ꯔꯕ ꯑꯗꯨꯗ ꯃꯈꯣꯏ ꯑꯅꯤꯗꯨ ꯃꯥꯡꯊꯣꯛꯈ꯭ꯔꯦ꯫ ꯍꯤꯡꯆꯥꯕꯅ ꯃꯈꯣꯏ ꯑꯅꯤꯁꯨ ꯃꯌꯥꯒꯤ ꯂꯥꯟ ꯅꯤꯡꯊꯤꯅ ꯍꯩꯕ ꯃꯤꯑꯣꯏ ꯑꯣꯏꯅ ꯇꯧꯏꯗ꯫ ꯃꯇꯧ ꯀꯔꯝꯅ ꯃꯈꯣꯏ ꯑꯅꯤꯕꯨ ꯍꯥꯠꯄ ꯉꯝꯒꯗꯒꯦ ꯈꯜꯂꯛꯂꯦ꯫ ꯃꯇꯝ ꯑꯁꯤꯗ ꯃꯈꯣꯏ ꯑꯅꯤꯗꯨ ꯃꯈꯨꯠꯇ ꯂꯤꯔꯨꯡ ꯇꯦꯟ ꯄꯥꯏꯗꯨꯅ ꯍꯤꯡꯆꯥꯕꯒꯤ ꯃꯃꯥꯡꯗ ꯂꯦꯞꯇꯨꯅ ꯂꯩꯈ꯭ꯔꯦ꯫ ꯍꯤꯡꯆꯥꯕ ꯁꯥꯎꯈꯤꯕꯅ ꯃꯍꯥꯛꯅ ꯃꯌꯥꯒꯤ ꯆꯤꯡꯗꯨꯝ ꯑꯃ ꯍꯨꯟꯖꯤꯜꯂꯛꯂꯦ꯫ ꯃꯈꯣꯏ ꯑꯅꯤꯅ ꯕ꯭ꯔꯖꯄꯥꯜ ꯀꯧꯕ ꯇꯦꯟꯅ ꯆꯤꯡ ꯑꯗꯨꯕꯨ ꯎꯐꯨꯜ ꯇꯥꯅ ꯊꯨꯒꯥꯏꯗꯨꯅ ꯃꯥꯡꯍꯜꯂꯦ꯫ ꯍꯤꯡꯆꯥꯕ ꯇꯧꯐꯝ ꯈꯪꯈꯤꯗꯕꯗꯒꯤ ꯃꯍꯥꯛꯅ ꯅꯥꯒꯄꯥꯁ ꯀꯧꯕ ꯂꯤꯟꯒꯤ ꯇꯦꯟ ꯀꯥꯞꯂꯛꯈꯤ꯫ ꯃꯥꯅ ꯀꯥꯞꯂꯛꯂꯤꯕ ꯇꯦꯟ ꯑꯗꯨꯅ ꯑꯍꯥꯟꯕꯗ ꯂꯤꯟ ꯑꯃꯠꯇ ꯑꯣꯏꯅ ꯎꯔꯝꯃꯤ꯫ ꯃꯇꯝ ꯈꯔ ꯂꯩꯔꯒ ꯂꯤꯟꯒꯤ ꯂꯤꯟ ꯉꯥꯛꯇ ꯉꯥꯏꯈ꯭ꯔꯦ꯫ ꯂꯤꯟ ꯃꯌꯥꯝ ꯑꯗꯨꯅ ꯃꯔꯩ ꯍꯥ ꯍꯥ ꯀꯥꯝꯗꯨꯅ ꯃꯈꯨꯏ ꯑꯅꯤ ꯇꯝꯅ ꯄꯥꯏꯁꯤꯜꯂꯛꯄꯗꯨ ꯎꯔꯒ ꯒꯗꯥꯙꯔ ꯀꯧꯕ ꯅꯤꯄꯥ ꯑꯁꯤꯅ ꯒꯔꯨꯔ ꯇꯦꯟ ꯀꯥꯞꯇꯨꯅ ꯂꯤꯟ ꯃꯌꯥꯝ ꯑꯗꯨ ꯐꯥꯗꯨꯅ ꯆꯥꯊꯣꯛꯈ꯭ꯔꯦ꯫ ꯍꯤꯡꯆꯥꯕ ꯁꯥꯎꯕꯅ ꯂꯣꯏꯈ꯭ꯔꯦ꯫ ꯃꯍꯥꯛꯅ ꯈꯜꯂꯤ, "ꯉꯁꯤ ꯑꯁꯤ ꯑꯩꯍꯥꯛ ꯁꯤꯕꯒꯤ ꯅꯨꯃꯤꯠ ꯍꯥꯏꯕꯗꯨ ꯑꯣꯏꯒꯗꯧꯔꯕ ꯃꯥꯜꯂꯤ꯫ ꯑꯗꯨꯅ ꯃꯈꯣꯏꯅ ꯀꯟꯅꯤꯡꯗꯨꯅ ꯂꯥꯛꯂꯤꯕ ꯔꯥꯖꯀꯨꯃꯥꯔꯤꯁꯤꯡ ꯑꯁꯤ ꯂꯣꯏꯅ ꯍꯥꯠꯂꯒꯦ" ꯈꯟꯗꯨꯅ ꯍꯤꯡꯆꯥꯕꯅ ꯃꯍꯥꯛꯅ ꯑꯍꯥꯡꯕꯗ ꯁꯥꯗꯨꯅ ꯊꯝꯂꯤꯕ ꯔꯥꯖꯀꯨꯃꯥꯔꯤꯁꯤꯡꯅ ꯂꯩꯔꯤꯕ ꯐꯨꯔꯥ ꯑꯗꯨꯕꯨ ꯑꯀꯥꯁꯇ ꯄꯥꯏꯈꯠꯍꯟꯕ ꯍꯧꯔꯛꯂꯦ꯫ ꯃꯗꯨ ꯎꯕꯗ ꯔꯥꯖꯀꯨꯃꯥꯔꯤ ꯗꯤꯅꯃꯅꯤ ꯀꯧꯕꯤ ꯏꯕꯦꯝꯃ ꯑꯗꯨꯅ ꯊꯨꯅ ꯌꯥꯡꯅ ꯎꯆꯦꯛꯀꯤ ꯁꯛꯇꯝ ꯂꯧꯔꯒ ꯐꯨꯔꯥ ꯑꯗꯨꯒꯤ ꯃꯅꯨꯡꯗ ꯄꯥꯏꯁꯤꯜꯂꯛꯇꯨꯅ ꯔꯥꯖꯀꯨꯃꯥꯔꯤꯁꯤꯡ ꯑꯗꯨꯗ ꯍꯥꯏꯔꯛꯈꯤ, "ꯔꯥꯖꯀꯩꯅꯥ ꯄꯨꯝꯅꯃꯛ ꯑꯩꯒꯤ ꯇꯦꯟꯖꯩ ꯑꯁꯤꯗ ꯇꯣꯡꯕꯤꯗꯨꯅ ꯐꯨꯔꯥ ꯑꯁꯤꯒꯤ ꯃꯅꯨꯡꯗꯒꯤ ꯊꯨꯅ ꯊꯣꯛꯄꯤꯈ꯭ꯔꯣ꯫ ꯍꯧꯖꯤꯛ ꯂꯩꯔꯤꯕ ꯐꯨꯔꯥ ꯑꯁꯤ ꯑꯀꯥꯁ ꯇꯥꯅ ꯋꯥꯡꯅ ꯄꯥꯏꯈꯠꯂꯒ ꯄ꯭ꯔꯤꯊꯤꯕꯤꯗ ꯇꯥꯔꯛꯀꯗꯧꯔꯤꯕꯅꯤ꯫ ꯔꯥꯖꯀꯨꯃꯥꯔꯤ ꯄꯨꯝꯅꯃꯛ ꯃꯥꯅ ꯍꯥꯠꯀꯦ ꯈꯟꯈ꯭ꯔꯦ" ꯍꯥꯏꯔꯛꯈꯤ꯫ ꯋꯥꯗꯨ ꯇꯥꯕꯗ ꯔꯥꯖꯀꯨꯃꯥꯔꯤꯅ ꯄꯤꯔꯤꯕ ꯇꯦꯟꯖꯩ ꯑꯗꯨꯅ ꯑꯁꯨꯝ ꯑꯁꯨꯝ ꯁꯥꯡꯗꯣꯔꯛꯇꯨꯅ ꯃꯈꯣꯏ ꯀꯩꯅꯥ ꯇꯔꯦꯠꯇꯨ ꯄꯨꯟꯅ ꯇꯣꯡꯕ ꯆꯜꯂꯕꯗ ꯐꯨꯔꯥ ꯑꯗꯨꯒꯤ ꯊꯣꯡ ꯑꯗꯨꯗ ꯄꯥꯏꯊꯣꯛꯂꯛꯈꯤ꯫ ꯑꯗꯨꯒ ꯔꯥꯖꯀꯨꯃꯥꯔꯤꯅ ꯃꯥꯒꯤ ꯃꯁꯥꯗꯒꯤ ꯄꯨꯊꯣꯛꯈꯤꯕ ꯍꯤꯡꯆꯥꯕꯕꯨ ꯁꯦꯕꯥ ꯇꯧꯕꯤꯕ ꯀꯩꯅꯥ ꯑꯗꯨꯗꯤ ꯃꯈꯣꯏꯅ ꯑꯁꯨꯝꯅ ꯁꯤꯟꯅꯗꯨꯅ ꯐꯨꯔꯥ ꯃꯅꯨꯡ ꯑꯗꯨꯗ ꯊꯝꯂꯝꯃꯤ꯫ ꯔꯥꯖꯀꯩꯅꯥꯁꯤꯡꯅ ꯁꯌꯥꯃꯨꯔꯇꯤ ꯑꯗꯨꯗ ꯍꯥꯏꯔꯛꯈꯤ, "ꯏꯇꯥ ꯏꯕꯦꯝꯃ, ꯅꯍꯥꯛꯇꯤ ꯑꯩꯈꯣꯏ ꯃꯌꯥꯝ ꯑꯁꯤꯕꯨ ꯀꯟꯅꯕ ꯍꯥꯏꯗꯨꯅ ꯅꯪꯕꯨ ꯄꯨꯊꯣꯛꯄꯅꯤ꯫ ꯑꯗꯨꯅ ꯑꯃꯨꯛ ꯑꯩꯈꯣꯏꯒ ꯂꯣꯏꯅꯕ ꯌꯥꯗ꯭ꯔꯦ꯫ ꯅꯪꯅ ꯆꯥꯟꯕꯤꯗꯨꯅ ꯍꯤꯡꯆꯥꯕ ꯑꯁꯤꯒ ꯀꯣꯟꯅꯅ ꯃꯥꯡꯃꯤꯟꯅꯈ꯭ꯔꯣ꯫ ꯑꯩꯈꯣꯏꯒꯤ ꯏꯇꯦꯡ ꯄꯥꯡꯕꯤꯌꯨ" ꯍꯥꯏꯖꯔꯝꯂꯒ ꯃꯍꯥꯛ ꯐꯨꯔꯥ ꯃꯅꯨꯡ ꯑꯗꯨꯗ ꯊꯝꯂꯝꯃꯤ꯫ ꯐꯨꯔꯥ ꯑꯗꯨꯅ ꯑꯁꯨꯝ ꯑꯁꯨꯝ ꯋꯥꯡꯅ ꯄꯥꯏꯈꯠꯂꯛꯄ ꯑꯗꯨꯗ ꯁꯌꯥꯒꯤ ꯅꯨꯄꯤ ꯑꯗꯨꯅ ꯍꯤꯡꯆꯥꯕꯕꯨ ꯀꯧꯔꯛꯈꯤ꯫ "ꯍꯣ ꯑꯉꯝꯕ, ꯑꯩꯈꯣꯏ ꯄꯨꯝꯅꯃꯛ ꯁꯤꯕ ꯇꯥꯔꯦ꯫ ꯀꯔꯤꯒꯤꯅꯣ ꯅꯪꯅ ꯐꯨꯔꯥ ꯑꯁꯤꯕꯨ ꯄꯥꯏꯈꯠꯍꯜꯂꯤꯕ ꯑꯁꯤꯕꯨ?" ꯍꯥꯏꯔꯛꯂꯕꯗ ꯍꯤꯡꯆꯥꯕꯅ ꯇꯥꯔꯒ ꯑꯁꯨꯝꯅ ꯍꯥꯏꯔꯛꯈꯤ, "ꯍꯣ ꯏꯕꯦꯝꯃꯈꯣꯏ, ꯑꯩ ꯑꯁꯤ ꯉꯁꯤ ꯁꯣꯏꯗꯅ ꯁꯤꯕ ꯇꯥꯔꯦ꯫ ꯑꯗꯨꯅ ꯅꯈꯣꯏ ꯄꯨꯝꯅꯃꯛꯄꯨꯁꯨ ꯊꯝꯂꯝꯂꯔꯣꯏ ꯈꯟꯗꯨꯅ ꯑꯩꯒ ꯀꯣꯟꯅꯅ ꯁꯤꯃꯤꯟꯅꯁꯤ ꯍꯥꯏꯗꯨꯅ ꯅꯈꯣꯏꯕꯨ ꯑꯋꯥꯡꯕꯗ ꯄꯨꯈꯠꯂꯒ ꯊꯥꯗꯔꯛꯀꯦ ꯈꯟꯗꯨꯅ ꯋꯥꯡꯅ ꯄꯨꯈꯠꯂꯤꯕꯅꯤ" ꯂꯥꯎꯔꯛꯈꯤ꯫ "ꯑꯩꯕꯨ ꯅꯈꯣꯏꯅ ꯍꯥꯠꯄ ꯇꯥꯔꯕꯁꯨ, ꯑꯩꯅ ꯅꯨꯡꯁꯤꯅ ꯑꯩꯒꯤ ꯔꯥꯅꯤ ꯑꯣꯏꯍꯟꯒꯦ ꯈꯟꯗꯨꯅ ꯊꯝꯂꯤꯕ ꯃꯈꯣꯏꯕꯨꯁꯨ ꯑꯩꯅ ꯂꯣꯏꯅ ꯍꯥꯠꯇꯨꯅ ꯑꯩꯒ ꯂꯣꯏꯅꯅ ꯁꯤꯃꯤꯟꯅꯈ꯭ꯔꯒꯅꯤ" ꯍꯥꯏꯅ ꯍꯤꯡꯆꯥꯕ ꯑꯗꯨꯅ ꯂꯥꯎꯔꯛꯄꯗꯨ ꯇꯦꯟꯖꯩꯗ ꯐꯥꯟ ꯑꯣꯏꯅ ꯇꯣꯡꯗꯨꯅ ꯆꯠꯂꯤꯕ ꯔꯥꯖꯀꯨꯃꯥꯔꯤꯁꯤꯡ ꯑꯗꯨꯅ ꯇꯥꯏ꯫ ꯑꯗꯨꯒ ꯃꯈꯣꯏ ꯄꯨꯝꯅꯃꯛ ꯌꯥꯝꯅ ꯅꯨꯡꯁꯥ ꯊꯤꯔꯝꯃꯤ꯫ ꯃꯇꯝ ꯑꯁꯤꯗ ꯔꯥꯖꯀꯨꯃꯥꯔꯤ ꯗꯤꯅꯃꯅꯤ ꯀꯧꯕꯤꯅ ꯔꯥꯖꯀꯨꯃꯥꯔꯤꯁꯤꯡꯗꯨ ꯐꯨꯔꯥ ꯑꯗꯨꯗꯒꯤ ꯍꯦꯛ ꯄꯨꯊꯣꯔꯛꯈꯤꯕꯒ, ꯃꯥꯅ ꯇꯦꯟꯖꯩ ꯑꯃ ꯂꯧꯔꯒ ꯃꯆꯤꯟꯗ ꯃꯟꯇ꯭ꯔ ꯁꯣꯟꯗꯨꯅ ꯍꯤꯡꯆꯥꯕꯅ ꯃꯌꯥ ꯇꯧꯗꯨꯅ ꯄꯨꯈꯠꯂꯤꯕ ꯐꯨꯔꯥ ꯑꯗꯨꯒꯤ ꯃꯔꯤ ꯑꯗꯨ ꯇꯦꯟ ꯀꯥꯞꯇꯨꯅ ꯀꯛꯊꯠꯂꯦ꯫ ꯃꯇꯝ ꯑꯗꯨꯗ ꯍꯤꯡꯆꯥꯕꯅ ꯃꯌꯥꯅ ꯁꯥꯔꯤꯕ ꯆꯥꯎꯈ꯭ꯔꯕ ꯐꯖꯈ꯭ꯔꯕ ꯐꯨꯔꯥ ꯑꯗꯨ ꯃꯌꯥꯒꯤ ꯂꯪꯂꯤ ꯑꯗꯨ ꯇꯠꯇꯨꯅ ꯑꯀꯥꯁꯇꯒꯤ ꯐꯨꯔꯥ ꯑꯗꯨ ꯍꯤꯡꯆꯥꯕ ꯑꯗꯨꯒꯤ ꯃꯊꯛꯇ ꯇꯥꯔꯛꯇꯨꯅ ꯍꯤꯡꯆꯥꯕ ꯑꯗꯨ ꯅꯟꯗꯨꯅ ꯁꯤꯔꯦ꯫ ꯍꯥꯏꯔꯤꯕ ꯍꯤꯡꯆꯥꯕ ꯑꯁꯤ ꯃꯍꯩ ꯃꯁꯤꯡ ꯌꯥꯝꯅ ꯍꯩꯕ ꯕ꯭ꯔꯥꯍꯃꯟ ꯃꯆꯥꯗꯨꯅ ꯑꯣꯟꯕꯅꯤ꯫ ꯂꯥꯛꯂꯤꯕ ꯃꯈꯣꯏ ꯑꯅꯤꯗꯒꯤꯗꯤ ꯃꯍꯥꯛꯅ ꯊꯣꯏꯅ ꯍꯦꯟꯅ ꯃꯍꯩ ꯍꯩꯕꯅꯤ꯫ ꯑꯗꯨꯕꯨ ꯃꯍꯥꯛ ꯁꯥꯞ ꯑꯃꯒꯤ ꯃꯍꯩꯅ ꯔꯥꯖꯀꯨꯃꯥꯔꯤ ꯑꯃꯗꯤ ꯒꯗꯥꯙꯔꯒꯤ ꯈꯨꯠꯇ ꯁꯤꯎ ꯇꯝꯈꯤꯕꯅ, ꯃꯥꯒꯤ ꯃꯍꯩꯒꯤ ꯂꯥꯏꯔꯤꯛ ꯄꯨꯝꯅꯃꯛ ꯃꯈꯣꯏ ꯑꯅꯤꯅ ꯃꯩ ꯊꯥꯈꯤꯕꯅ, ꯍꯤꯡꯆꯥꯕꯗꯨ ꯃꯇꯝ ꯃꯇꯝꯒꯤ ꯑꯣꯏꯕ ꯃꯍꯩ ꯄꯨꯝꯅꯃꯛ ꯀꯥꯎꯊꯣꯛꯈꯤꯗꯨꯅ, ꯃꯍꯥꯛ ꯃꯁꯥꯅ ꯁꯦꯝꯖꯕ ꯃꯌꯥꯒꯤ ꯐꯨꯔꯥ ꯑꯗꯨꯅ ꯅꯟꯗꯨꯅ ꯁꯤꯔꯦ꯫ ꯍꯤꯡꯆꯥꯕ ꯁꯤꯔꯕꯗ ꯒꯗꯥꯙꯔ ꯑꯃꯗꯤ ꯗꯤꯅꯃꯅꯤ ꯀꯧꯕꯤ ꯔꯥꯖꯀꯨꯃꯥꯔꯤꯅ ꯍꯤꯡꯆꯥꯕꯅ ꯐꯥꯔꯝꯕ ꯔꯥꯖꯀꯨꯃꯥꯔꯤ ꯇꯔꯦꯠ ꯑꯗꯨ ꯔꯥꯖꯀꯨꯃꯥꯔꯤꯒꯤ ꯇꯦꯟꯖꯩꯗ ꯇꯣꯡꯍꯟꯗꯨꯅ ꯃꯨꯅꯤ ꯑꯗꯨꯒꯤ ꯃꯅꯥꯛꯇ ꯄꯨꯔꯛꯇꯨꯅ ꯀꯠꯆꯔꯦ꯫ ꯃꯨꯅꯤ ꯑꯗꯨ ꯌꯥꯝꯅ ꯄꯦꯟꯈ꯭ꯔꯦ꯫ ꯃꯈꯣꯏ ꯄꯨꯝꯅꯃꯛ ꯔꯥꯖꯀꯨꯃꯥꯔꯤ ꯇꯝꯐꯥꯌꯥꯏ ꯀꯧꯕꯤ ꯑꯗꯨꯒꯤ ꯀꯣꯅꯨꯡꯗ ꯊꯨꯡꯂꯔꯦ꯫ ꯀꯣꯅꯨꯡꯒꯤ ꯂꯩꯔꯝꯂꯤꯕ ꯔꯥꯅꯤ ꯄꯨꯝꯅꯃꯛ ꯍꯔꯥꯎꯕꯗ ꯄꯟꯈꯩ ꯂꯩꯈꯤꯗ꯭ꯔꯦ꯫ ꯃꯍꯥꯔꯥꯅꯤ ꯄꯨꯝꯅꯃꯛ ꯑꯗꯨꯅ ꯃꯨꯅꯤ ꯈꯨꯔꯨꯝꯖꯔꯗꯨꯅ ꯍꯥꯏꯖꯔꯛꯈꯤ, "ꯒꯨꯔꯨꯗꯦꯕ, ꯍꯧꯖꯤꯛꯇꯤ ꯂꯩꯕꯥꯛ ꯑꯁꯤ ꯑꯃꯨꯛ ꯍꯟꯅ ꯅꯤꯡꯊꯧ ꯍꯥꯞꯄꯤꯗꯨꯅ ꯑꯃꯨꯛ ꯍꯟꯅ ꯅꯤꯡꯊꯧ ꯄꯥꯟꯕ ꯂꯩꯕꯥꯛ ꯍꯥꯏꯕꯗꯨ ꯑꯣꯏꯍꯟꯕꯤꯔꯣ" ꯍꯥꯏꯖꯔꯕꯗ ꯃꯨꯅꯤꯅ ꯑꯁꯨꯝꯅ ꯍꯥꯏꯔꯛꯈꯤ, "ꯃꯍꯥꯔꯥꯅꯤ ꯄꯨꯝꯅꯃꯛ ꯇꯥꯕꯤꯌꯨ꯫ ꯃꯨꯅꯤ ꯑꯩꯕꯨ ꯅꯈꯣꯏ ꯃꯌꯥꯝꯅ ꯊꯥꯖꯕ ꯊꯝꯕꯤꯗꯨꯅ ꯑꯩꯅ ꯍꯥꯞꯄ ꯅꯤꯡꯊꯧ ꯑꯗꯨꯅ ꯂꯩꯕꯥꯛ ꯑꯁꯤꯒꯤ ꯅꯤꯡꯊꯧ ꯑꯣꯏꯍꯟꯕꯗ ꯄꯨꯝꯅꯃꯛꯅ ꯆꯤꯡꯅꯕꯤꯔꯣꯏ ꯍꯥꯏꯔꯕꯗꯤ ꯑꯩꯍꯥꯛ ꯅꯤꯡꯊꯧ ꯑꯣꯏꯅꯕ ꯃꯤꯁꯛ ꯄꯤꯔꯒꯦ꯫ ꯑꯩꯅ ꯁꯤꯜꯂꯤꯕ ꯑꯁꯤꯃꯛ ꯅꯈꯣꯏ ꯄꯨꯝꯅꯃꯛꯀꯤ ꯌꯥꯏꯐꯅꯕꯅꯤ꯫ ꯑꯩꯅ ꯍꯥꯟꯅ ꯍꯥꯏꯈꯤꯕ ꯅꯖꯥ ꯏꯕꯦꯝꯃ ꯔꯥꯖꯀꯨꯃꯥꯔꯤꯁꯤꯡꯕꯨ ꯀꯟꯕ ꯉꯝꯒꯗꯕ ꯑꯩꯒꯤ ꯑꯁꯦꯡꯕ ꯁꯦꯕꯣꯛ ꯑꯃ ꯐꯪꯅꯕ ꯊꯤꯔꯨꯈꯤꯒꯦ꯫ ꯃꯥꯅ ꯅꯖꯥ ꯏꯕꯦꯝꯃ ꯔꯥꯖꯀꯨꯃꯥꯔꯤꯁꯤꯡꯕꯨ ꯁꯣꯏꯗꯅ ꯀꯜꯍꯟꯒꯅꯤ ꯍꯥꯏꯔꯝꯕꯗꯨ ꯉꯁꯤꯗꯤ ꯑꯩꯅ ꯅꯈꯣꯏ ꯄꯨꯝꯅꯃꯛꯀꯤ ꯅꯐꯝꯗ ꯁꯛꯂꯝꯕ ꯋꯥꯁꯛ ꯑꯗꯨ ꯑꯩꯒꯤ ꯅꯨꯡꯁꯤꯈ꯭ꯔꯕ ꯏꯆꯥ ꯁꯦꯕꯣꯛ ꯑꯅꯤꯅ ꯅꯖꯥ ꯏꯕꯦꯝꯃꯁꯤꯡꯕꯨ ꯇꯦꯛꯇ ꯀꯥꯏꯗꯅ ꯄꯨꯔꯛꯏꯕ ꯁꯦꯕꯣꯛ ꯑꯅꯤ ꯑꯁꯤꯗ ꯄꯤꯅꯤꯡꯏ꯫ ꯑꯗꯨꯃꯛꯄꯨ ꯃꯍꯥꯔꯥꯅꯤ ꯏꯕꯦꯝꯃꯁꯤꯡꯒꯤ ꯑꯄꯥꯝꯕ ꯑꯅꯤꯡꯕ ꯑꯗꯨꯗꯤ ꯑꯩꯅ ꯈꯪꯖꯅꯤꯡꯏ ꯍꯥꯏꯔꯛꯈꯤ꯫ ꯃꯨꯅꯤꯒꯤ ꯑꯔꯣꯠꯄ ꯋꯥꯍꯩ ꯑꯃ ꯌꯥꯎꯔꯤꯕꯗꯨ ꯇꯥꯔꯒ ꯃꯍꯥꯔꯥꯅꯤꯁꯤꯡꯗꯨꯅ ꯃꯈꯨꯠ ꯂꯣꯟꯅꯗꯨꯅ ꯃꯨꯅꯤꯒꯤ ꯃꯐꯝꯗ ꯍꯪꯒꯠꯆꯔꯛꯈꯤ꯫ ꯒꯨꯔꯨꯗꯦꯕ, ꯒꯨꯔꯨꯗꯦꯕꯒꯤ ꯁꯦꯕꯣꯛ ꯑꯅꯤ ꯍꯥꯏꯕꯤꯔꯤꯕ ꯃꯈꯣꯏ ꯑꯅꯤ ꯑꯗꯨꯒꯤ ꯃꯁꯛ ꯅꯅꯥꯏ ꯑꯩꯈꯣꯏꯕꯨ ꯈꯪꯖꯕ ꯌꯥꯔꯣꯏꯗ꯭ꯔꯥ? ꯃꯈꯣꯏ ꯑꯅꯤꯒꯤ ꯃꯐꯝꯗ ꯅꯅꯥꯏ ꯑꯩꯈꯣꯏꯒꯤ ꯀꯣꯅꯨꯡ ꯑꯃꯗꯤ ꯏꯆꯥ ꯀꯨꯃꯥꯔꯤ ꯄꯨꯝꯅꯃꯛ ꯀꯠꯊꯣꯛꯆꯔꯒ ꯃꯈꯣꯏꯅ ꯅꯤꯡꯊꯧ ꯑꯃꯗꯤ ꯖꯨꯕꯔꯥꯖ ꯑꯣꯏꯗꯨꯅ ꯂꯩꯕꯥꯛ ꯑꯁꯤ ꯉꯥꯍꯟꯖꯅꯤꯡꯏ ꯍꯥꯏꯔꯛꯈꯤ꯫ ꯔꯥꯅꯤꯁꯤꯡꯒꯤ ꯋꯥꯗꯨ ꯇꯥꯔꯒ ꯃꯨꯅꯤ ꯑꯗꯨꯅ, "ꯐꯔꯦ, ꯅꯈꯣꯏꯅ ꯑꯗꯨꯝꯅ ꯈꯟꯕ ꯂꯩꯔꯕꯗꯤ" ꯍꯥꯏꯗꯨꯅ ꯁꯦꯕꯣꯛ ꯑꯅꯤꯗꯨ ꯉꯁꯥꯏ ꯃꯈꯩ ꯃꯁꯛ ꯎꯍꯟꯗꯅ ꯂꯩꯔꯤꯕ ꯑꯗꯨꯕꯨ ꯌꯦꯡꯂꯒ ꯍꯥꯏꯔꯛꯈꯤ, "ꯏꯄꯥꯒꯤ ꯏꯕꯨꯡꯉꯣ ꯒꯗꯥꯙꯔ, ꯏꯄꯥꯒꯤ ꯏꯕꯦꯝꯃ ꯗꯤꯅꯃꯅꯤ, ꯅꯈꯣꯏ ꯑꯅꯤꯃꯛ ꯏꯄꯥꯒꯤ ꯅꯥꯛꯇ ꯂꯥꯛꯇꯨꯅ ꯃꯍꯥꯔꯥꯅꯤ ꯏꯕꯦꯝꯃꯁꯤꯡ ꯑꯁꯤꯕꯨ ꯈꯨꯔꯨꯝꯖꯔꯣ" ꯍꯥꯏꯔꯛꯈꯤ꯫ ꯒꯨꯔꯨꯒꯤ ꯌꯥꯊꯪ ꯃꯇꯨꯡ ꯏꯟꯅ ꯒꯗꯥꯙꯔ ꯀꯧꯕ ꯅꯤꯄꯥꯁꯤꯒ ꯗꯤꯅꯃꯅꯤ ꯀꯧꯕꯤ ꯏꯕꯦꯝꯃ ꯑꯗꯨꯒꯅ ꯒꯨꯔꯨꯒꯤ ꯅꯥꯛꯇ ꯆꯪꯁꯤꯜꯂꯛꯇꯨꯅ ꯒꯨꯔꯨꯕꯨ ꯈꯨꯔꯨꯝꯖꯔꯦ꯫ ꯑꯗꯨꯒ ꯑꯁꯨꯝꯅ ꯍꯪꯒꯠꯆꯔꯛꯈꯤ, "ꯒꯨꯔꯨꯗꯦꯕ, ꯅꯅꯥꯏ ꯑꯩꯈꯣꯏꯕꯨ ꯀꯧꯕꯤꯕꯕꯨ ꯀꯔꯝꯕ ꯒꯨꯔꯨꯒꯤ ꯊꯧꯗꯥ ꯂꯩꯕꯤꯔꯤꯕꯒꯦ? ꯅꯅꯥꯏ ꯑꯩꯈꯣꯏꯗ ꯇꯥꯛꯄꯤꯔꯣ ꯍꯥꯏꯖꯔꯒ ꯃꯨꯅꯤꯒꯤ ꯌꯥꯊꯪ ꯉꯥꯏꯗꯨꯅ ꯂꯩꯖꯔꯤ꯫" ꯃꯈꯣꯏ ꯑꯅꯤꯕꯨ ꯇꯤꯜꯂꯤꯕ ꯃꯍꯥꯔꯥꯅꯤ ꯄꯨꯝꯅꯃꯛꯅ ꯎꯖꯕꯗ ꯑꯉꯛꯄ ꯄꯣꯛꯈꯤ꯫ ꯀꯣꯅꯨꯡꯒꯤ ꯂꯩꯔꯤꯕ ꯅꯨꯄꯤꯁꯤꯡ ꯑꯗꯨꯅ ꯈꯜꯂꯤ, "ꯅꯤꯄꯥ ꯑꯁꯤꯒꯤ ꯃꯇꯤꯛ ꯃꯒꯨꯟ ꯑꯃꯗꯤ ꯃꯥꯒꯤ ꯃꯤꯑꯣꯏ ꯃꯤꯇꯧ ꯑꯁꯤꯗꯤ ꯑꯣꯟꯊꯣꯛꯅ ꯆꯨꯡ ꯐꯤꯔꯥꯟ ꯆꯥꯈ꯭ꯔꯦꯗ꯫ ꯃꯥꯒꯨꯝꯕ ꯃꯇꯤꯛ ꯃꯒꯨꯟ ꯂꯩꯕ ꯅꯤꯄꯥ ꯑꯃꯠꯇ ꯉꯁꯤ ꯐꯥꯎꯕ ꯎꯖꯗ꯭ꯔꯤ꯫ ꯑꯗꯨꯒ ꯃꯥꯒ ꯂꯥꯛꯃꯤꯟꯅꯔꯤꯕ ꯅꯨꯄꯤ ꯃꯆꯥ ꯑꯁꯤꯁꯨ ꯑꯣꯟꯊꯣꯛꯅ ꯃꯒꯨꯟ ꯂꯩꯕꯤ ꯅꯨꯄꯤ ꯍꯥꯏꯕꯗꯨ ꯑꯣꯏꯈ꯭ꯔꯦ꯫ ꯃꯥꯒꯤ ꯃꯁꯥꯗ ꯑꯋꯥꯠꯄ ꯑꯃꯠꯇ ꯂꯩꯇꯦ꯫ ꯃꯍꯥꯛ ꯑꯁꯤꯕꯨ ꯀꯔꯝꯕ ꯃꯒꯨꯟ ꯂꯩꯕ, ꯀꯔꯝꯕ ꯅꯤꯄꯥꯅ ꯄꯣꯛꯄ ꯑꯣꯏꯔꯤꯒꯗꯒꯦ? ꯃꯍꯥꯛ ꯑꯁꯤ ꯑꯁꯨꯝ ꯌꯦꯡꯁꯤꯜꯂꯒ ꯅꯤꯡꯊꯧꯒꯤ ꯃꯆꯥ ꯏꯕꯦꯝꯃ ꯔꯥꯖꯀꯨꯃꯥꯔꯤꯁꯨ ꯃꯥꯜꯂꯤ꯫ ꯃꯍꯥꯛꯅ ꯃꯇꯧ ꯀꯔꯝꯅ ꯅꯤꯄꯥ ꯑꯁꯤꯒꯤ ꯃꯇꯨꯡ ꯏꯟꯗꯨꯅ ꯆꯠꯂꯤꯕꯅꯣ ꯈꯟꯗꯨꯅ ꯉꯛꯅ ꯃꯥꯕꯨ ꯌꯦꯡꯗꯨꯅ ꯂꯩꯅꯔꯤ꯫ ꯃꯈꯣꯏ ꯑꯗꯨꯅ ꯉꯛꯅ ꯌꯦꯡꯅꯔꯤꯕꯗꯨ ꯎꯔꯒ ꯃꯨꯅꯤꯅ ꯍꯥꯏꯔꯛꯈꯤ, "ꯏꯆꯥꯁꯛ, ꯉꯁꯤꯗꯤ ꯏꯄꯥ ꯄꯦꯜꯂꯦ꯫ ꯅꯈꯣꯏ ꯑꯅꯤꯅ ꯏꯄꯥꯅ ꯔꯥꯖꯀꯨꯃꯥꯔꯤꯁꯤꯡꯕꯨ ꯑꯩꯅ ꯇꯝꯕꯤꯕ ꯁꯦꯕꯣꯛꯅ ꯀꯜꯍꯟꯒꯅꯤ ꯍꯥꯏꯅ ꯋꯥꯁꯛꯈꯤꯕꯗꯨ, ꯏꯆꯥ ꯑꯅꯤꯅ ꯏꯄꯥꯒꯤ ꯋꯥꯁꯛ ꯑꯗꯨ ꯉꯥꯛꯇꯨꯅ ꯔꯥꯖꯀꯨꯃꯥꯔꯤ ꯇꯔꯦꯠꯄꯨ ꯀꯟꯕꯤꯔꯦ꯫ ꯍꯧꯖꯤꯛꯇꯤ ꯏꯄꯥꯅ ꯅꯈꯣꯏ ꯑꯅꯤꯗ ꯇꯝꯕꯤꯈꯤꯕꯒꯤ ꯗꯈꯤꯅꯥ ꯍꯥꯏꯕꯗꯨ ꯑꯩꯒꯤ ꯏꯐꯝꯗ ꯄꯤꯔꯕꯅꯤ꯫ ꯅꯈꯣꯏ ꯑꯅꯤꯒꯤ ꯅꯐꯝꯗ ꯒꯨꯔꯨꯒꯤ ꯂꯃꯟ ꯍꯥꯏꯕꯗꯨ ꯂꯩꯇ꯭ꯔꯕꯅꯤ꯫ ꯑꯗꯨꯅ ꯃꯣꯟꯄꯨꯔꯤ ꯗꯦꯁꯀꯤ ꯔꯥꯖꯀꯨꯃꯥꯔꯤ ꯗꯤꯅꯃꯅꯤ ꯀꯧꯕꯤ ꯅꯍꯥꯛꯅ ꯒꯗꯥꯙꯔ ꯀꯧꯕ ꯅꯕꯨꯡꯉꯣ ꯑꯁꯤꯅ ꯂꯩꯕꯥꯛ ꯑꯁꯤꯒꯤ ꯅꯤꯡꯊꯧ ꯑꯣꯏꯔꯒꯅꯤ꯫ ꯑꯗꯨꯅ ꯏꯕꯦꯝꯃ ꯅꯪꯅ ꯃꯍꯥꯔꯥꯅꯤ ꯃꯀꯣꯛ ꯑꯣꯏꯗꯨꯅ ꯅꯈꯣꯏ ꯑꯅꯤꯕꯨ ꯅꯨꯡꯁꯤꯕꯤꯕ ꯔꯥꯖꯀꯨꯃꯥꯔꯤꯁꯤꯡꯅ ꯅꯈꯣꯏꯕꯨ ꯁꯦꯕꯥ ꯇꯧꯖꯒꯦ ꯍꯥꯏꯔꯕꯗꯤ ꯅꯈꯣꯏ ꯑꯅꯤꯅ ꯃꯈꯣꯏꯕꯨ ꯂꯧꯁꯤꯟꯕꯤꯗꯨꯅ ꯔꯥꯅꯤꯁꯤꯡꯗ ꯆꯜꯍꯜꯂꯨ" ꯍꯥꯏꯔꯕꯗ, ꯃꯍꯥꯔꯥꯅꯤꯁꯤꯡ ꯑꯗꯨꯅ ꯃꯖꯥ ꯏꯕꯦꯝꯃ ꯇꯝꯐꯥꯌꯥꯏꯕꯨ ꯃꯍꯥꯔꯥꯅꯤ ꯑꯣꯏꯍꯟꯅꯤꯡꯂꯝꯕꯅꯤ꯫ ꯑꯗꯨꯕꯨ ꯃꯆꯥꯁꯤꯡꯕꯨ ꯀꯟꯕꯤꯔꯛꯄ ꯗꯤꯅꯃꯅꯤꯅ ꯃꯍꯥꯔꯥꯅꯤ ꯃꯀꯣꯛ ꯑꯣꯏꯕ ꯇꯥꯔꯕꯗ, ꯔꯥꯅꯤꯁꯤꯡ ꯑꯗꯨꯅ ꯃꯆꯥꯅꯨꯄꯤ ꯇꯔꯦꯠ ꯑꯗꯨꯕꯨ ꯀꯧꯊꯣꯛꯆꯔꯒ ꯒꯗꯥꯙꯔ ꯑꯃꯗꯤ ꯗꯤꯅꯃꯅꯤ ꯀꯧꯕꯤ ꯏꯕꯦꯝꯃ ꯑꯗꯨꯒꯤ ꯃꯅꯥꯏ ꯑꯣꯏꯕꯤꯌꯨ ꯍꯥꯏꯅ ꯀꯠꯆꯔꯕꯗ, ꯃꯨꯅꯤꯅ ꯃꯈꯣꯏ ꯔꯥꯅꯤ ꯅꯤꯄꯥꯟ ꯍꯥꯞꯇꯨꯅ ꯒꯗꯥꯙꯔ ꯀꯧꯕ ꯅꯤꯄꯥ ꯑꯁꯤꯅ ꯂꯩꯕꯥꯛ ꯑꯗꯨꯒꯤ ꯅꯤꯡꯊꯧ ꯑꯣꯏꯗꯨꯅ ꯅꯨꯡꯉꯥꯏꯅ ꯄꯥꯟꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫